ꯃꯌꯥꯝꯕꯨ ꯈꯨꯔꯨꯝꯖꯔꯤ꯫ ꯑꯗꯣ ꯌꯦꯡꯕꯤꯔꯤꯕꯁꯦ ꯏꯝꯄꯦꯛ ꯅ꯭ꯌꯨꯁꯅꯤ꯫ ꯔꯥꯖ ꯅꯣꯡꯊꯣꯡꯕꯝ ꯃꯅꯨꯡ ꯍꯨꯠꯅ ꯍꯥꯏꯔꯤꯕ 360 degree analysis of news and eventsꯇ ꯃꯌꯥꯝꯕꯨ ꯇꯔꯥꯝꯅ ꯑꯣꯛꯆꯔꯤ꯫ ꯉꯔꯥꯡ ꯑꯁꯤ ꯖꯤꯔꯤꯕꯥꯝꯗꯒꯤꯅ ꯏꯝꯐꯥꯜ ꯐꯥꯎꯕ ꯂꯥꯛꯂꯤꯕ ꯑꯗꯨꯒꯨꯝꯂꯕ ꯔꯦꯜꯋꯦ ꯂꯥꯏꯟ ꯍꯥꯏꯕ ꯇꯥꯔꯦ, ꯃꯁꯤꯒꯤ ꯑꯄꯨꯟꯕ ꯀꯟꯁꯇ꯭ꯔꯛꯁꯟ ꯋꯔꯛ ꯑꯁꯤꯒꯤ ꯆꯥꯗ 93.30ꯁꯤ, ꯍꯥꯏꯕꯗꯤ ꯑꯣꯜꯃꯣꯁ 94% ꯍꯥꯏꯇꯥꯔꯦ, ꯃꯣꯔ ꯗꯦꯟ 93%ꯁꯤ ꯂꯣꯏꯁꯤꯜꯂꯛꯂꯦ꯫ ꯑꯗꯨꯒ ꯆꯍꯤꯁꯤꯒꯤ, ꯍꯥꯏꯕꯗꯤ 2023ꯒꯤ ꯗꯤꯁꯦꯝꯕꯔ ꯐꯥꯎꯕꯗꯗꯤ ꯀꯝꯄ꯭ꯂꯤꯁꯟ, ꯍꯥꯏꯗꯤ ꯀꯝꯄ꯭ꯂꯤꯠꯂꯤ ꯂꯣꯏꯔꯒꯅꯤ ꯍꯥꯏꯕꯒꯤ ꯋꯥꯐꯝꯁꯤ North East Frontier Railway, NFR, ꯃꯥꯂꯤꯒꯥꯎꯒꯤ ꯃꯥꯏꯀꯩꯗꯒꯤ ꯆꯦ ꯊꯣꯛꯂꯛꯈ꯭ꯔꯦ꯫ ꯃꯔꯝ ꯑꯗꯨꯅ ꯂꯥꯛꯏꯕ ꯋꯥꯐꯝꯗꯤ ꯃꯁꯤ ꯅꯨꯡꯉꯥꯏꯕ ꯄꯥꯎ ꯑꯃꯈꯛꯅꯤ, ꯑꯆꯧꯕ ꯄꯥꯎ ꯑꯃꯈꯛꯅꯤ꯫ It's a good news, it's a big news. 93%ꯀꯤ ꯃꯊꯛꯇ ꯁꯦꯝ ꯁꯥꯕ ꯂꯣꯏꯔꯦ ꯍꯥꯏꯗꯨꯅ꯫ ꯑꯗꯨꯕꯨ ꯃꯅꯤꯄꯨꯔꯒꯤ ꯃꯤꯌꯥꯝꯅ ꯍꯥꯟꯅꯗꯒꯤ ꯅꯨꯡꯅꯥꯡꯉꯒ ꯂꯥꯛꯄꯁꯤ ꯔꯦꯜꯋꯦ ꯂꯥꯏꯟꯁꯤꯅ ꯏꯝꯐꯥꯜ ꯌꯧꯔꯛꯄ ꯃꯇꯝꯁꯤꯗ ꯑꯩꯈꯣꯏ ꯍꯥꯟꯅꯒꯤ ꯂꯩꯔꯝꯕ ꯄ꯭ꯔꯣꯕ꯭ꯂꯦꯝ ꯍꯥꯏꯕ ꯇꯥꯔꯦ, ꯃꯥꯏꯒ꯭ꯔꯦꯟꯁꯀꯤ, ꯃꯥꯏꯒ꯭ꯔꯦꯁꯟ ꯃꯌꯥꯝ ꯑꯃ ꯂꯥꯛꯏꯕ ꯏꯟꯗꯤꯌꯥꯒꯤ ꯇꯣꯉꯥꯟ ꯇꯣꯉꯥꯟꯕ ꯁ꯭ꯇꯦꯠꯁꯤꯡꯁꯤꯗꯒꯤ ꯃꯅꯤꯄꯨꯔꯗ ꯆꯪꯉꯛꯏꯕ migration and also illegal immigrants ꯍꯥꯏꯕ ꯇꯥꯔꯦ, ꯂꯩꯕꯥꯛꯁꯤꯒꯤ ꯃꯄꯥꯟꯗꯒꯤ ꯆꯪꯉꯛꯏꯕ ꯃꯌꯥꯝ ꯍꯥꯏꯕ ꯇꯥꯔꯦ꯫ ꯑꯗꯨꯕꯨ ꯂꯩꯕꯥꯛꯁꯤꯒꯤ ꯃꯄꯥꯟꯗꯒꯤ ꯆꯪꯉꯛꯄ ꯏꯂꯤꯒꯦꯜ ꯏꯃꯤꯒ꯭ꯔꯦꯟꯠꯁꯤꯡꯒꯤ ꯑꯣꯏꯕ ꯏꯁꯨꯁꯤꯅ ꯈꯤꯇꯪ ꯁꯦꯄꯔꯦꯠ ꯑꯣꯏꯔꯦ꯫ ꯑꯗꯨꯒ ꯂꯩꯕꯥꯛꯁꯤꯒꯤ ꯃꯅꯨꯡꯒꯤ ꯇꯣꯉꯥꯟ ꯇꯣꯉꯥꯟꯕ ꯁ꯭ꯇꯦꯠꯁꯤꯡꯗꯒꯤ ꯂꯥꯛꯄ ꯃꯥꯏꯒ꯭ꯔꯦꯁꯟ, ꯃꯁꯤ ꯏꯂꯤꯒꯦꯜ ꯃꯥꯏꯒ꯭ꯔꯦꯟꯠ ꯃꯌꯥꯝ ꯌꯥꯎꯔꯛꯀꯅꯤ꯫ ꯏꯂꯤꯒꯦꯜ ꯃꯥꯏꯒ꯭ꯔꯦꯟꯠꯁꯦ ꯀꯅꯥ ꯑꯣꯏꯗꯣꯏꯅꯣ ꯍꯥꯏꯕ ꯃꯇꯝꯗ, ꯑꯩꯈꯣꯏ 2020ꯒꯤ ꯖꯅꯋꯥꯔꯤꯒꯤ ꯇꯥꯡ 1ꯗꯒꯤꯗꯤ ꯏꯟꯅꯔ ꯂꯥꯏꯟ ꯄꯔꯃꯤꯠ ꯁꯤꯁꯇꯦꯝꯁꯦ ꯆꯠꯅꯕ ꯍꯧꯔꯕꯅꯤꯅ, ILPꯒꯤ ꯗꯣꯀ꯭ꯌꯨꯃꯦꯟꯠ, ILPꯒꯤ ꯄꯔꯃꯤꯠ ꯄꯥꯏꯔꯛꯇꯕ, ꯄꯥꯏꯔꯒꯁꯨ ꯑꯦꯛꯁꯄꯥꯌꯔ ꯑꯣꯏꯔꯕ, ꯔꯤꯅ꯭ꯌꯨ ꯇꯧꯗꯕ ꯃꯤꯑꯣꯏꯁꯤꯡ ꯑꯁꯤ ꯏꯂꯤꯒꯦꯜ ꯃꯥꯏꯒ꯭ꯔꯦꯟꯠ ꯑꯣꯏꯗꯣꯏꯅꯤ ꯍꯥꯏꯕ ꯇꯥꯔꯦ꯫ ꯑꯗꯨꯅ ꯏꯟꯐ꯭ꯂꯛꯁꯁꯦ, ꯇꯨ ꯇꯥꯏꯞꯁ ꯑꯣꯐ ꯏꯟꯐ꯭ꯂꯛꯁ ꯃꯅꯤꯄꯨꯔꯗ ꯑꯦꯛꯖꯤꯁ ꯇꯧꯗꯣꯏꯅꯤ꯫ ꯑꯃꯅ ꯏꯂꯤꯒꯦꯜ ꯃꯥꯏꯒ꯭ꯔꯦꯟꯠꯁꯀꯤ, ꯍꯥꯏꯕꯗꯤ ꯋꯤꯗꯤꯟ ꯗ ꯀꯟꯇ꯭ꯔꯤꯗꯒꯤ ꯂꯥꯛꯄ ꯃꯥꯏꯒ꯭ꯔꯦꯁꯟ, ꯑꯗꯨꯒ ꯑꯃꯅ ꯏꯂꯤꯒꯦꯜ ꯏꯃꯤꯒ꯭ꯔꯦꯟꯠꯁ ꯍꯥꯏꯕ ꯇꯥꯔꯦ, ꯑꯇꯣꯞꯄ ꯂꯩꯕꯥꯛꯁꯤꯡꯗꯒꯤ ꯂꯥꯛꯄ ꯏꯂꯤꯒꯦꯜ ꯏꯃꯤꯒ꯭ꯔꯦꯟꯠꯁ꯫ ꯑꯗꯨꯅ ꯏꯟꯐ꯭ꯂꯛꯁ ꯃꯈꯜ ꯑꯅꯤꯅꯤ, ꯏꯃꯤꯒ꯭ꯔꯦꯟꯠꯁꯀꯤ, ꯍꯥꯏꯕꯗꯤ ꯃꯄꯥꯟ ꯂꯩꯕꯥꯛꯇꯒꯤ ꯂꯥꯛꯄ, ꯑꯃꯅ ꯋꯤꯗꯤꯟ ꯗ ꯀꯟꯇ꯭ꯔꯤꯗꯒꯤ ꯂꯥꯛꯄ ꯏꯂꯤꯒꯦꯜ ꯃꯥꯏꯒ꯭ꯔꯦꯟꯠꯁ ꯍꯥꯏꯕ ꯇꯥꯔꯦ꯫ ꯃꯥꯏꯒ꯭ꯔꯦꯟꯠꯁ ꯑꯦꯟ ꯏꯃꯤꯒ꯭ꯔꯦꯟꯠꯁꯀꯤ ꯏꯁꯨ ꯑꯅꯤꯅꯤ꯫ ꯑꯗꯨ ꯃꯔꯨꯑꯣꯏꯅ ꯍꯧꯖꯤꯛ ꯇ꯭ꯔꯦꯟꯁꯦ ꯂꯥꯛꯇꯥꯔꯒꯗꯤ ꯌꯥꯝ ꯆꯥꯎꯕ ꯏꯟꯐ꯭ꯂꯛꯁ ꯂꯥꯛꯇꯣꯏꯁꯤ ꯏꯂꯤꯒꯦꯜ ꯅꯠꯇ꯭ꯔꯒ ꯂꯤꯒꯦꯜ ꯃꯥꯏꯒ꯭ꯔꯦꯁꯟꯒꯤ ꯃꯥꯏꯒ꯭ꯔꯦꯟꯠ ꯃꯌꯥꯝ ꯑꯃ ꯂꯥꯛꯄꯁꯤꯅ ꯑꯣꯏꯒꯅꯤ ꯍꯥꯏꯕꯒꯤ ꯅꯨꯡꯅꯥꯡꯕꯁꯤꯅꯤ꯫ ꯑꯗꯨꯅ ILPꯁꯨ ꯂꯩꯔꯦ, ILPꯁꯤꯒꯤ ꯑꯩꯈꯣꯏ ꯒꯥꯏꯗꯂꯥꯏꯟ, 2019ꯒꯤ ꯒꯥꯏꯗꯂꯥꯏꯟꯁꯨ ꯃꯁꯤ ꯑꯃꯦꯟꯅꯆꯤꯡꯕ ꯃꯌꯥꯝ ꯑꯃ ꯇꯧꯔꯦ꯫ ꯍꯧꯖꯤꯛꯇꯤ ꯏꯟꯗꯤꯖꯤꯅꯁ ꯄꯔꯁꯟꯅ ꯀꯅꯥꯅꯣ, ꯄꯔꯃꯅꯦꯟꯠ ꯔꯦꯁꯤꯗꯦꯟꯠꯅ ꯀꯅꯥꯅꯣ ꯍꯥꯏꯕꯒꯤ ꯗꯦꯐꯤꯅꯤꯁꯟꯅꯆꯤꯡꯕ ꯗꯤꯐꯥꯏꯟ ꯇꯧꯈ꯭ꯔꯦ ꯍꯥꯏꯕ ꯇꯥꯔꯦ꯫ ꯑꯗꯨ ꯑꯣꯏꯇꯥꯔꯒꯗꯤ ꯏꯟꯅꯔ ꯂꯥꯏꯟ ꯄꯔꯃꯤꯠꯁꯤꯅ ꯅꯤꯡꯊꯤꯅ ꯔꯦꯜꯋꯦ ꯂꯥꯏꯟꯁꯤꯅ ꯏꯝꯐꯥꯜ ꯌꯧꯔꯛꯄꯁꯤꯗ ꯄ꯭ꯔꯣꯇꯦꯛ ꯇꯧꯕ ꯉꯝꯖꯒꯗꯧꯔꯤꯕ꯭ꯔꯥ? ꯃꯤꯌꯥꯝꯒꯤ ꯑꯦꯄ꯭ꯔꯤꯍꯦꯟꯁꯟ, ꯅꯨꯡꯅꯥꯡꯕ ꯑꯃ ꯍꯥꯟꯅꯗꯒꯤ ꯂꯩꯕꯁꯤ, ꯃꯁꯤꯒꯤ ꯅꯨꯡꯅꯥꯡꯕꯁꯤ ꯀꯣꯛꯍꯟꯕ ꯉꯝꯒꯗꯧꯔꯤꯕ꯭ꯔꯥ? ꯀꯣꯛꯄ ꯍꯧꯔꯛꯂꯕ꯭ꯔꯥ? 93% ꯂꯣꯏꯁꯤꯜꯂꯛꯑꯕꯅꯤꯅ ꯃꯁꯤꯒꯤ ꯅꯨꯡꯅꯥꯡꯕꯁꯤ ꯍꯦꯟꯒꯠꯂꯛꯑꯦꯅ ꯂꯧꯒꯗꯣꯔꯤꯕ꯭ꯔꯥ ꯍꯥꯏꯕꯒꯤ ꯋꯥꯍꯪꯁꯤꯡ ꯂꯥꯛꯏ꯫ ꯂꯣꯏꯅꯅ ꯍꯥꯏꯔꯤꯕ ꯔꯦꯜꯋꯦ ꯂꯥꯏꯟ ꯂꯣꯏꯁꯤꯜꯂꯛꯄꯁꯤꯗ ꯃꯤꯌꯥꯝꯒꯤ ꯑꯦꯟꯇꯤꯁꯤꯄꯦꯁꯟ, ꯃꯤꯌꯥꯝꯅ ꯑꯦꯛꯁꯄꯦꯛ ꯇꯧꯕ ꯄꯥꯝꯃꯤꯁꯤꯅ ꯀꯔꯤꯅꯣ ꯍꯥꯏꯕꯒꯤ ꯋꯥꯍꯪꯁꯤꯡ ꯂꯥꯛꯏ꯫ ꯍꯥꯏꯔꯤꯕ ꯇꯣꯉꯥꯟ ꯇꯣꯉꯥꯟꯕ ꯑꯥꯁꯄꯦꯛꯁꯤꯡ ꯑꯁꯤꯒꯤ ꯃꯇꯥꯡꯁꯤꯗ ꯈꯟꯅ ꯅꯩꯅꯅꯕꯒꯤꯗꯃꯛꯇ ꯉꯁꯤ ꯏꯝꯄꯦꯛ ꯅ꯭ꯌꯨꯁꯀꯤ ꯃꯅꯨꯡ ꯍꯨꯠꯅꯒꯤ ꯇꯧꯔꯝꯗ ꯂꯦꯡꯁꯤꯟꯗꯨꯅ ꯂꯩꯕꯤꯔꯤꯕꯁꯤ, joining us tonight on ꯃꯅꯨꯡ ꯍꯨꯠꯅ ꯍꯨꯏꯌꯦꯟ ꯂꯥꯟꯄꯥꯎ ꯄꯥꯎꯆꯦꯒꯤ ꯑꯦꯗꯤꯇꯔ ꯑꯣꯖꯥ ꯃꯥꯏꯕꯝ ꯙꯤꯅꯕ꯭ꯔ ꯃꯩꯇꯩꯅꯤ꯫ ꯑꯍꯥꯟꯕꯗ ꯑꯣꯖꯥ ꯙꯅꯕꯤꯕꯨ ꯇꯔꯥꯝꯅ ꯑꯣꯛꯆꯔꯤ꯫ Welcome to the show. Appreciate you joining. Also joining us, Manipur ꯌꯨꯅꯤꯚꯔꯁꯤꯇꯤꯒꯤ ꯗꯤꯄꯥꯔꯠꯃꯦꯟ ꯑꯣꯐ ꯏꯀꯣꯅꯣꯃꯤꯛꯁꯀꯤ ꯄ꯭ꯔꯣꯐꯦꯁꯔ ꯗꯣꯛꯇꯔ ꯆꯤꯡꯂꯦꯟ ꯃꯩꯁꯅꯥꯝꯅꯤ꯫ ꯑꯣꯖꯥ ꯆꯤꯡꯂꯦꯟꯕꯨꯁꯨ ꯇꯔꯥꯝꯅ ꯑꯣꯛꯆꯔꯤ꯫ Welcome to the show. Appreciate you joining too. And also joining us, United Committee of Manipur, UCMꯒꯤ secretary general ꯑꯣꯖꯥ W ꯁꯦꯀꯟꯅꯤ꯫ ꯑꯣꯖꯥ ꯁꯦꯀꯟꯕꯨꯁꯨ ꯇꯔꯥꯝꯅ ꯑꯣꯛꯆꯔꯤ꯫ Welcome to the show. Appreciate you joining too. ꯑꯍꯥꯟꯕꯁꯤ ꯑꯣꯖꯥ ꯁꯦꯀꯟꯗꯒꯤ ꯑꯗꯨꯝ ꯍꯧꯖꯔꯒꯦ꯫ ꯑꯣꯖꯥ ꯁꯦꯀꯟ, ꯀꯃꯥꯏꯅ ꯍꯥꯏꯕꯤꯅꯤꯡꯉꯤ? ꯃꯣꯔ ꯗꯦꯟ 93% ꯅꯠꯇ꯭ꯔꯒ 93%, ꯆꯥꯗ 93ꯁꯤ ꯁꯦꯝ ꯁꯥꯕ ꯄꯨꯡꯂꯣꯏ ꯂꯣꯏꯔꯦ꯫ ꯗꯤꯁꯦꯝꯕꯔ ꯐꯥꯎꯕꯁꯤꯗ ꯃꯁꯤ ꯏꯚꯟ ꯄ꯭ꯔꯣꯕꯦꯕ꯭ꯂꯤ ꯀꯃꯤꯁꯟꯐꯥꯎ ꯇꯧꯔꯕ ꯌꯥꯏ, ꯍꯥꯏꯗꯤ ꯄꯨꯂꯞ ꯀꯝꯄ꯭ꯂꯤꯠ ꯂꯣꯏꯔꯅꯤ ꯍꯥꯏꯕ ꯇꯥꯔꯦ꯫ ꯈꯣꯡꯁꯥꯡꯗꯤ ꯑꯣꯜꯔꯦꯗꯤ ꯀꯃꯤꯁꯟ ꯇꯧꯔꯒ ꯇꯃꯦꯡꯂꯣꯡꯒꯤ ꯈꯣꯡꯁꯥꯡ ꯔꯦꯜꯋꯦ ꯁ꯭ꯇꯦꯁꯟ ꯐꯥꯎꯕꯁꯦ ꯖꯤꯔꯤꯕꯥꯝꯗꯒꯤ ꯑꯗꯨꯝ ꯆꯠꯊꯣꯛ ꯆꯠꯁꯤꯟ ꯇꯧꯕ ꯍꯧꯔꯦ ꯍꯥꯏꯕ ꯇꯥꯔꯦ꯫ ꯑꯗꯨꯅ ꯍꯧꯖꯤꯛ ꯂꯥꯛꯏꯕ ꯋꯥꯐꯝꯗꯤ ꯏꯝꯐꯥꯜ ꯌꯧꯔꯛꯄ ꯃꯇꯝꯁꯤꯗ ꯃꯤꯌꯥꯝꯅ ꯂꯩꯔꯝꯕ ꯑꯄ꯭ꯔꯤꯍꯦꯟꯁꯟ, ꯑꯀꯤꯕꯁꯤ, ꯃꯁꯤ ꯔꯦꯜꯋꯦ ꯂꯥꯏꯟꯅ 93, ꯆꯥꯗ 93 ꯂꯣꯏꯁꯤꯜꯂꯛꯄꯁꯤꯗ ꯑꯀꯤꯕꯁꯤ ꯆꯥꯗ 93 ꯍꯟꯊꯔꯦꯅ ꯌꯦꯡꯒꯗꯧꯔꯤꯕ꯭ꯔꯥ, ꯆꯥꯗ 93 ꯍꯦꯟꯒꯠꯂꯛꯑꯦꯅ ꯌꯦꯡꯒꯗꯧꯔꯤꯕ꯭ꯔꯥ, ꯀꯃꯥꯏꯅ ꯊꯝꯕꯤꯕ ꯍꯧꯖꯤꯛ? ꯉꯁꯤꯒꯤ ꯑꯁꯤꯒꯨꯝꯕ ꯇꯣꯄꯤꯛ ꯑꯁꯤꯒꯤ ꯈꯟꯅ ꯅꯩꯅꯕꯒꯤ ꯗꯤꯁꯀꯁꯟ ꯑꯁꯤꯒꯤ ꯑꯣꯖꯥꯁꯤꯡꯕꯨ ꯑꯍꯥꯟꯕꯃꯛꯇꯗ ꯏꯀꯥꯏ ꯈꯨꯝꯅꯕ ꯎꯠꯆꯔꯤ꯫ ꯇꯁꯦꯡꯅ ꯑꯩꯈꯣꯏ ꯃꯌꯥꯝꯅ ꯉꯁꯤꯒꯤ ꯅ꯭ꯌꯨꯁꯄꯦꯄꯔꯁꯤꯡꯗ 2023ꯒꯤ ꯗꯤꯁꯦꯝꯕꯔ ꯐꯥꯎꯒꯤ ꯃꯅꯨꯡꯗ ꯏꯝꯐꯥꯜ ꯖꯤꯔꯤꯕꯥꯝꯒꯤ ꯂꯩꯔꯤꯕ ꯑꯩꯈꯣꯏ ꯏꯝꯐꯥꯜ ꯌꯧꯔꯛꯄꯒꯤ ꯄꯣꯠ ꯑꯁꯤ ꯑꯌꯥꯝꯕ ꯌꯧꯁꯤꯜꯂꯛꯑꯒꯅꯤ꯫ ꯍꯧꯖꯤꯛ ꯐꯥꯎꯕꯗ ꯃꯈꯣꯏꯅ ꯊꯝꯃꯤꯁꯤ 93%ꯗꯤ ꯑꯩꯈꯣꯏ ꯑꯣꯜꯃꯣꯁ ꯁꯦꯝꯒꯠ ꯁꯥꯒꯠꯄ ꯂꯣꯏꯔꯦ, 7% ꯈꯨꯕꯛꯇ ꯉꯥꯏꯔꯦ ꯍꯥꯏꯕꯅꯤ꯫ ꯑꯗꯨꯕꯨ ꯊꯦꯡꯉꯕꯗ ꯕꯥꯏ 24ꯒꯤ ꯑꯩꯈꯣꯏꯒꯤ ꯑꯉꯟꯕ ꯃꯥꯔꯆ ꯑꯦꯄ꯭ꯔꯤꯜ ꯐꯥꯎꯕꯒꯤ ꯃꯅꯨꯡꯗꯗꯤ ꯑꯩꯈꯣꯏ ꯏꯝꯐꯥꯜꯗ ꯁꯣꯏꯗꯅ ꯔꯦꯜꯋꯦ ꯌꯧꯔꯛꯑꯅꯤ ꯍꯥꯏꯕꯁꯤꯗꯤ ꯆꯨꯝꯃꯕ ꯋꯥꯐꯝꯅꯤ꯫ ꯑꯣꯀꯦ꯫ ꯃꯁꯤꯗꯩꯁꯤꯗ ꯃꯅꯤꯄꯨꯔꯒꯤ ꯄꯤꯄꯜꯁꯤꯡꯒꯤ ꯊꯃꯣꯏꯗ ꯑꯩꯈꯣꯏꯗ ꯃꯁꯤꯒꯤ ꯍꯣꯏ ꯑꯦꯗꯚꯥꯟꯇꯦꯖ ꯑꯣꯏꯕ ꯄꯣꯠ ꯑꯃꯗꯤ ꯑꯩꯈꯣꯏꯁꯤ ꯌꯥꯝꯅ ꯆꯤꯡꯒꯤ ꯂꯝ ꯑꯣꯏꯕꯒꯤ ꯀꯝꯃꯨꯅꯤꯀꯦꯁꯟꯗ, ꯀꯅꯦꯛꯇꯤꯕꯤꯇꯤꯗ ꯌꯥꯝꯅ ꯄ꯭ꯔꯣꯕ꯭ꯂꯦꯝ ꯂꯩꯔꯝꯕ, ꯂꯂꯣꯟ ꯏꯇꯤꯛꯀꯤ ꯑꯃꯗꯤ ꯒꯨꯗꯁꯤꯡ ꯃꯌꯥꯝ ꯑꯃ ꯄꯨꯁꯤꯜꯂꯛꯄꯒꯤ ꯑꯩꯈꯣꯏꯗ ꯄ꯭ꯔꯣꯕ꯭ꯂꯦꯝ ꯃꯌꯥꯝ ꯑꯃ ꯂꯩꯔꯝꯕꯁꯤꯡ ꯑꯗꯨꯗꯤ ꯑꯩꯈꯣꯏ ꯈꯤꯇꯪ ꯁꯥꯐꯔꯅꯤ ꯍꯥꯏꯕꯒꯤ ꯄꯣꯠꯇꯨꯃ ꯃꯁꯤ ꯑꯐꯕ ꯈꯣꯡꯊꯥꯡꯅꯤ ꯍꯥꯏꯅ ꯂꯧꯖꯒꯦ꯫ ꯑꯗꯨꯕꯨ ꯑꯩꯈꯣꯏꯗ ꯌꯥꯝꯅ ꯆꯥꯎꯔꯤꯕ ꯊ꯭ꯔꯦꯠ ꯑꯃ, ꯑꯩꯈꯣꯏ ꯃꯅꯤꯄꯨꯔꯗ ꯍꯧꯖꯤꯛ ꯏꯟꯐ꯭ꯂꯛꯁꯀꯤ ꯌꯥꯝꯅ ꯆꯥꯎꯕ ꯄ꯭ꯔꯣꯕ꯭ꯂꯦꯝ ꯑꯃ ꯂꯥꯛꯑꯀꯥꯟꯗ ꯑꯩꯈꯣꯏꯒꯤ ꯗꯤꯃꯣꯒ꯭ꯔꯥꯐꯤꯛ ꯏꯝꯕꯦꯂꯦꯟꯁ ꯑꯃꯈꯛ ꯑꯩꯈꯣꯏ ꯁꯥꯡꯂꯕ ꯆꯍꯤ ꯃꯌꯥꯝ ꯑꯃ ꯑꯩꯈꯣꯏꯒꯤ ꯃꯄꯥꯟꯗꯒꯤ ꯂꯥꯛꯏꯕ ꯏꯟꯐ꯭ꯂꯛꯁ, ꯃꯔꯨꯑꯣꯏꯅ ꯏꯟꯇꯔ ꯁ꯭ꯇꯦꯠꯀꯤ ꯏꯟꯗꯤꯌꯥꯒꯤ ꯃꯅꯨꯡꯗꯒꯤ ꯂꯥꯛꯏꯕ ꯏꯜꯂꯤꯒꯦꯜ ꯃꯥꯏꯒ꯭ꯔꯦꯟꯠꯁ ꯑꯃꯁꯨꯡ ꯑꯇꯣꯞꯄ ꯀꯟꯇ꯭ꯔꯤꯁꯤꯡꯗꯒꯤ ꯂꯥꯛꯏꯕ ꯏꯜꯂꯤꯒꯦꯜ ꯏꯃꯤꯒ꯭ꯔꯦꯟꯠ ꯃꯌꯥꯝꯁꯤꯡ ꯑꯁꯤꯒꯤ ꯑꯆꯧꯕ ꯏꯟꯐ꯭ꯂꯛꯁꯀꯤ ꯑꯣꯏꯕ ꯑꯆꯧꯕ ꯄ꯭ꯔꯣꯕ꯭ꯂꯦꯝ ꯑꯃ ꯂꯩꯈꯤꯕꯗꯒꯤ ꯑꯩꯈꯣꯏ ꯉꯁꯤꯗꯒꯤ ꯆꯍꯤ 20ꯒꯤ ꯃꯃꯥꯡꯗ ꯌꯨꯅꯥꯏꯇꯦꯗ ꯀꯃꯤꯇꯤ ꯃꯅꯤꯄꯨꯔꯅ ꯑꯆꯧꯕ ꯑꯩꯈꯣꯏ ꯁ꯭ꯇꯗꯤ ꯑꯃ ꯇꯧꯔꯀꯥꯟꯗ ꯑꯩꯈꯣꯏ ꯏꯟꯐ꯭ꯂꯛꯁꯅ ꯃꯅꯤꯄꯨꯔꯗ ꯄꯤꯔꯛꯀꯗ꯭ꯔꯕ ꯁꯥꯐꯨ ꯍꯥꯏꯕ ꯄꯣꯠ ꯑꯁꯤꯗꯤ ꯑꯩꯈꯣꯏꯅ ꯃꯌꯥꯝꯗ ꯁ꯭ꯇꯗꯤ ꯑꯃ ꯇꯧꯔꯒ ꯑꯩꯈꯣꯏ ꯂꯥꯏꯔꯤꯛ ꯑꯣꯏꯅꯁꯨ ꯑꯩꯈꯣꯏ ꯐꯣꯡꯖꯈ꯭ꯔꯕꯅꯤ꯫ ꯃꯗꯨꯒꯤ ꯄꯣꯠꯇꯒꯤ ꯉꯁꯤꯗꯤ ꯃꯅꯤꯄꯨꯔꯗ ꯑꯩꯈꯣꯏ ꯏꯟꯅꯔ ꯂꯥꯏꯟ ꯄꯥꯔꯃꯤꯠ ꯁꯤꯁꯇꯦꯝ ꯑꯃ ꯅꯠꯇꯕ, ꯃꯁꯤꯒ ꯃꯥꯟꯅꯕ ꯑꯩꯈꯣꯏ ꯏꯟꯗꯤꯖꯤꯅꯁ ꯄꯤꯄꯜꯁꯤꯡ ꯑꯁꯤꯒꯤ ꯃꯥꯒꯤ ꯄ꯭ꯔꯣꯇꯦꯛꯁꯟ ꯑꯃꯁꯨꯡ ꯃꯥꯒꯤ ꯔꯥꯏꯠ ꯑꯃꯗꯤ ꯍꯥꯏꯔꯤꯕ ꯃꯌꯥꯝꯁꯤꯡ ꯑꯁꯤ ꯉꯥꯛꯅꯕ ꯍꯥꯏꯅ ꯆꯍꯤ ꯀꯌꯥ ꯑꯩꯈꯣꯏ ꯃꯨꯞꯃꯦꯟ ꯇꯧꯗꯨꯅ ꯂꯥꯛꯑꯀꯥꯟꯗ ꯑꯩꯈꯣꯏꯒꯤ 2020ꯒꯤ 1 ꯖꯅꯋꯥꯔꯤꯗꯒꯤ ꯃꯅꯤꯄꯨꯔꯗ ꯏꯟꯅꯔ ꯂꯥꯏꯟ ꯄꯥꯔꯃꯤꯠ ꯁꯤꯁꯇꯦꯝ ꯑꯃ ꯑꯗꯨꯝ ꯆꯠꯅꯔꯦ꯫ ꯑꯗꯣ ꯃꯁꯤꯒꯤ ꯑꯣꯏꯕ ꯄꯣꯠꯁꯤꯗꯒꯤ ꯃꯌꯥꯝꯅ ꯈꯜꯂꯝꯕ ꯄꯤꯄꯜꯁꯤꯡ ꯑꯗꯨꯗ ꯊꯥꯖꯕ ꯊꯝꯃꯝꯃꯤꯕ ꯏꯟꯅꯔ ꯂꯥꯏꯟ ꯄꯥꯔꯃꯤꯠ ꯁꯤꯁꯇꯦꯝ ꯑꯁꯤꯅ ꯑꯩꯈꯣꯏꯒꯤ ꯏꯟꯗꯤꯖꯤꯅꯁꯁꯤꯡ ꯑꯁꯤꯒꯤ ꯁꯦꯐꯒꯥꯔꯗ ꯑꯃ ꯑꯣꯏꯔꯒꯅꯤ ꯍꯥꯏꯕꯒꯤ ꯄꯣꯠ ꯑꯁꯤ ꯑꯩꯈꯣꯏ ꯍꯧꯖꯤꯛ ꯊꯥꯖꯕꯒꯤ ꯋꯥꯡꯃꯗ ꯂꯥꯛꯄ ꯄꯣꯠ ꯑꯃꯗꯨꯅꯤ꯫ ꯑꯗꯨꯅ ꯍꯧꯖꯤꯛ ꯔꯦꯜ ꯒꯥꯔꯤ ꯑꯁꯤꯅ ꯌꯧꯁꯤꯜꯂꯛꯑꯀꯥꯟꯗ ꯑꯩꯈꯣꯏꯗ ꯊꯦꯡꯅꯒꯗꯧꯔꯤꯕ, ꯑꯩꯈꯣꯏꯗ ꯌꯥꯝꯅ ꯑꯆꯧꯕ, ꯌꯥꯝ ꯍꯦꯗꯦꯛ ꯑꯣꯏꯒꯗꯕ ꯄꯣꯠ ꯑꯃꯗꯤ ꯀꯔꯤꯒꯤꯅꯣ ꯍꯥꯏꯕ ꯃꯇꯝꯗ, ꯏꯟꯅꯔ ꯂꯥꯏꯟ ꯄꯥꯔꯃꯤꯠ ꯁꯤꯁꯇꯦꯝ ꯑꯃ ꯄꯥꯏꯔꯀꯥꯟꯗ ꯑꯩꯈꯣꯏꯁꯦ ꯑꯗꯨꯝ ꯆꯪꯉꯛꯄꯗꯤ ꯌꯥꯈ꯭ꯔꯕ꯫ ꯑꯗꯨꯒ ꯆꯪꯉꯛꯑꯀꯥꯟꯗ ꯃꯈꯣꯏꯁꯤꯡ ꯑꯁꯦ ꯃꯅꯤꯄꯨꯔ ꯂꯩꯉꯥꯛꯀꯤ ꯑꯣꯏꯕ ꯌꯥꯝꯅ, ꯑꯩꯈꯣꯏ ꯃꯈꯣꯏꯁꯤꯡ ꯑꯁꯦ ꯀꯗꯥꯏꯗ ꯆꯠꯂꯤꯕꯒꯦ, ꯃꯈꯣꯏꯁꯦ ꯀꯔꯝ ꯀꯥꯟꯗ ꯆꯪꯉꯛꯈꯤꯕꯒꯦ, ꯀꯔꯝ ꯀꯥꯟꯗ ꯃꯈꯣꯏ ꯍꯟꯐꯝ ꯊꯣꯛꯄꯒꯦ ꯍꯥꯏꯕ ꯃꯁꯤꯒꯤ ꯇ꯭ꯔꯦꯀꯤꯡꯒꯤ ꯑꯣꯏꯕ ꯌꯥꯝꯅ ꯃꯦꯀꯥꯅꯤꯖꯝ ꯑꯣꯏꯕ ꯁꯤꯁꯇꯦꯝ ꯑꯃ ꯐꯥꯎꯕ ꯃꯅꯤꯄꯨꯔ ꯒꯚꯔꯟꯃꯦꯟꯠꯀꯤ ꯂꯩꯇꯕ꯫ Then ꯑꯃꯅ ꯇ꯭ꯔꯦꯟ ꯑꯁꯤ ꯌꯧꯔꯛꯑꯀꯥꯟꯗ ꯍꯧꯖꯤꯛ ꯍꯧꯖꯤꯛ ꯈꯣꯡꯁꯥꯡꯗ ꯖꯤꯔꯤꯕꯥꯝꯗꯒꯤꯅ ꯏꯝꯐꯥꯜ ꯐꯥꯎꯒꯤ ꯑꯩꯈꯣꯏ ꯑꯣꯜꯃꯣꯁ 100 ꯀꯤꯂꯣꯃꯤꯇꯔꯗꯤ ꯑꯩꯈꯣꯏ ꯈꯣꯡꯁꯥꯡ ꯐꯥꯎꯁꯤ ꯔꯦꯜ ꯒꯥꯔꯤ ꯌꯧꯁꯤꯜꯂꯛꯑꯕꯅꯤ꯫ ꯑꯗꯨꯅ ꯍꯧꯖꯤꯛ ꯖꯤꯔꯤꯕꯥꯝꯗ ꯂꯩꯔꯤꯕ, ꯈꯣꯡꯁꯥꯡꯗ ꯂꯩꯔꯤꯕ ꯑꯩꯈꯣꯏꯒꯤ ꯇ꯭ꯔꯦꯟꯁꯤꯡ ꯑꯁꯤ ꯂꯥꯛꯑꯀꯥꯟꯗ ꯏꯟꯅꯔ ꯂꯥꯏꯟ ꯄꯥꯔꯃꯤꯠ ꯁꯤꯁꯇꯦꯝꯒꯤ ꯏꯁꯨ ꯇꯧꯒꯗꯕ ꯑꯩꯈꯣꯏꯒꯤ ꯀꯥꯎꯟꯇꯔꯁꯤꯡ ꯐꯖꯅ, ꯋꯦꯜ ꯐꯖꯅ ꯂꯩꯇꯕ, ꯁꯦ ꯍꯧꯖꯤꯛ ꯖꯤꯔꯤꯕꯥꯝꯗ ꯑꯩꯈꯣꯏ ꯏꯟꯐ꯭ꯔꯥꯁ꯭ꯇ꯭ꯔꯛꯆꯔ ꯃꯄꯨꯡ ꯐꯥꯅ ꯂꯩꯇꯦ, ꯃꯦꯟ ꯄꯥꯋꯔ ꯐꯖꯅ ꯂꯩꯇꯦ, ꯑꯗꯒꯤꯗꯤ ꯑꯣꯟꯂꯥꯏꯟꯗ ꯍꯧꯖꯤꯛ ꯏꯟꯅꯔ ꯂꯥꯏꯟ ꯄꯥꯔꯃꯤꯠ ꯁꯤꯁꯇꯦꯝꯒꯤ ꯃꯅꯤꯄꯨꯔ ꯒꯚꯔꯟꯃꯦꯟꯠꯅ ꯃꯥꯒꯤ ꯋꯦꯕꯁꯥꯏꯠ ꯑꯃ ꯍꯥꯡꯉꯀꯥꯟꯗ ꯑꯣꯟꯂꯥꯏꯟꯗ ꯍꯧꯖꯤꯛ ꯂꯣꯏꯅꯃꯛ ꯏꯟꯅꯔ ꯂꯥꯏꯟ ꯄꯥꯔꯃꯤꯠ ꯁꯤꯁꯇꯦꯝꯒꯤꯗꯤ ꯀꯛꯄꯗꯤ ꯌꯥꯔꯦ꯫ ꯑꯗꯨꯕꯨ ꯇ꯭ꯔꯦꯟ ꯇꯣꯡꯉꯒ ꯂꯥꯛꯏꯕ ꯃꯤꯁꯤꯡ ꯑꯁꯤ ꯑꯩꯈꯣꯏ, ꯑꯩꯍꯥꯛꯁꯦ ꯍꯥꯟꯅ UCMꯒꯤ ꯍꯟꯗꯛ ꯂꯩꯇ꯭ꯔꯤꯉꯩ JCRPꯗ ꯂꯩꯖꯔꯝꯕꯗ ꯑꯩꯈꯣꯏꯅ ꯊꯦꯡꯅꯕ ꯃꯇꯝꯗ ꯖꯤꯔꯤꯕꯥꯝꯗ ꯍꯧꯖꯤꯛ ꯖꯤꯔꯤꯗꯒꯤ ꯇ꯭ꯔꯦꯟ, ꯁꯤꯜꯆꯔꯗꯒꯤ ꯇ꯭ꯔꯦꯟ ꯇꯣꯡꯉꯒ ꯂꯥꯛꯏꯕꯁꯤꯡ ꯑꯁꯦ ꯑꯌꯥꯝꯕꯅ ꯑꯣꯜꯃꯣꯁ ꯂꯦꯕꯔ, ꯑꯦꯀꯥꯗꯃꯤꯛ ꯑꯣꯏꯗꯕ, ꯑꯗꯨꯒ ꯃꯔꯨꯑꯣꯏꯅ ꯁꯝ ꯁ꯭ꯀꯤꯜ ꯈꯔꯗꯤ ꯍꯩꯖꯕ, ꯃꯅꯤꯄꯨꯔꯗ ꯆꯪꯉꯛꯑꯀꯥꯟꯗ ꯑꯩꯈꯣꯏ ꯌꯥꯝ ꯂꯥꯏꯅ ꯁꯦꯟ ꯇꯥꯟꯒꯅꯤ, ꯍꯤꯡꯕ ꯉꯝꯒꯅꯤ ꯍꯥꯏꯕ ꯑꯗꯨꯒꯨꯝꯂꯕ ꯑꯟꯏꯗꯨꯀꯦꯇꯦꯠ, ꯂꯥꯏꯔꯤꯛ ꯍꯩꯇꯕꯅ ꯑꯌꯥꯝꯕ ꯉꯥꯛꯇꯅꯦꯕ꯫ ꯑꯗꯨꯅ ꯍꯥꯏꯔꯤꯕ ꯃꯈꯣꯏꯁꯤꯡ ꯑꯁꯤꯅ ꯆꯪꯉꯛꯑꯀꯥꯟꯗ ꯃꯅꯤꯄꯨꯔꯒꯤ ꯂꯩꯉꯥꯛꯅ ꯑꯩꯈꯣꯏ ꯀꯗꯥꯏ ꯐꯥꯎꯕ ꯃꯈꯣꯏꯁꯤꯡ ꯑꯁꯤꯒꯤ ꯄꯤꯔꯤꯕ ꯏꯟꯅꯔ ꯂꯥꯏꯟ ꯄꯥꯔꯃꯤꯠ ꯁꯤꯁꯇꯦꯝꯒꯤ ꯃꯈꯣꯏꯁꯦ ꯇꯦꯝꯄꯣꯔꯔꯤ ꯍꯧꯖꯤꯛ 30 ꯗꯦꯖꯀꯤ ꯑꯣꯏꯈ꯭ꯔꯦ꯫ ꯇꯦꯝꯄꯣꯔꯔꯤ ꯄꯥꯔꯃꯤꯠꯁꯤ ꯂꯧꯔꯛꯑꯀꯥꯟꯗ ꯃꯈꯣꯏ ꯔꯤꯅ꯭ꯌꯨ ꯇꯧꯔꯤꯕ꯭ꯔꯥ? ꯃꯈꯣꯏꯁꯤꯡ ꯑꯁꯦ ꯀꯗꯥꯏꯗ ꯂꯩꯔꯤ? ꯀꯅꯥꯅ ꯁ꯭ꯄꯣꯟꯁꯔ ꯇꯧꯔꯛꯏꯕꯅꯣ ꯍꯥꯏꯕ ꯃꯁꯤꯒꯤ ꯑꯣꯏꯕ ꯂꯧꯈ꯭ꯔꯀꯥꯟꯗ ꯃꯁꯤꯒꯤ ꯃꯈꯣꯏꯒꯤ ꯂꯝꯕꯤ ꯑꯃ ꯊꯤꯕꯒꯤ ꯄꯣꯠ ꯑꯁꯦ ꯃꯅꯤꯄꯨꯔ ꯂꯩꯉꯥꯛꯅꯁꯨ ꯇꯧꯗꯦꯕ꯫ ꯑꯗꯨ ꯑꯣꯏ ꯇꯥꯔꯗꯤ ꯍꯧꯖꯤꯛ ꯕꯥꯏ 23 ꯗꯤꯁꯦꯝꯕꯔ ꯐꯥꯎꯒꯤ ꯃꯅꯨꯡꯗ ꯔꯦꯜ ꯒꯥꯔꯤ ꯑꯁꯤ ꯌꯧꯁꯤꯜꯂꯛꯑꯀꯥꯟꯗ, ꯏꯝꯐꯥꯜ ꯌꯧꯔꯀꯥꯟꯗ ꯃꯁꯤꯅ ꯍꯣꯟꯖꯜꯂꯛꯀꯗꯧꯔꯤꯕ ꯃꯤꯁꯤꯡ ꯑꯁꯦ ꯍꯧꯖꯤꯛ ꯍꯧꯖꯤꯛ ꯗꯤꯃꯥꯄꯨꯔ ꯑꯃꯁꯨꯡ ꯖꯤꯔꯤꯕꯥꯝꯗ ꯅꯣꯡꯃꯗ ꯋꯤꯡꯒꯔꯅ, ꯕꯁꯅ ꯄꯨꯁꯤꯜꯂꯛꯏꯕ ꯃꯤ ꯑꯁꯦ ꯌꯥꯝꯗ꯭ꯔꯕꯗ 400 ꯇꯨ 500ꯀꯤ ꯑꯩꯈꯣꯏ ꯏꯟꯅꯔ ꯂꯥꯏꯟ ꯄꯥꯔꯃꯤꯠꯇ ꯄꯥꯏꯔꯀꯥꯟꯗ, ꯒꯦꯠꯁꯤꯡꯁꯤꯗꯤ ꯄꯥꯏꯔꯀꯥꯟꯗ ꯆꯪꯉꯛꯏꯕ꯫ ꯑꯗꯨ ꯑꯣꯏ ꯇꯥꯔꯗꯤ 23ꯒꯤ ꯇ꯭ꯔꯦꯟ ꯑꯁꯤꯅ, ꯑꯣꯔ ꯅꯠꯇ꯭ꯔꯒ ꯊꯦꯡꯉꯕꯗ 24ꯒꯤ ꯃꯥꯔꯆ ꯑꯦꯄ꯭ꯔꯤꯜ ꯐꯥꯎꯒꯤ ꯃꯁꯤꯗ ꯇ꯭ꯔꯦꯟ ꯑꯁꯤ ꯏꯝꯐꯥꯜꯗ ꯌꯧꯁꯤꯜꯂꯛꯑꯒꯗꯤ, ꯅꯣꯡꯃꯗ ꯆꯪꯉꯛꯀꯗꯧꯔꯤꯕ ꯃꯤꯁꯤꯡ ꯑꯁꯦ in terms of thousands, thousandꯅꯦꯕ꯫ ꯍꯥꯏꯔꯤꯕ ꯊꯥꯎꯖꯟ ꯊꯥꯎꯖꯟꯁꯀꯤ ꯏꯟꯅꯔ ꯂꯥꯏꯟ ꯄꯥꯔꯃꯤꯠ ꯑꯁꯤ ꯄꯥꯏꯔꯀꯥꯟꯗ ꯃꯈꯣꯏꯁꯦ ꯍ꯭ꯋꯦꯔ ꯑꯕꯥꯎꯠ, ꯀꯗꯥꯏꯗ ꯆꯠꯈꯤ, ꯀꯗꯥꯏꯗ ꯂꯩꯈꯤ ꯍꯥꯏꯕꯁꯤ ꯂꯩꯉꯥꯛ ꯑꯁꯤꯅ ꯐꯖꯅ ꯃꯣꯅꯤꯇꯔ ꯇꯧꯗ꯭ꯔꯕ, ꯑꯗꯨꯒ ꯃꯈꯣꯏꯁꯤꯡ ꯑꯁꯤ ꯂꯥꯛꯅꯕꯒꯤ, ꯃꯈꯣꯏꯁꯤꯡ ꯑꯁꯤ ꯏꯟꯅꯔ ꯂꯥꯏꯟ ꯄꯥꯔꯃꯤꯠ ꯁꯤꯁꯇꯦꯝ ꯑꯃ ꯇꯧꯅꯕꯒꯤ ꯐꯖꯅ ꯒꯚꯔꯟꯃꯦꯟꯠꯀꯤ ꯑꯣꯏꯕ ꯃꯥꯒꯤ ꯔꯦꯜꯋꯦ ꯁ꯭ꯇꯦꯁꯟꯁꯤꯡꯗ ꯑꯩꯈꯣꯏ ꯍꯧꯖꯤꯛ ꯂꯩꯔꯤꯕ ꯖꯤꯔꯤꯕꯥꯝ ꯑꯃꯁꯨꯡ ꯈꯣꯡꯁꯥꯡꯒꯤ ꯁ꯭ꯇꯦꯁꯟꯁꯤꯡꯗ ꯂꯩꯔꯤꯕ ꯁꯤꯁꯇꯦꯝ ꯑꯁꯤ ꯏꯝꯐꯥꯜꯗ ꯁꯤꯒꯤ ꯄꯣꯠꯁꯤ ꯂꯩꯕ ꯇꯥꯔꯒꯗꯤ, ꯑꯩꯈꯣꯏꯅ ꯐꯖꯅ ꯃꯁꯤ ꯂꯩꯉꯥꯛꯀꯤ ꯑꯣꯏꯕ ꯁꯤꯁꯇꯦꯝ ꯑꯃꯗ ꯑꯩꯈꯣꯏ ꯇꯧꯔꯛꯀꯅꯤ ꯍꯥꯏꯕꯁꯤ ꯑꯩꯈꯣꯏ ꯊꯥꯖꯕ ꯉꯝꯗꯦꯕ꯫ ꯀꯔꯤꯒꯤꯅꯣ? ꯍꯧꯖꯤꯛ ꯍꯧꯖꯤꯛꯁꯨ ꯃꯁꯤꯒꯤ ꯄꯣꯠ ꯑꯁꯤ ꯇꯧꯗ꯭ꯔꯤꯕ꯫ ꯑꯗꯨꯅ ꯃꯁꯤꯒꯤ ꯄꯣꯠꯁꯤꯡ ꯑꯁꯤ ꯅꯠꯇꯕꯤꯗ ꯍꯧꯖꯤꯛ ꯔꯦꯜꯋꯦ ꯁ꯭ꯇꯦꯁꯟꯁꯤꯡ ꯑꯁꯤꯗ ꯑꯩꯈꯣꯏꯒꯤ ꯂꯩꯒꯗꯧꯔꯤꯕ ꯃꯥꯒꯤ ꯏꯟꯐ꯭ꯔꯥꯁ꯭ꯇ꯭ꯔꯛꯆꯔꯁꯤꯡ, ꯑꯗꯨꯗꯒꯤꯗꯤ ꯒꯚꯔꯟꯃꯦꯟꯠꯀꯤ ꯃꯥꯒꯤ ꯃꯦꯆꯤꯅꯔꯤꯁꯤꯡ, ꯃꯔꯨꯑꯣꯏꯅ ꯍꯧꯖꯤꯛ ꯏꯟꯅꯔ ꯂꯥꯏꯟ ꯄꯥꯔꯃꯤꯠ ꯁꯤꯁꯇꯦꯝ ꯑꯃꯃꯝ ꯄꯪꯄꯤꯗ ꯄꯤꯊꯣꯛꯑꯀꯥꯟꯗ ꯔꯤꯅ꯭ꯌꯨ ꯇꯧꯔꯤ ꯍꯥꯏꯕꯒꯤ ꯄꯣꯠꯁꯨ ꯑꯩꯈꯣꯏ ꯀꯅꯥꯒꯨꯝꯕ ꯑꯝꯇꯅ ꯈꯪꯕ ꯉꯝꯗꯦ꯫ ꯑꯗꯒꯤꯗꯤ ꯑꯩꯈꯣꯏ ꯀꯔꯝꯕ ꯃꯇꯝꯗ ꯃꯈꯣꯏꯁꯤꯡ ꯑꯁꯦ ꯍꯟꯈꯤꯕꯒꯦ ꯍꯥꯏꯕꯁꯦ ꯃꯁꯤ ꯀꯅꯥꯒꯨꯝꯕ ꯑꯝꯇꯅ ꯈꯪꯕ ꯉꯝꯗꯦꯕ꯫ ꯑꯗꯨꯅ ꯍꯧꯖꯤꯛ ꯒꯚꯔꯟꯃꯦꯟꯠꯀꯤ ꯂꯩꯔꯤꯕ, ꯃꯅꯤꯄꯨꯔ ꯒꯚꯔꯟꯃꯦꯟꯠꯀꯤ ꯂꯧꯈꯠꯂꯤꯕ ꯃꯈꯣꯏꯒꯤ ꯗꯤꯄꯥꯔꯠꯃꯦꯟꯠꯇ ꯌꯥꯝꯅ ꯗꯥꯏꯇ ꯑꯣꯏꯕ, ꯃꯁꯤꯃꯅ ꯇꯧꯒꯗꯕꯅꯤ ꯍꯥꯏꯕ ꯑꯀꯛꯅꯕ ꯁꯦ ꯍꯣꯝ ꯗꯤꯄꯥꯔꯠꯃꯦꯟꯠꯅ ꯇꯧꯒꯗꯕꯅꯤ ꯍꯥꯏꯔꯁꯨ, ꯑꯣꯔ ꯅꯠꯇ꯭ꯔꯒ ꯇꯣꯉꯥꯟꯕ ꯏꯟꯅꯔ ꯂꯥꯏꯟ ꯄꯥꯔꯃꯤꯠ ꯁꯤꯁꯇꯦꯝ ꯑꯁꯤꯕꯨ ꯗꯤꯜ ꯇꯧꯅꯕꯒꯤꯗꯃꯛꯇꯅꯤ ꯍꯥꯏꯕ ꯇꯣꯉꯥꯟꯕ ꯃꯥꯒꯤ ꯗꯤꯄꯥꯔꯠꯃꯦꯟꯠ ꯑꯃꯁꯨ ꯍꯧꯖꯤꯛ ꯃꯅꯤꯄꯨꯔ ꯂꯩꯉꯥꯛꯅ ꯍꯧꯖꯤꯛ ꯐꯥꯎꯕ ꯃꯁꯤꯒꯤ ꯄꯣꯠ ꯑꯁꯤ ꯁꯦꯝꯕ ꯂꯩꯇ꯭ꯔꯤꯕ꯫ ꯑꯗꯨꯅ ꯃꯁꯤꯒꯤ ꯄꯣꯠꯁꯤꯗ ꯍꯧꯖꯤꯛ ꯒꯚꯔꯟꯃꯦꯟꯠꯀꯤ ꯍꯣꯝ ꯗꯤꯄꯥꯔꯠꯃꯦꯟꯠꯀꯤ ꯑꯃꯗꯤ ꯃꯔꯨꯑꯣꯏꯅ ꯗꯤꯁꯇ꯭ꯔꯤꯛ ꯑꯦꯗꯃꯤꯅꯤꯁꯇ꯭ꯔꯦꯁꯟꯒꯤ ꯗꯤꯄꯨꯇꯤ ꯀꯃꯤꯁꯅꯔꯁꯤꯡꯅ ꯏꯁꯨ ꯇꯧꯔꯀꯥꯟꯗ ꯃꯁꯤ ꯃꯈꯣꯏꯅ ꯌꯦꯡꯁꯤꯟꯒꯗꯕꯅꯤ, ꯃꯈꯣꯏꯅ ꯇꯧꯒꯗꯕꯅꯤ ꯍꯥꯏꯕꯒꯤ ꯃꯇꯝ ꯃꯇꯝꯒꯤ ꯑꯣꯏꯕ ꯆꯤꯐ ꯃꯤꯅꯤꯁꯇꯔꯅ ꯉꯥꯏꯍꯥꯛ ꯉꯥꯏꯍꯥꯛꯀꯤ ꯑꯣꯏꯕ ꯃꯥꯒꯤ ꯏꯟꯁꯇ꯭ꯔꯛꯁꯟ ꯑꯃꯈꯛ ꯄꯤꯔꯀꯥꯟꯗ ꯅꯣꯏ ꯃꯗꯨ ꯌꯦꯡꯁꯤꯜꯂꯨ ꯍꯥꯏꯔꯀꯥꯟꯗ ꯁꯦ ꯎꯈ꯭ꯔꯨꯜꯗ ꯐꯥꯕ ꯄꯨꯟꯕ, ꯑꯗꯒꯤ ꯏꯝꯐꯥꯜꯒꯤ ꯃꯌꯣꯟꯗ ꯉꯁꯥꯏ ꯔꯤꯅ꯭ꯌꯨ ꯇꯧꯗꯕ ꯃꯌꯥꯝꯁꯤꯡ ꯑꯁꯤ ꯈꯔ ꯌꯦꯡꯁꯤꯟꯕ ꯅꯠꯇꯅ ꯑꯣꯜꯃꯣꯁ ꯆꯪꯉꯛꯈ꯭ꯔꯤꯕ ꯃꯤꯁꯤꯡ ꯑꯁꯦ ꯋꯦꯌꯔ ꯑꯕꯥꯎꯠ ꯃꯈꯣꯏ ꯀꯗꯥꯏꯗ ꯂꯩ? ꯆꯪꯈ꯭ꯔꯕꯒꯦ ꯍꯥꯏꯕꯒꯤ꯫ ꯀꯗꯥꯏꯗ ꯆꯪꯈ꯭ꯔꯕꯒꯦ? ꯃꯈꯣꯏꯁꯤꯡ ꯑꯁꯦ ꯃꯅꯤꯄꯨꯔꯗꯒꯤ ꯍꯟꯈꯤꯕ꯭ꯔꯥ? ꯃꯈꯣꯏ ꯀꯔꯝ ꯀꯥꯟꯗ ꯍꯟꯈꯤꯗꯒꯦ ꯍꯥꯏꯕꯒꯤ ꯁꯤꯁꯇꯦꯝ ꯑꯁꯤ ꯐꯖꯅ ꯂꯩꯇꯕ꯫ ꯁꯝꯅ ꯍꯥꯏꯔꯕꯗ ꯑꯩꯈꯣꯏ ꯍꯧꯖꯤꯛ ꯃꯁꯤ ꯌꯥꯝ ꯂꯥꯏꯕ ꯄꯣꯠꯅꯦꯕ, ꯑꯗꯨꯕꯨ ꯂꯩꯉꯥꯛꯅ ꯇꯧꯗꯕꯅꯤꯅ, ꯃꯔꯨꯑꯣꯏꯅ ꯑꯩꯈꯣꯏ ꯖꯤꯑꯣꯒꯤ ꯑꯩꯈꯣꯏꯒꯤ ꯍꯌꯦꯡꯁꯦ ꯑꯩꯒꯤ ꯕꯦꯂꯦꯟꯁ ꯑꯁꯤ, ꯅꯦꯠꯋꯥꯛꯀꯤ ꯕꯦꯂꯦꯟꯁ ꯑꯁꯤ ꯂꯣꯏꯔꯅꯤ ꯍꯥꯏꯔꯒꯗꯤ ꯃꯦꯁꯦꯖ ꯂꯥꯛꯑꯦ꯫ ꯀꯝꯄꯅꯤꯅ ꯃꯁꯥꯅ ꯃꯦꯁꯦꯖ ꯑꯃ ꯂꯥꯛꯑꯦꯕ꯫ ꯑꯗꯨꯕꯨ ꯑꯩꯈꯣꯏꯒꯤ ꯂꯩꯉꯥꯛꯅꯁꯨ ꯃꯁꯤꯒꯤ ꯄꯣꯠꯁꯤ, ꯍꯥꯏꯔꯤꯕ ꯏꯟꯅꯔ ꯂꯥꯏꯟ ꯄꯥꯔꯃꯤꯠ ꯄꯥꯏꯔ ꯆꯪꯉꯛꯏꯕ ꯏꯁꯄꯤꯁꯦꯜ ꯑꯣꯏꯒꯦꯔꯥ, ꯔꯤꯒꯨꯂꯔ ꯑꯣꯏꯒꯦꯔꯥ, ꯑꯣꯔ ꯅꯠꯇ꯭ꯔꯒ ꯇꯦꯝꯄꯣꯔꯔꯤ ꯑꯣꯏꯒꯦꯔꯥ, ꯂꯦꯕꯔ ꯄꯥꯔꯃꯤꯠꯇ ꯆꯪꯉꯛꯏꯕ ꯃꯌꯥꯝꯁꯤꯡ ꯑꯁꯦ ꯅꯈꯣꯏ ꯍꯌꯦꯡꯗꯤ ꯔꯤꯅ꯭ꯌꯨ ꯇꯧꯐꯝ ꯊꯣꯛꯑꯦ, ꯑꯣꯔ ꯅꯠꯇ꯭ꯔꯒ ꯅꯈꯣꯏ ꯍꯌꯦꯡꯗꯒꯤ ꯅꯣꯏ ꯃꯁꯤ ꯑꯅꯗꯔ ꯅꯣꯏ ꯃꯅꯤꯄꯨꯔ ꯊꯥꯗꯣꯛꯑꯒ ꯆꯠꯇ꯭ꯔꯒꯗꯤ ꯅꯈꯣꯏ ꯑꯆꯧꯕ ꯄꯦꯅꯥꯜꯇꯤ ꯑꯃ ꯊꯦꯡꯅꯒꯅꯤ ꯍꯥꯏꯕ ꯁꯤꯒꯤ ꯃꯦꯁꯦꯖ ꯄꯤꯅꯕꯒꯤ ꯁꯤꯁꯇꯦꯝ ꯑꯃ ꯐꯥꯎꯕ ꯉꯁꯤ ꯐꯥꯎꯕꯗ ꯑꯣꯇꯣꯃꯦꯁꯟ ꯍꯥꯏꯕ ꯇꯥꯔꯦ꯫ ꯑꯣꯇꯣꯃꯦꯁꯟꯒꯤ ꯁꯤꯁꯇꯦꯝꯁꯤ ꯂꯩꯔꯒꯗꯤ ꯈꯔ ꯐꯒꯗꯕꯅꯦꯕ꯫ ꯑꯗꯨꯅ ꯇ꯭ꯔꯦꯟ ꯑꯁꯦ ꯂꯥꯛꯑꯀꯥꯟꯗ ꯑꯩꯈꯣꯏꯗ ꯌꯥꯝꯅ ꯆꯥꯎꯒꯗꯧꯔꯤꯕ ꯕꯔꯗꯟꯗꯤ ꯑꯩꯈꯣꯏꯒꯤ ꯀꯅꯦꯛꯇꯤꯕꯤꯇꯤꯗ, ꯑꯩꯈꯣꯏꯒꯤ ꯆꯠꯊꯣꯛ ꯆꯠꯁꯤꯟꯗ, ꯑꯩꯈꯣꯏꯗ ꯍꯧꯖꯤꯛ ꯆꯤꯡꯒꯤ ꯂꯝ ꯑꯣꯏꯕꯒꯤ ꯑꯩꯈꯣꯏꯗ ꯌꯥꯝꯅ ꯋꯥꯔꯝꯕꯗꯣ ꯍꯟꯊꯔꯒꯁꯨ ꯑꯩꯈꯣꯏꯒꯤ ꯗꯦꯃꯣꯒ꯭ꯔꯥꯐꯤꯛꯀꯤ ꯏꯝꯕꯦꯂꯦꯟꯁ ꯂꯩꯇ꯭ꯔꯤꯕ ꯃꯁꯤꯒꯤ ꯑꯆꯧꯕ ꯊ꯭ꯔꯦꯠ ꯑꯃꯗꯤ ꯇ꯭ꯔꯦꯟ ꯌꯧꯁꯤꯜꯂꯛꯄꯁꯤꯅ ꯑꯩꯈꯣꯏꯗ ꯑꯆꯧꯕ ꯄꯣꯠꯂꯨꯝ ꯑꯃ ꯄꯤꯒꯅꯤ ꯍꯥꯏꯕꯁꯤꯃ ꯑꯩ ꯑꯍꯥꯟꯕ ꯑꯣꯏꯅ ꯊꯝꯖꯒꯦ꯫ ꯑꯣꯀꯦ, ꯑꯩꯈꯣꯏꯒꯤ ꯁꯦꯝ ꯁꯥꯕ ꯍꯥꯏꯕ ꯇꯥꯔꯦ, ꯑꯣꯇꯣꯃꯦꯁꯟ ꯃꯔꯨꯑꯣꯏꯅ ꯏꯂꯤꯒꯦꯜ ꯃꯥꯏꯒ꯭ꯔꯦꯟꯠꯁꯀꯤ ꯅꯠꯇ꯭ꯔꯒ ꯃꯥꯏꯒ꯭ꯔꯦꯁꯟꯒꯤ ꯄ꯭ꯔꯣꯕ꯭ꯂꯦꯝꯁꯤ ꯇ꯭ꯔꯦꯛ ꯇꯧꯅꯅꯕ, ꯑꯗꯨꯒ ꯃꯁꯤ ꯂꯩꯍꯟꯗꯅꯕꯒꯤꯗꯃꯛꯇ, ꯏꯂꯤꯒꯦꯜ ꯃꯥꯏꯒ꯭ꯔꯦꯁꯟ ꯑꯣꯏꯗꯅꯕꯒꯤꯗꯃꯛꯇ ꯂꯩꯉꯥꯛꯅ ꯊꯤꯖꯤꯟꯕꯒꯤ ꯃꯦꯀꯥꯅꯤꯖꯝ ꯍꯥꯏꯗꯅ ꯃꯁꯤꯒꯤ ꯑꯣꯇꯣꯃꯦꯁꯟ ꯈꯔ ꯋꯥꯠꯂꯦ꯫ ꯑꯗꯨꯅ ꯑꯩꯈꯣꯏꯒꯤ ꯏꯟꯇꯔꯅꯦꯜ ꯃꯦꯀꯥꯅꯤꯖꯝꯁꯤ ꯃꯔꯨꯑꯣꯏꯅ ꯗꯦꯃꯣꯒ꯭ꯔꯥꯐꯤꯛ ꯏꯝꯕꯦꯂꯦꯟꯁ ꯂꯩꯇꯅꯕꯒꯤ ꯃꯤꯌꯥꯝꯅ ꯇꯥꯜꯂꯤꯕ ꯗꯤꯃꯥꯟꯁꯤꯒ ꯃꯔꯤ ꯂꯩꯅꯕ ꯁꯤꯁꯇꯦꯝꯁꯤ ꯆꯦꯛ ꯇꯧꯖꯅꯕꯒꯤ ꯑꯣꯇꯣꯃꯦꯁꯟ ꯑꯃ ꯂꯩꯇ꯭ꯔꯤꯉꯩꯁꯤꯗ ꯔꯦꯜꯋꯦ ꯂꯥꯏꯟꯅ ꯍꯟꯖꯤꯜꯂꯛꯇꯅ ꯃꯤ ꯌꯥꯝꯅ ꯆꯪꯁꯤꯜꯂꯛꯄꯒꯤ ꯆꯥꯡꯁꯤ ꯑꯣꯏꯔꯛꯀꯗꯣꯔꯦ ꯍꯥꯏꯕꯒꯤ ꯃꯃꯤ ꯇꯥꯔꯤ ꯍꯥꯏꯕꯗꯨꯅꯤ꯫ ꯑꯗꯨꯅ ꯃꯊꯪꯁꯦ ꯑꯣꯖꯥ ꯆꯤꯡꯂꯦꯟꯗ ꯂꯥꯛꯆꯒꯦ꯫ ꯑꯣꯖꯥ ꯆꯤꯡꯂꯦꯟ, ꯀꯃꯥꯏꯅ ꯎꯕꯤ? ꯑꯩꯈꯣꯏ ꯏꯁꯥꯒꯤ ꯁꯦꯜꯐ ꯄ꯭ꯔꯤꯄꯦꯔꯦꯁꯟ, ꯑꯩꯈꯣꯏꯒꯤ ꯄꯣꯄꯨꯂꯦꯁꯟꯁꯦ ꯉꯥꯛꯊꯣꯛꯆꯅꯕꯒꯤ ꯄ꯭ꯔꯤꯄꯦꯔꯦꯁꯟ ꯂꯣꯏꯗ꯭ꯔꯤꯉꯩꯗ ꯇ꯭ꯔꯦꯟꯁꯦ ꯊꯨꯡꯉꯦꯅ ꯂꯧꯒꯗꯣꯔꯤꯕ꯭ꯔꯥ, ꯅꯠꯇ꯭ꯔꯒ ꯁꯤꯗꯤ ꯑꯩꯈꯣꯏꯒꯤ ꯑꯦꯅꯤ ꯗꯦꯕꯂꯞꯃꯦꯟꯠꯀꯤ ꯄ꯭ꯔꯣꯁꯦꯁꯀꯤ ꯄꯥꯔꯠ ꯑꯃ ꯑꯣꯏꯅ ꯑꯗꯨꯝ ꯆꯠꯀꯅꯤꯅ ꯌꯦꯡꯕꯤꯕ꯭ꯔꯥ? ꯀꯃꯥꯏꯅ ꯊꯝꯕꯤꯕ? ꯑꯩꯈꯣꯏꯅ "No force can stop globalization" ꯍꯥꯏꯔꯤꯅꯤꯀꯣ꯫ ꯍꯥꯏꯗꯤ ꯒ꯭ꯂꯣꯕꯦꯂꯥꯏꯖꯦꯁꯟ ꯍꯥꯏꯁꯤ ꯀꯅꯥꯝꯇꯅ ꯊꯤꯡꯕ ꯉꯝꯃꯣꯏꯅ꯫ ꯍꯥꯏꯗꯤ ꯃꯁꯤꯒꯤ ꯐꯣꯔꯁ, ꯁꯥꯐꯨꯁꯤ ꯌꯥꯝ ꯀꯜꯂꯦꯕ꯫ ꯁꯥꯐꯨꯁꯤ ꯌꯥꯝ ꯀꯜꯂꯤ꯫ ꯑꯗ ꯁꯥꯐꯨ ꯀꯟꯕꯁꯤꯗꯩꯗ ꯄ꯭ꯔꯣꯕ꯭ꯂꯦꯝ ꯂꯥꯛꯏꯗꯤ ꯀꯩꯅꯣꯗ, ꯀꯟꯖꯨꯃꯔꯤꯁ ꯁꯣꯁꯥꯏꯇꯤ, ꯍꯥꯏꯗꯤ ꯄꯣꯠꯊꯣꯛ ꯄꯨꯊꯣꯛꯄꯒꯤ ꯋꯥꯁꯤ ꯑꯣꯜꯃꯣꯁ ꯀꯣꯂꯥꯞꯁ ꯇꯧꯔꯕ ꯑꯗꯨꯒꯨꯝꯕ ꯂꯝꯗꯝꯁꯤꯡꯗꯨꯗꯗꯤ ꯀꯔꯝꯍꯥꯏꯅ ꯇꯧꯒꯦꯗ, ꯃꯈꯣꯏꯁꯤ ꯋꯥꯟ ꯁꯥꯏꯗꯦꯠ ꯑꯣꯏꯕ, ꯒ꯭ꯂꯣꯕꯦꯂꯥꯏꯖꯦꯁꯟꯁꯤ ꯇꯨ ꯋꯦꯁ ꯑꯣꯏꯕ ꯉꯝꯗ꯭ꯔꯕ꯫ ꯑꯩꯅ ꯇꯣꯏꯅ ꯍꯥꯏꯖꯕꯗꯣ, ꯑꯩꯈꯣꯏꯒꯤ ꯃꯄꯥꯟꯒꯤ ꯃꯔꯨꯗꯤ ꯑꯩꯈꯣꯏ ꯌꯧꯔꯦ, ꯑꯩꯈꯣꯏꯒꯤ ꯃꯔꯨ ꯌꯧꯕ ꯉꯝꯗ꯭ꯔꯦ ꯍꯥꯏꯗꯣ꯫ ꯑꯗꯨꯅ ꯑꯩꯈꯣꯏꯅ ꯁꯨꯝ, ꯑꯩꯈꯣꯏꯒꯤ ꯁꯣꯝ ꯅꯥꯀꯟꯗ ꯉꯁꯥꯏꯒꯤ ꯚꯥꯕꯣꯛꯇ ꯉꯁꯥꯏꯒꯤ ꯑꯩꯈꯣꯏ ꯄꯥꯛꯊꯅꯗꯅ ꯄꯩꯁꯥ ꯊꯥꯔꯤꯉꯩ, ꯑꯗꯒꯤ ꯁꯣꯝꯗ ꯑꯩꯈꯣꯏꯅ ꯒꯤꯇꯔ ꯈꯣꯡꯗꯅ ꯂꯥꯡꯉꯤꯉꯩ, ꯑꯗꯒꯤ ꯃꯣꯕꯥꯏꯜꯗ ꯑꯩꯈꯣꯏ ꯖꯒꯣꯏ ꯁꯥꯔꯤꯉꯩ, ꯑꯗꯒꯤ ꯂꯝꯕꯦꯜꯗ ꯀꯩꯗ ꯑꯩꯈꯣꯏꯒꯤ ꯄꯩꯁꯥ ꯈꯥꯏꯔꯤꯉꯩ ꯁꯤꯗꯩꯁꯤꯗꯀꯣ, ꯑꯩꯈꯣꯏꯒꯤ ꯍꯣꯡꯉꯛꯏꯕ ꯃꯌꯥꯝꯁꯤꯗ ꯑꯩꯈꯣꯏꯅ ꯅꯤꯡꯁꯤꯡꯗꯦꯕ꯫ ꯑꯗꯨꯅ ꯁ꯭ꯋꯥꯏꯁꯤꯗ ꯑꯩꯅ ꯍꯥꯏꯖꯕꯗꯤ ꯑꯇꯩꯒꯤ ꯅꯠꯇꯦ, ꯍꯥꯏꯗꯤ ꯑꯩꯈꯣꯏꯒꯤ "ꯁꯤꯔꯦ ꯁꯤꯔꯦ ꯅꯨꯡꯉꯥꯏꯕꯅ ꯁꯤꯔꯦ" ꯑꯗꯣ꯫ ꯍꯥꯏꯗꯤ ꯁꯤꯗꯤ ꯇꯧꯔꯛꯀꯅꯦꯕ, ꯑꯗꯨꯝ ꯇꯧꯔꯛꯀꯅꯤꯗꯤ ꯑꯗꯨꯝ ꯆꯪꯁꯤꯜꯂꯛꯀꯅꯤ꯫ ꯈꯟꯅ ꯈꯟꯅ ꯍꯧꯖꯤꯛ ILP ꯇꯧꯈꯤ, ILPꯗ ꯑꯩꯈꯣꯏ ꯃꯨꯞꯃꯦꯟꯁꯦ ꯑꯍꯥꯟꯕ ꯐꯪꯅ ꯃꯤꯌꯥꯝꯁꯤ ꯑꯔꯣꯏꯕ ꯊꯥꯛꯇꯅꯤ꯫ ꯃꯗꯨꯒꯤ ꯈꯝ ꯊꯦꯡꯅ ꯋꯥꯡꯕ ꯃꯇꯝꯗꯨꯗ ꯑꯩꯈꯣꯏꯒꯤ ꯃꯌꯣꯜ ꯂꯩꯉꯥꯛꯅ ꯃꯁꯤꯒꯤꯁꯤ ꯄꯤꯕꯅ ꯆꯨꯝ ꯃꯥꯜꯂꯦ ꯍꯥꯏꯗꯅ ꯃꯤꯌꯥꯝꯒꯤ ꯑꯗꯨꯒꯤ ꯑꯦꯁꯄꯤꯔꯦꯁꯟꯗꯨ ꯌꯦꯡꯀꯥꯟꯗ ꯄꯤꯔꯛꯈꯤꯕꯅꯦ꯫ Then ꯑꯗꯨ ꯐꯪꯉꯦ꯫ ꯐꯪꯉ ꯃꯇꯨꯡꯗ ꯑꯩꯈꯣꯏꯅ ꯑꯃꯨꯛ ꯀꯟꯁꯤꯁꯇꯦꯟꯠꯂꯤ ꯆꯦꯛ ꯇꯧꯕꯁꯤ ꯉꯁꯥꯏꯒꯤ ꯑꯩꯈꯣꯏꯅꯁꯨ ꯌꯥꯝ ꯀꯟꯅ ꯇꯧꯕ ꯉꯝꯗ꯭ꯔꯦ, ꯑꯗꯨ ꯂꯩꯉꯥꯛꯅꯁꯨ ꯃꯗꯨ ꯇꯧꯕ ꯉꯝꯗꯕꯒꯤ ꯃꯃꯤ ꯑꯃ꯫ ꯁꯦ, ꯐꯣꯔ the first time ꯑꯣꯏꯅ ꯇꯧꯕꯅꯤꯅ ꯑꯗꯨꯒꯤ ꯑꯋꯥꯕ ꯃꯌꯥꯝ ꯂꯩꯔꯝꯕ ꯌꯥꯏ, ꯏꯟꯐ꯭ꯔꯥꯁ꯭ꯇ꯭ꯔꯛꯆꯔꯒꯤ ꯀꯔꯤꯒꯤ ꯍꯥꯏꯁꯤꯗꯤ ILPꯗ ꯌꯦꯡꯒꯦꯔꯥ, ꯑꯃꯗ ꯌꯦꯡꯒꯦꯔꯥ, ꯑꯃꯗ ꯍꯤꯔꯝ ꯈꯨꯗꯤꯡꯃꯛꯇ ꯑꯩꯈꯣꯏ ꯏꯟꯐ꯭ꯔꯥꯁ꯭ꯇ꯭ꯔꯛꯆꯔꯗꯤ ꯑꯋꯥꯕ ꯂꯩ ꯃꯅꯤꯄꯨꯔ꯫ ꯍꯥꯏꯗꯤ ꯅꯪꯒꯤ ꯑꯩꯈꯣꯏꯒꯤ ꯁꯦꯛꯇꯔ ꯑꯃ ꯍꯦꯛꯇ ꯌꯦꯡꯕꯗ ꯑꯗꯨꯒꯤ ꯑꯋꯥꯕꯗꯨ ꯂꯩꯔꯝꯒꯅꯦꯕ꯫ ꯂꯝꯕꯤꯗ ꯑꯩꯈꯣꯏꯅ ꯎꯅ ꯎꯅ ꯑꯩꯈꯣꯏꯒꯤ ꯃꯥꯡꯁꯤꯗꯩꯗ ꯏꯁꯤꯡ ꯉꯥꯏꯔꯝꯕ ꯃꯌꯥꯝ ꯑꯃ, ꯏꯁꯤꯡ ꯑꯃꯨꯛꯇꯪ ꯂꯥꯛꯑꯗꯤ ꯐꯅꯤ ꯉꯥꯏꯔꯝꯕ ꯃꯇꯝꯗ, ꯑꯁ, ꯏꯁꯤꯡꯒꯤꯗꯤ ꯅꯨꯡꯉꯥꯏꯔꯦ, ꯑꯗꯨꯒ ꯂꯝꯕꯤꯗꯤ ꯑꯩꯈꯣꯏ ꯆꯠꯄ ꯌꯥꯗ꯭ꯔꯦ꯫ ꯑꯗꯣ ꯍꯥꯏꯗꯤ ꯁꯨꯃꯥꯏꯅ ꯇꯧꯗꯅ ꯉꯁꯥꯏꯒꯤ ꯑꯃ ꯉꯁꯥꯏꯒꯤ ꯐꯪꯕ ꯍꯣꯠꯅꯕꯗ ꯉꯁꯥꯏꯒꯤ ꯑꯋꯥꯕ ꯑꯃꯃꯨꯛ ꯍꯦꯛꯇ ꯃꯥꯌꯣꯛꯅꯕ, ꯁꯤꯒꯤ ꯄꯣꯠꯁꯤꯗꯤ ꯃꯐꯝ ꯈꯨꯗꯤꯡꯃꯛꯇ ꯂꯣꯏꯅ ꯂꯩꯕ ꯄꯣꯠꯅꯦꯕ꯫ ꯑꯗꯨꯅ ꯁꯤꯒꯤ ꯂꯩꯔꯤꯕ ꯐꯤꯕꯝꯁꯤꯗꯩꯗ ꯉꯁꯥꯏꯒꯤ ꯑꯩꯈꯣꯏꯅ ILPꯁꯤ ꯂꯥꯛꯈ꯭ꯔꯦ꯫ ꯑꯗ ꯂꯥꯛꯈ꯭ꯔꯕ ꯃꯇꯨꯡꯗꯗꯤ ꯑꯃꯨꯛ ꯗꯤꯃꯥꯟꯁꯤ ꯑꯃꯨꯛ ꯑꯩꯈꯣꯏꯅ ꯉꯁꯥꯏꯒꯤ ꯍꯥꯏꯗꯤ ꯏꯁꯨ ꯍꯥꯏꯇꯥꯔꯦ, ꯏꯁꯨꯁꯤ ꯑꯇꯣꯞꯄ ꯑꯃꯗ ꯑꯃꯨꯛ ꯍꯦꯛꯇ ꯂꯥꯛꯈꯤꯕ꯫ ꯍꯥꯏꯗꯤ ꯑꯇꯣꯞꯄ ꯑꯃꯗ ꯂꯥꯛꯈꯤꯕ ꯍꯥꯏꯗꯤ ꯑꯩꯅ ꯁꯨꯝ ꯈꯟꯖꯕꯗ ꯑꯩꯒꯤ ILPꯒꯤ ꯃꯁꯤꯡ ꯍꯥꯏꯕꯁꯤ, ꯑꯩꯅ ꯁꯨꯝ ꯑꯩꯅ ꯑꯗꯨꯝ ꯍꯥꯏꯕꯗꯧ ꯇꯧꯔꯦ꯫ ꯂꯥꯁꯇ ꯑꯩ ꯃꯁꯤ ꯀꯩꯅꯣ ꯈꯪꯗꯦ ꯑꯩꯁꯨ꯫ ꯍꯥꯏꯗꯤ ꯃꯅꯤꯄꯨꯔꯗ ILPꯒꯤ ꯊ꯭ꯔꯨꯗ ꯄꯥꯔꯃꯤꯁꯟ ꯀꯌꯥ ꯏꯁꯨ ꯇꯧꯈ꯭ꯔꯒꯦꯁꯦ? ꯃꯁꯤ ꯚꯣꯏꯁ ꯑꯇꯩꯗꯒꯤ ꯍꯥꯏꯔꯛꯇꯕꯁꯦ ꯑꯩ ꯀꯔꯤꯒꯤꯅꯣ ꯈꯪꯗꯦꯗꯤ ꯀꯩꯅꯣꯗ, ꯃꯗꯨꯗꯒꯤ ꯑꯩꯈꯣꯏꯅ ꯅꯩꯅꯔꯀꯥꯟꯗ, ꯑꯩꯈꯣꯏꯒꯤ ꯃꯗꯥꯏꯗꯨꯗ ꯑꯩꯈꯣꯏꯅ ꯁ꯭ꯇ꯭ꯔꯦꯇꯦꯖꯤ ꯑꯃꯃꯨꯛ ꯌꯥꯎꯍꯧꯕ ꯑꯃꯒꯤ ꯃꯊꯧ ꯇꯥꯏꯌꯦꯕ꯫ ꯍꯧꯖꯤꯛ ꯐꯥꯎꯗ ꯑꯩꯅ ꯑꯗꯨꯝ ꯍꯥꯏꯖꯩꯗꯅꯀꯣ, ILP issue ꯇꯧꯈ꯭ꯔꯤꯁꯦ ꯉꯔꯥꯡ ꯅꯍꯥꯟꯗꯅꯤ, 2020ꯒꯤ ꯖꯅꯋꯥꯔꯤꯗꯒꯤꯅ ꯉꯁꯤ ꯐꯥꯎꯗ ꯂꯥꯈ 4ꯒꯤ ꯃꯌꯥꯗ ꯇꯧꯈ꯭ꯔꯦ꯫ ꯍꯥꯏꯁꯦ ꯃꯈꯥꯗꯗꯤ ꯀꯌꯥꯅꯣ ꯈꯪꯈꯤꯗ꯭ꯔꯦ, ꯃꯁꯤꯁꯨ ꯑꯦꯁꯦꯝꯕ꯭ꯂꯤꯒꯤ ꯄꯥꯎꯈꯨꯝ ꯑꯃꯗꯤ ꯈꯪꯕꯅꯦꯕ꯫ ꯑꯗꯣ ꯁꯤꯁꯨ ꯑꯩꯈꯣꯏꯅ ꯀ꯭ꯋꯦꯁꯆꯟ ꯇꯧꯕ ꯑꯃ ꯆꯪꯉꯛꯑꯦꯕ꯫ ꯑꯗꯣ ꯃꯔꯝꯗꯤ ꯑꯩꯈꯣꯏꯒꯤ ꯂꯩꯉꯥꯛꯁꯤ ꯃꯄꯥꯟꯒꯤ ꯂꯩꯉꯥꯛ ꯅꯠꯇꯦꯕ, ꯑꯩꯈꯣꯏꯒꯤ ꯃꯅꯨꯡꯗꯒꯤ ꯑꯣꯏꯕ ꯑꯩꯈꯣꯏ ꯏꯂꯦꯛꯇꯦꯗ ꯔꯤꯄ꯭ꯔꯖꯦꯟꯇꯦꯇꯤꯞꯁꯤꯡꯅꯤ꯫ ꯑꯗꯒꯤ ꯂꯩꯉꯥꯛ ꯂꯩꯉꯥꯛ ꯍꯥꯏꯔꯒꯗꯤ ꯑꯩꯈꯣꯏꯅ ꯑꯃꯨꯛ ꯅꯤꯡꯁꯤꯡꯃꯤꯟꯅꯕ ꯑꯃ ꯆꯪꯕꯁꯦ꯫ ꯑꯩꯈꯣꯏ ꯃꯅꯤꯄꯨꯔꯗꯗꯤ ꯃꯁꯤ ꯄꯨꯔꯥꯄꯨꯔꯤ ꯑꯩ ꯌꯥꯝ ꯇꯣꯏ ꯇꯣꯏꯁꯨ ꯍꯥꯏꯖꯔꯀꯥꯟꯗ ꯃꯥꯏꯅꯁ ꯇꯧꯕ ꯂꯩꯉꯥꯛ ꯑꯃ, ꯃꯥꯏꯅꯁ ꯍꯥꯏꯗꯤ ꯃꯥꯁꯦ ꯁꯨꯡꯌꯥꯎ ꯌꯥꯎꯍꯟꯗꯕ, ꯑꯦꯛꯁꯀ꯭ꯂꯨꯗ ꯇꯧꯔꯒ ꯑꯗꯨꯝ ꯂꯩꯕ, ꯄ꯭ꯔꯣꯕ꯭ꯂꯦꯝ ꯂꯥꯛꯑꯀꯥꯟꯗꯗꯪ ꯈꯟꯅꯕ꯫ ꯂꯩꯉꯥꯛ ꯍꯥꯏꯁꯤꯗꯩꯗ ꯈꯨꯡꯒꯪꯒꯤ ꯂꯩꯉꯥꯛ, ꯑꯗꯒꯤ ꯑꯩꯈꯣꯏ ꯆꯤꯡꯒꯤ ꯂꯩꯔꯤꯕ ꯁꯤꯒꯤ ꯂꯩꯉꯥꯛꯁꯦ ꯌꯥꯝ ꯃꯔꯨ ꯑꯣꯏꯌꯦꯕ꯫ ꯂꯩꯉꯥꯛ ꯍꯥꯏꯔꯒꯗꯤ ꯃꯁꯤ ꯌꯥꯎꯔꯤꯕꯅꯦ꯫ ꯑꯗꯨꯅ ꯉꯁꯤ ꯒ꯭ꯔꯥꯝ ꯁꯚꯥꯗꯒꯤ ꯋꯥꯁꯤ ꯋꯥꯔꯦꯞ ꯌꯥꯎꯗ꯭ꯔꯒꯗꯤ NREGS ꯌꯥꯗꯦ ꯍꯥꯏꯔꯛꯏꯃꯤ ꯅꯠꯇ꯭ꯔꯥ? ꯁ꯭ꯀꯤꯝ ꯃꯌꯥꯝ ꯌꯥꯗꯦ ꯍꯥꯏꯔꯛꯏꯕꯅꯤ꯫ ꯑꯗꯩ ꯍꯧꯖꯤꯛ ꯂꯝ ꯌꯣꯟꯕ ꯃꯇꯝꯗ, ꯂꯩꯕ ꯃꯇꯝꯗ ꯍꯧꯖꯤꯛ ꯒ꯭ꯔꯥꯝ ꯁꯚꯥꯒꯤ ꯑꯌꯥꯕ ꯌꯥꯎꯗ꯭ꯔꯕ, ꯑꯗꯒꯤ ꯁꯣꯝ ꯅꯥꯀꯜꯗ ꯑꯩꯈꯣꯏꯒꯤ ꯃ꯭ꯌꯨꯅꯤꯁꯤꯄꯥꯂꯤꯇꯤꯒꯤ ꯑꯌꯥꯕ ꯌꯥꯎꯗ꯭ꯔꯕ, ꯑꯗꯨ ꯑꯣꯏꯔꯒꯗꯤ ꯂꯝ ꯂꯩꯕ ꯌꯣꯟꯕ ꯌꯥꯔꯣꯏ ꯀꯥ ꯇꯧꯔꯛꯏꯁꯦ꯫ ꯁꯤꯁꯨ ꯌꯥꯝ ꯃꯔꯨ ꯑꯣꯏꯕ ꯑꯃꯅꯦꯕ꯫ ꯀꯗꯥꯏꯗ ꯂꯩꯗꯣꯏꯅꯣꯕ? ꯍꯥꯏꯗꯤ ꯃꯥꯡꯈꯤ ꯌꯥꯄꯣꯟꯇꯦꯕ, ꯑꯟꯗꯔꯒ꯭ꯔꯥꯎꯟꯗ ꯇꯧꯊꯣꯛꯑ ꯂꯩ ꯌꯥꯄꯣꯟꯇꯦ꯫ ꯅꯠꯇ꯭ꯔꯀꯣ? ꯑꯗꯨꯅ ꯑꯩꯈꯣꯏꯒꯤ ꯈꯨꯡꯒꯪꯒꯤ ꯂꯩꯉꯥꯛ, ꯁꯣꯍꯣꯔꯒꯤ ꯂꯩꯉꯥꯛ, ꯑꯗꯨꯒ ꯈꯨꯡꯒꯪ ꯍꯥꯏꯔꯒꯗꯤ ꯆꯤꯡꯁꯨ ꯌꯥꯎꯔꯦ꯫ ꯁꯤꯒꯤ ꯂꯩꯉꯥꯛꯁꯤ ꯃꯄꯥꯡꯒꯜ ꯀꯟꯈꯠꯍꯟꯕ ꯑꯃ ꯆꯪꯉꯦ ꯍꯥꯏꯕ꯫ ꯁꯤꯒꯤ ꯂꯩꯉꯥꯛꯁꯤ ꯃꯄꯥꯡꯒꯜ ꯀꯜꯍꯟꯗ꯭ꯔꯕ, ꯑꯗꯨ ꯑꯣꯏꯔꯒꯗꯤ ꯉꯁꯥꯏꯒꯤ ꯗꯤꯄꯥꯔꯠꯃꯦꯟ ꯑꯃꯅ ꯃꯁꯤ ꯄꯥꯟꯅꯕ ꯀꯩꯁꯨ ꯉꯝꯕ ꯅꯠꯇꯦꯕ꯫ ꯁꯤꯒꯤ ꯄꯣꯠꯁꯤꯗꯤ꯫ ꯑꯗꯒꯤ ꯑꯃꯅ ꯑꯩꯈꯣꯏ ꯁꯤꯗꯩꯗ ꯑꯩꯅ ꯉꯁꯥꯏ ꯍꯥꯏꯖꯔꯤꯗꯣ, ꯑꯩꯈꯣꯏꯁꯤ ꯉꯥꯡꯕꯔꯣꯝꯗ ꯑꯗꯒꯤ ꯑꯃꯔꯣꯝꯗ ꯌꯥꯝꯅ ꯍꯦꯟꯖꯟꯈꯤꯗꯅ ꯏꯟꯗꯤꯌꯥꯒꯤꯁꯨ ꯑꯗꯨꯝ ꯉꯥꯡꯕ ꯂꯩꯕꯥꯛꯅꯤꯀꯣ, ꯆꯥꯏꯅꯥꯒ ꯌꯦꯡꯉꯗꯤ꯫ ꯆꯥꯏꯅꯥ, ꯑꯩꯅ ꯍꯥꯏꯖꯔꯤꯗꯣ, China is acting, ꯑꯗꯨꯒ India is speaking ꯍꯥꯏꯔꯤꯁꯦ꯫ ꯂꯦꯟ ꯑꯣꯐ ꯚꯥꯁꯟ ꯍꯥꯏꯔꯤꯁꯦ꯫ ꯂꯦꯟ ꯑꯣꯐ ꯑꯦꯛꯁꯟ ꯅꯠꯇꯕ꯫ ꯑꯗꯨꯅ ꯑꯩꯈꯣꯏꯅ ꯑꯃ ꯈꯜꯂꯤꯉꯩꯗ ꯃꯣꯏꯅ ꯍꯥꯟꯅ ꯇꯧꯁꯤꯜꯂꯛꯀꯅꯦꯕ ꯍꯦꯛꯇ꯫ ꯑꯗꯨꯅ ꯑꯩꯈꯣꯏ ꯁꯣꯝ ꯅꯥꯀꯟꯗꯁꯦ ꯑꯩꯈꯣꯏ ꯀꯣꯚꯤꯗ ꯍꯥꯏꯁꯤꯗꯤ ꯑꯩꯈꯣꯏꯒꯤ, ꯃꯁꯤꯗꯤ ꯑꯩꯈꯣꯏꯒꯤ ꯏꯁꯣꯔꯒꯤ ꯂꯤꯂꯥꯅꯤ ꯍꯥꯏ ꯇꯥꯔꯒꯗꯤ ꯍꯦꯛ ꯍꯥꯏꯈꯤꯕ ꯃꯇꯝꯗ ꯏꯁꯣꯔ ꯁꯥꯕ ꯇꯧꯈꯤꯅꯦꯕ꯫ ꯍꯥꯏꯗꯤ ꯆꯥꯏꯅꯥꯗ ꯒꯣꯗ ꯁꯥꯕ ꯍꯧꯔꯣ, ꯒꯣꯗ ꯊꯥꯖꯜꯂꯣ, ꯃꯔꯝꯗꯤ ꯃꯣꯏꯁꯤ ꯏꯁꯣꯔꯗ, ꯃꯁꯤ ꯏꯁꯣꯔꯅꯤ ꯍꯥꯏꯔꯦꯅ꯫ ꯍꯦꯛꯇ ꯑꯇꯩ ꯍꯤꯔꯝ ꯈꯨꯗꯤꯡꯃꯛꯁꯦ ꯃꯣꯏꯅ ꯏꯟꯗꯁꯇ꯭ꯔꯤ ꯑꯣꯟꯊꯣꯛꯄ, ꯇ꯭ꯔꯦꯗ ꯑꯣꯟꯊꯣꯛꯄ ꯀꯥꯡꯕꯨ ꯑꯃꯅꯦꯕ꯫ ꯑꯗꯨꯅ ꯑꯩꯈꯣꯏꯅ ꯈꯜꯂꯤꯉꯩꯁꯤꯗꯩꯗ, ꯑꯃ ꯈꯜꯂꯤꯉꯩꯁꯤꯗꯩꯗ ꯁꯣꯝ ꯅꯥꯀꯟꯗ ꯁ꯭ꯇꯦꯞꯇꯤ ꯇꯔꯦꯠ, ꯅꯤꯄꯥꯟ, 10 ꯊꯣꯛꯅ ꯊꯥꯡꯖꯜꯂꯛꯀꯅꯦꯕ꯫ ꯑꯗꯨꯅ ꯑꯃ ꯈꯟꯕ ꯂꯣꯏꯗ꯭ꯔꯤꯉꯩꯗ ꯑꯃ ꯍꯥꯟꯅ ꯊꯨꯡꯖꯤꯜꯂꯛꯀꯅꯦꯕ꯫ ꯑꯗꯨꯅ ꯏꯁꯨ ꯑꯃ ꯇꯧꯔꯤꯉꯩꯗ ꯏꯁꯨ ꯑꯇꯣꯞꯄ ꯑꯃꯃꯨꯛ ꯂꯥꯛꯁꯤꯜꯂꯛꯀꯅꯦꯕ꯫ ꯑꯗꯨꯅ ꯁꯨꯃꯥꯏꯅ ꯇꯧꯗꯅ ꯑꯩꯈꯣꯏꯁꯦ ꯉꯁꯥꯏꯒꯤ ꯄ꯭ꯔꯤꯄꯦꯔꯦꯁꯟ ꯍꯥꯏꯔꯒꯗꯤ, ꯃꯅꯨꯡꯒꯤ ꯑꯣꯏꯕ ꯄ꯭ꯔꯤꯄꯦꯔꯦꯁꯟ ꯍꯥꯏꯔꯒꯗꯤ ꯑꯩꯈꯣꯏꯁꯦ ꯄꯣꯠꯊꯣꯛ ꯆꯥꯊꯣꯛꯂꯣꯝꯗ ꯑꯩꯈꯣꯏꯒꯤ ꯃꯤꯠꯌꯦꯡꯁꯤ ꯆꯪꯕ ꯑꯃ ꯆꯪꯉꯦ꯫ ꯑꯗꯨ ꯑꯣꯏꯔꯒꯗꯤ ꯑꯗꯒꯤ ꯈꯨꯡꯒꯪꯒꯤ ꯂꯩꯉꯥꯛ, ꯁꯣꯍꯣꯔꯒꯤ ꯂꯩꯉꯥꯛ ꯃꯌꯥꯝꯁꯤ ꯑꯦꯂꯦꯛꯇꯦꯠ ꯑꯣꯏꯕ ꯑꯩꯈꯣꯏꯒꯤ ꯁꯤꯒꯤ ꯕꯣꯗꯤꯁꯤꯡꯒꯤ ꯃꯄꯥꯡꯒꯜ ꯀꯟꯈꯠꯍꯟꯕ ꯑꯃ ꯆꯪꯉꯦꯕ꯫ ꯃꯔꯝꯗꯤ ꯔꯦꯁꯄꯣꯟꯁꯤꯕꯤꯂꯤꯇꯤ ꯐꯤꯛꯁ ꯇꯧꯅꯅꯕ꯫ ꯉꯁꯤ ꯂꯝꯕꯤ ꯌꯥꯗ꯭ꯔꯤꯁꯦ, ꯈꯨꯡꯒꯪꯒꯤ ꯂꯝꯕꯤ ꯌꯥꯗ꯭ꯔꯤꯁꯦ, ꯃꯁꯤꯁꯦ ꯀꯅꯥꯅꯅꯣ? ꯁꯤꯒꯤ ꯂꯝꯕꯤ ꯁꯦꯝꯕ ꯃꯇꯝꯗ ꯑꯩꯈꯣꯏ ꯌꯦꯡꯁꯤꯟꯈꯤꯗꯕ꯭ꯔꯥ, ꯃꯣꯅꯤꯇꯔ ꯇꯧꯈꯤꯗꯕ꯭ꯔꯥ, ꯑꯦꯚꯥꯂꯨꯋꯦꯠ ꯇꯧꯈꯤꯗꯕ꯭ꯔꯥ ꯍꯥꯏꯔꯛꯄ ꯃꯇꯝꯗꯗꯤ ꯈꯨꯡꯒꯪꯒꯤ ꯂꯩꯉꯥꯛ ꯃꯔꯨ ꯑꯣꯏꯔꯦꯕ꯫ ꯍꯥꯏꯗꯤ ꯂꯣꯀꯦꯜ ꯕꯣꯗꯤꯁ ꯃꯌꯥꯝꯁꯦ꯫ ꯑꯗꯨꯅ ꯌꯥꯝꯅ ꯑꯩꯈꯣꯏꯒꯤꯗ ꯂꯥꯏꯕꯛ ꯊꯤꯔꯤꯗꯤ ꯂꯣꯀꯦꯜ ꯕꯣꯗꯤꯁꯤꯡꯁꯤ ꯐꯖꯅ ꯃꯄꯥꯡꯒꯜ ꯀꯟꯗꯦꯕ꯫ ꯑꯗꯨꯝ ꯑꯩꯈꯣꯏꯒꯤ ꯍꯦꯛ ꯈꯟꯕꯒ ꯑꯗꯨꯝ ꯂꯝꯕꯤꯗ ꯊꯣꯛꯇꯅ ꯑꯩꯈꯣꯏꯒꯤ ꯙꯔꯅꯥ ꯇꯧꯕ, ꯁ꯭ꯇ꯭ꯔꯥꯏꯛ ꯇꯧꯕ, ꯕꯟ ꯇꯧꯕ, ꯑꯗꯣꯝꯗ ꯑꯗꯨꯝ ꯂꯩꯈꯤꯗꯅ ꯉꯁꯥꯏꯒꯤ ꯇꯥꯝ ꯂꯣꯏꯕꯅ ꯍꯥꯟꯕꯗꯣ, ꯑꯗꯨꯒꯤ ꯐꯤꯕꯝ ꯑꯃ ꯂꯩꯌꯦꯕ꯫ ꯑꯗꯨꯅ ꯑꯩꯅ ꯄꯟꯖꯅꯤꯡꯕꯁꯤ, ꯑꯩꯈꯣꯏ ꯑꯥꯏꯟ, ꯑꯍꯦꯟꯕ ꯑꯥꯏꯟ ꯌꯥꯝ ꯃꯊꯧ ꯇꯥꯏ꯫ ꯏꯟꯗꯤꯖꯤꯅꯁ ꯄꯤꯄꯜꯁꯤꯡꯁꯦ ꯑꯩꯈꯣꯏ ꯀꯟꯖꯅꯅꯕ, ꯑꯗꯒꯤ ꯑꯩꯈꯣꯏꯁꯤ ꯀꯟꯖꯅꯅꯕ ꯍꯥꯏꯁꯦ ꯑꯇꯩꯒꯤ ꯅꯠꯇꯦ꯫ ꯀꯟꯕ ꯀꯥꯏꯁꯤ ꯂꯣꯟꯁꯦ ꯑꯩꯈꯣꯏꯅ ꯁꯤꯖꯤꯟꯅꯕ ꯂꯣꯟ ꯅꯠꯇꯦ꯫ ꯕ꯭ꯔꯤꯇꯤꯁ ꯊꯦꯡꯅꯔꯝꯃꯤꯕ ꯑꯗꯨꯒꯨꯝꯕ ꯐꯨꯔꯨꯞ ꯑꯃꯅꯤ꯫ ꯑꯗꯣ ꯉꯁꯤꯗꯤ ꯀꯟꯕꯒꯤ ꯇꯉꯥꯏ ꯐꯗꯕꯒ ꯂꯥꯛꯏꯒꯁꯦ ꯀꯔꯤꯅꯣꯗ ꯄꯨꯟꯁꯤꯜꯂꯨꯔꯀꯥꯟꯗꯗꯤ ꯑꯩꯈꯣꯏꯗꯤ ꯑꯄꯤꯛꯄ ꯐꯨꯔꯨꯞ ꯑꯣꯏꯕꯅꯤꯅ ꯃꯗꯨꯋꯥꯏꯗꯨꯗ ꯑꯀꯤꯕꯁꯦ ꯐꯥꯎꯔꯛꯑꯦꯕ ꯍꯧꯖꯤꯛꯇꯤ꯫ ꯑꯗꯨꯅ ꯇ꯭ꯔꯦꯟ ꯂꯥꯛꯇ꯭ꯔꯤꯉꯩ ꯃꯇꯝꯗ ILP ꯂꯩꯅ ꯂꯩꯅ ꯃꯤ ꯂꯥꯈ 4 ꯇꯦꯟꯈ꯭ꯔꯕ ꯃꯇꯝꯁꯤꯗ ꯆꯪꯉꯛꯑꯒꯗꯤ, ꯇ꯭ꯔꯦꯟ ꯍꯥꯏꯁꯤꯗꯤ ꯀꯩꯅꯣ? ꯅꯣꯡꯃꯗ ꯔꯦꯜꯋꯦꯅ ꯄꯨꯔꯤꯕ ꯃꯤ ꯃꯁꯤꯡꯁꯦ, ꯄꯦꯁꯦꯟꯖꯔ ꯃꯁꯤꯡꯁꯦ ꯃꯤ ꯀꯔꯣꯔ 2.5ꯅꯦꯕ ꯅꯣꯡꯃꯗ꯫ ꯍꯥꯏꯗꯤ ꯁꯤꯒꯤ ꯆꯥꯡꯁꯤꯗꯅꯦꯕ ꯍꯣꯠꯄꯗ꯫ ꯆꯥꯡꯆꯠꯇ ꯁꯤ ꯍꯣꯠꯄꯗ ꯀꯔꯣꯔ 2.5ꯅꯤ꯫ ꯑꯗꯨꯒ ꯀꯣꯚꯤꯗ ꯂꯥꯛꯇ꯭ꯔꯤꯉꯩꯒꯤ ꯃꯃꯥꯡꯗꯨꯗꯤ ꯌꯥꯝꯅ ꯆꯦꯜꯂꯤꯗꯅꯀꯣ꯫ ꯀꯣꯚꯤꯗ ꯃꯅꯨꯡꯗꯨꯗꯤ ꯈꯔ ꯆꯦꯟꯈꯤꯗ꯭ꯔꯦ꯫ ꯑꯗꯨꯒꯤ ꯃꯃꯥꯡꯒꯤ ꯍꯦꯛ ꯊꯪꯅꯕ ꯆꯍꯤ 2019ꯒꯤ ꯍꯥꯏꯇꯥꯔꯦ, 19-20 ꯑꯗꯨꯒꯤ ꯄꯦꯔꯤꯌꯗꯁꯤꯗꯩꯗ ꯃꯤ ꯀꯔꯣꯔ 800ꯃꯨꯛꯀꯤ, 850ꯃꯨꯛꯀꯤ ꯄꯦꯁꯦꯟꯖꯔꯒꯤꯅꯦ ꯄꯨꯊꯣꯛ ꯄꯨꯁꯤꯟ ꯇꯧꯔꯤꯁꯦ꯫ ꯄꯦꯁꯦꯟꯖꯔ ꯈꯛꯇꯅꯤꯀꯣ, ꯄꯦꯁꯦꯟꯖꯔ ꯅꯠꯇꯕ ꯑꯃꯅ ꯑꯩꯈꯣꯏꯒꯤ ꯀꯥꯔꯒꯣ ꯄꯣꯠ ꯃꯌꯥꯝꯁꯤ ꯑꯣꯏꯗꯣꯏꯅꯤ꯫ ꯑꯗꯨꯅ ꯃꯤꯒꯤ ꯃꯨꯚꯃꯦꯟꯠꯁꯤ ꯊꯨꯔꯛꯀꯗꯣꯏꯅꯦꯕ꯫ ꯍꯧꯖꯤꯛ ꯑꯩꯈꯣꯏꯅ ꯇ꯭ꯔꯥꯟꯁꯄꯣꯔꯇꯦꯁꯟꯗ ꯈ꯭ꯋꯥꯏꯗꯒꯤ ꯍꯦꯟꯅ ꯄꯣꯄꯨꯂꯔ ꯑꯣꯏꯕ ꯃꯣꯗ ꯑꯣꯐ ꯇ꯭ꯔꯥꯟꯁꯄꯣꯔꯇꯦꯁꯟꯗ ꯑꯦꯐꯣꯔꯗꯦꯕꯜ ꯑꯣꯏꯕ, ꯉꯁꯥꯏꯒꯤ ꯍꯣꯡꯁꯨ ꯍꯣꯡꯕ, ꯌꯥꯡꯁꯨ ꯌꯥꯡꯕ, ꯃꯤꯌꯥꯝꯅꯁꯨ ꯄꯥꯝꯅꯕꯁꯤꯗꯤ ꯇ꯭ꯔꯦꯟ ꯑꯣꯏꯔꯛꯀꯗꯣꯏꯅꯦꯕ꯫ ꯑꯗꯨꯅ ꯁꯤ ꯑꯣꯏꯔꯛꯄꯅꯤꯅ ꯑꯣꯡꯂꯤ ꯑꯩꯈꯣꯏꯒꯤ ꯄꯦꯁꯦꯟꯖꯔ ꯄꯨꯊꯣꯛ ꯄꯨꯁꯤꯟꯗꯨꯗ ꯅꯠꯇꯅ ꯄꯣꯠꯁꯨ ꯌꯥꯎꯔꯛꯀꯗꯣꯔꯤꯕꯅꯤꯅ, ꯇꯁꯦꯡꯅ ꯍꯥꯏꯔꯀꯥꯟꯗ ꯃꯁꯤ ꯑꯩꯈꯣꯏꯒꯤ ꯍꯧꯖꯤꯛ ꯂꯩꯔꯤꯕ ꯐꯤꯕꯝꯁꯤꯗꯒꯤꯗꯤ ꯁꯛꯇꯝꯁꯤꯗꯤ ꯌꯥꯝ ꯆꯥꯎꯅ ꯍꯣꯡꯈ꯭ꯔꯅꯦꯕ꯫ ꯌꯥꯝꯅ ꯑꯅꯧꯕ ꯑꯍꯣꯡꯕ ꯑꯃ ꯂꯩꯈ꯭ꯔꯅꯦꯕ꯫ ꯑꯗꯨꯅ ꯁꯤꯒꯨꯝꯕ ꯑꯍꯣꯡꯕꯁꯤ ꯂꯥꯛꯇ꯭ꯔꯤꯉꯩꯁꯤꯗ ꯑꯩꯈꯣꯏꯅ ꯀꯔꯤ ꯄ꯭ꯔꯤꯄꯦꯔꯦꯁꯟ ꯇꯧꯕ ꯌꯥꯒꯦ ꯍꯥꯏꯁꯤ ꯆꯨꯝꯅ ꯈꯛꯀꯤ ꯑꯩꯈꯣꯏꯅ ꯑꯦꯛ ꯑꯥꯏꯟ ꯈꯛꯇꯅ ꯌꯥꯔꯛꯑꯣꯏꯗꯕ ꯄꯣꯠ ꯈꯔ ꯂꯩꯕ꯫ ꯑꯩꯈꯣꯏ ꯃꯅꯨꯡꯒꯤ ꯑꯣꯏꯕ ꯄ꯭ꯔꯤꯄꯦꯔꯦꯁꯟ ꯑꯃ, ꯑꯗꯨꯒꯤ ꯃꯅꯨꯡꯗ ꯑꯩ ꯍꯧꯖꯤꯛ ꯍꯥꯏꯖꯔꯤꯗꯣ, ꯉꯁꯥꯏꯒꯤ ꯀꯅꯥ ꯆꯪꯉꯛꯏ, ꯀꯅꯥ ꯑꯩꯈꯣꯏ ꯊꯣꯛꯈꯤ ꯍꯥꯏꯁꯤ ꯃꯔꯨ ꯑꯣꯏꯅ ꯌꯦꯡꯗꯣꯔꯤꯁꯦ, ꯃꯁꯤ ꯈꯪꯗꯣꯔꯤꯁꯦ꯫ ꯍꯥꯏꯗꯤ ꯀꯅꯥꯒꯨꯝꯕ ꯏꯃꯨꯡ ꯑꯃꯒꯤ ꯌꯦꯅꯈꯥꯗ ꯑꯩꯈꯣꯏ ꯌꯦꯟ ꯀꯌꯥ ꯂꯣꯏꯕꯣ ꯈꯪꯕꯁꯤ ꯃꯦꯝꯕꯔꯅ ꯈꯪꯉꯦꯕ꯫ ꯑꯗꯨꯅ ꯃꯥꯒꯤ ꯒ꯭ꯔꯥꯁꯔꯨꯠ ꯂꯦꯚꯦꯜꯗ ꯑꯩꯈꯣꯏꯒꯤ ꯗꯤꯁꯦꯟꯇ꯭ꯔꯦꯂꯥꯏꯖꯦꯁꯟꯒ ꯍꯥꯏꯔꯤꯁꯦ, ꯃꯁꯤ ꯃꯄꯥꯡ ꯀꯟꯕ ꯑꯗꯨꯒꯨꯝꯕ ꯁ꯭ꯇꯦꯠꯁꯤꯡ ꯈꯛꯇꯅꯦꯕ ꯑꯩꯈꯣꯏꯒꯤ ꯏꯚꯟ ꯀꯣꯚꯤꯗ ꯐꯥꯎꯗ ꯃꯣꯏꯅ ꯊꯦꯡꯅꯕꯗ ꯃꯥꯏ ꯄꯥꯛꯏꯁꯦ꯫ ꯑꯗꯣ ꯃꯁꯤ ꯁꯣꯜꯂꯕ, ꯑꯗꯨ ꯑꯣꯏꯔꯒꯗꯤ ꯑꯩꯈꯣꯏ ꯗꯤꯄꯥꯔꯠꯃꯦꯟ ꯂꯣꯝꯗ ꯁꯨꯝ ꯌꯦꯡꯈ꯭ꯔꯅꯦꯕ꯫ ꯑꯗꯩ ꯀꯩꯅꯣꯝ ꯊꯧꯗꯣꯛ ꯑꯃ ꯊꯣꯛꯑꯦ, MLAꯗ ꯑꯩꯈꯣꯏ ꯁꯨꯝ ꯌꯦꯡꯉꯤꯁꯦ꯫ ꯍꯥꯏꯗꯤ ꯄ꯭ꯔꯙꯥꯟꯒꯤ ꯔꯣꯜ, ꯑꯗꯒꯤ ꯃꯥꯒꯤ ꯁꯤꯒꯤ ꯃꯦꯝꯕꯔꯒꯤ ꯔꯣꯜ, ꯖꯤꯂꯥ ꯄꯔꯤꯁꯠꯀꯤ ꯔꯣꯜꯁꯤ ꯐꯖꯅ ꯑꯩꯈꯣꯏ ꯎꯗ꯭ꯔꯦꯕ꯫ ꯑꯗꯨꯅ ꯃꯗꯨꯒꯤ ꯇꯉꯥꯏꯐꯗꯕꯗꯨ ꯎꯔꯛꯇꯅ ꯃꯥꯜꯂꯤ꯫ ꯍꯟꯗꯛ ꯑꯩꯈꯣꯏꯒꯤ ꯁꯔꯀꯥꯔꯅꯁꯨ ꯂꯝ ꯂꯩꯕ ꯌꯣꯟꯕ ꯃꯇꯝꯗ ꯒ꯭ꯔꯥꯝ ꯑꯩꯈꯣꯏꯒꯤ ꯃꯈꯥꯗ ꯂꯩꯔꯤꯕ ꯂꯣꯀꯦꯜ ꯕꯣꯗꯤꯁꯤꯡꯒꯤ ꯑꯌꯥꯕ ꯌꯥꯎꯗ꯭ꯔꯒꯗꯤ, ꯃꯈꯣꯏꯒꯤ ꯑꯦꯄ꯭ꯔꯨꯚꯦꯜ ꯌꯥꯎꯗ꯭ꯔꯕꯗꯤ ꯌꯣꯟꯕ ꯌꯥꯔꯣꯏ ꯍꯥꯏꯕꯒꯤ ꯑꯃ ꯊꯣꯛꯂꯛꯑꯦ꯫ ꯑꯗꯨꯒ ꯃ꯭ꯌꯨꯅꯤꯁꯤꯄꯥꯂꯤꯇꯤꯗꯁꯨ ꯊꯣꯛꯂꯛꯑꯦ꯫ ꯑꯗꯨꯅ ꯃꯁꯤꯁꯨ ꯌꯥꯝꯅ ꯍꯛꯊꯦꯡꯅꯅ ꯀꯥꯟꯅꯒꯗꯕ ꯑꯃ ꯑꯣꯏꯕ꯫ ꯆꯞ ꯃꯥꯟꯅꯕ ꯐꯤꯕꯝꯁꯦ ꯑꯩꯈꯣꯏ ꯆꯤꯡꯗ ꯂꯩꯔꯤꯕ ꯑꯩꯈꯣꯏꯒꯤ ꯏꯟꯁꯇꯤꯇ꯭ꯌꯨꯁꯟꯁꯤꯡ, ꯃꯔꯨꯑꯣꯏꯅ ꯑꯦꯂꯦꯛꯇꯦꯠ ꯏꯟꯁꯇꯤꯇ꯭ꯌꯨꯁꯟꯁꯤꯡꯁꯦ, ADCs꯫ ꯃꯁꯤꯗꯁꯨ ꯑꯩꯈꯣꯏꯒꯤ ꯇ꯭ꯔꯥꯟꯁꯄꯔꯦꯟ ꯑꯣꯏꯅ, ꯃꯔꯝꯗꯤ ꯉꯁꯥꯏ ꯍꯥꯏꯕꯤꯔꯤꯁꯤ ꯑꯩꯈꯣꯏ ꯍꯧꯖꯤꯛꯀꯤ ILPꯗ ꯆꯪꯈꯤꯕꯗꯤ ꯌꯥꯝꯈ꯭ꯔꯦ, ꯊꯣꯛꯈꯤꯕꯁꯤꯗꯤ ꯑꯩꯈꯣꯏ ꯊꯣꯛꯈꯤꯕꯁꯤꯗ ꯍꯧꯖꯤꯛꯀꯤ ꯍꯥꯏꯔꯤꯕ ꯔꯤꯅ꯭ꯌꯨ ꯇꯧꯕ ꯃꯁꯤꯡꯁꯤ ꯌꯥꯝꯗꯦꯕ꯫ ꯃꯅꯤꯄꯨꯔꯒꯤ ꯔꯤꯅ꯭ꯌꯨ ꯇꯧꯔꯤꯕ ꯃꯁꯤꯡꯁꯦ ꯑꯣꯟꯂꯤ ꯖꯁ ꯃꯃꯤꯡ ꯈꯛꯇꯒꯤ ꯑꯣꯏꯅ ꯇꯧꯋꯦꯕ꯫ ꯑꯗꯨꯅ ꯑꯩ ꯐꯥꯔꯁ ꯔꯥꯎꯟꯁꯤꯗ ꯑꯩꯅ ꯑꯍꯥꯟꯕ ꯊꯝꯖꯅꯤꯡꯕꯁꯤ, ꯁꯣꯏꯗꯅ ꯆꯪꯉꯛꯑꯅꯤ꯫ ꯑꯩꯈꯣꯏꯅ ꯈꯜꯂꯤꯉꯩꯗ ꯌꯧꯁꯤꯜꯂꯛꯄꯅ ꯍꯥꯟꯒꯅꯤ, ꯌꯧꯁꯤꯜꯂꯛꯄꯅ ꯍꯥꯟꯈ꯭ꯔꯒꯗꯤ ꯉꯁꯥꯏ ꯑꯩꯈꯣꯏꯅ ꯈꯟꯅꯔꯤꯕ ꯏꯁꯨꯁꯤꯒꯤ ꯃꯍꯨꯠꯇ ꯑꯇꯣꯞꯄ ꯏꯁꯨ ꯑꯣꯏꯅ ꯑꯃꯨꯛ ꯆꯠꯈ꯭ꯔꯅꯦꯕ꯫ ꯍꯥꯏꯗꯤ ꯉꯥꯏꯍꯥꯛ ꯂꯩꯇꯅ ꯑꯩꯒꯤ ꯃꯥꯡꯁꯤꯗ ꯉꯁꯥꯏꯒꯤ ꯒꯥꯔꯤ ꯅꯨꯡꯂꯤ ꯈꯣꯡꯖꯤꯜꯂꯛꯇꯅ, ꯑꯗꯒꯤ ꯑꯩꯈꯣꯏꯒꯤ ꯁꯝꯅ ꯍꯥꯏꯔꯕꯗ ꯑꯩꯈꯣꯏ ꯈꯨꯡꯒꯪꯗ ꯂꯩꯕ ꯄꯨꯟꯁꯤ ꯑꯃꯒ ꯁꯣꯍꯣꯔꯗ ꯂꯥꯛꯑꯀꯥꯟꯗ ꯅꯨꯡꯗꯥꯡ ꯂꯩꯕ, ꯑꯌꯨꯛ ꯅꯨꯡꯊꯤꯟ ꯅꯨꯡꯗꯥꯡ ꯋꯥ ꯋꯥ ꯇꯧꯅꯩꯁꯦ ꯑꯗꯨꯝ ꯌꯥꯎꯁꯟꯈꯤꯕꯗꯣ ꯑꯩꯈꯣꯏꯁꯨ꯫ ꯑꯔꯕꯥꯅꯥꯏꯖꯦꯁꯟ ꯍꯥꯏꯁꯦ ꯑꯗꯨꯗꯁꯨ ꯑꯗꯨꯝ ꯌꯥꯎꯁꯟꯈꯤꯗꯣꯏꯅꯦꯕ ꯑꯩꯈꯣꯏꯁꯦ꯫ ꯍꯥꯏꯅ ꯍꯥꯏꯅ ꯈꯪꯅ ꯈꯪꯅ꯫ ꯑꯗꯨꯅ ꯑꯩꯈꯣꯏꯅ ꯍꯧꯖꯤꯛ ꯋꯥꯔꯤꯁꯤꯗꯤ ꯗꯤꯜꯂꯤꯒꯤ ꯑꯇꯦꯛꯄꯕꯨꯗꯤ ꯃꯅꯤꯄꯨꯔꯒꯤ ꯑꯄꯨꯝꯕꯅ ꯍꯥꯎꯋꯦꯅ ꯑꯃꯠꯇ ꯑꯩꯈꯣꯏ ꯆꯪꯈꯤ ꯆꯪꯈꯤꯁꯦ ꯑꯝꯇ ꯍꯟꯈꯤꯗ꯭ꯔꯕꯅꯦꯕ꯫ ꯁꯦꯝ ꯊꯤꯡ ꯅꯥꯒꯥꯂꯦꯟꯗ ꯊꯣꯛꯏꯕꯅꯦꯕ꯫ ꯑꯗꯨꯅ ꯐꯥꯔꯁ ꯔꯥꯎꯟꯁꯤꯗ ꯑꯩꯅ ꯑꯃꯨꯛꯀ ꯊꯝꯖꯅꯤꯡꯕꯁꯦ, ꯅꯥꯒꯥꯂꯦꯟꯗ ILP ꯂꯩꯔꯤꯕꯅꯤ, ꯑꯗꯒꯤ ꯃꯥꯒꯤ ꯑꯀꯟ ꯑꯀꯟꯕ ꯑꯥꯏꯟ ꯂꯩꯔꯤꯕꯅꯤ, ꯁꯦꯗꯨꯜ ꯇ꯭ꯔꯥꯏꯕꯀꯤ ꯑꯦꯔꯤꯌꯥꯅꯤ, ꯑꯗꯒꯤ ꯁ꯭ꯄꯦꯁꯦꯜ ꯄ꯭ꯔꯣꯇꯦꯛꯁꯟ ꯂꯩꯔꯤꯕꯅꯤ꯫ ꯑꯗꯨ ꯃꯣꯏꯅ ꯍꯥꯏꯕꯗꯣ ꯑꯩ ꯑꯃꯨꯛꯀꯁꯨ ꯍꯥꯏꯖꯒꯦ, ILP ꯑꯣꯏꯅ ꯃꯣꯏꯅ ꯆꯪꯈꯤꯕꯗꯤ ꯑꯩꯈꯣꯏ ꯍꯞꯇꯥ ꯑꯃꯒꯤ, ꯑꯗꯒꯤ ꯊꯥ ꯃꯈꯥꯏ ꯑꯃꯒꯤ ꯆꯪꯈꯤꯑꯕ꯫ ꯑꯗꯨ ꯊꯕꯛꯇꯤ ꯀꯅꯥꯅ ꯁꯨꯕꯤꯒꯗꯒꯦꯕ? ꯊꯕꯛ ꯁꯨꯅꯕꯗꯤ ꯑꯩꯈꯣꯏꯒꯤ ꯏꯟꯗꯤꯖꯤꯅꯁ ꯄꯤꯄꯜꯁꯤꯡꯗꯨ ꯊꯣꯔꯛꯇ꯭ꯔꯦꯕ꯫ ꯁꯝꯅ ꯍꯥꯏꯔꯕꯗ ꯑꯩꯈꯣꯏꯅ ꯇꯤꯄꯥꯏꯃꯨꯛꯇ ꯂꯧꯈꯠꯂꯤꯕ ꯗꯦꯕꯂꯞꯃꯦꯟ ꯄ꯭ꯔꯣꯖꯦꯛ ꯃꯌꯥꯝꯗꯨꯒꯤ ꯊꯥ 3 ꯗꯔꯀꯥꯔ ꯂꯩ ꯃꯦꯅꯨꯋꯦꯜ ꯋꯥꯔꯀꯔ ꯍꯥꯏꯔꯁꯦꯕꯀꯣ, ꯂꯦꯕꯔ ꯃꯤ 1000 ꯗꯔꯀꯥꯔ ꯂꯩ ꯍꯥꯏꯕ ꯃꯇꯝꯗ ꯁ꯭ꯋꯥꯏꯗꯒꯤ ꯆꯠꯀꯗꯧꯕ ꯃꯤꯁꯦ ꯄꯪꯌꯥꯝ ꯌꯥꯝꯗꯧ ꯃꯥꯟꯗꯦ, ꯂꯣꯀꯦꯜꯗꯨ ꯂꯩꯕ ꯃꯤꯁꯦ ꯄꯪꯌꯥꯝ ꯌꯥꯝꯗꯧ ꯃꯥꯟꯗꯦꯕ꯫ ꯑꯗꯩꯗꯤ ꯕꯤꯍꯥꯔꯗꯒꯤ ꯀꯔꯤꯗꯒꯤ ꯎꯔꯤꯁꯥꯗꯒꯤ ꯅꯠꯇ꯭ꯔꯒꯅ ꯑꯇꯣꯞꯄ ꯕꯪꯒ꯭ꯂꯥꯗꯦꯁꯤ ꯏꯂꯤꯒꯦꯜ ꯑꯣꯏꯕ ꯃꯌꯥꯝꯗꯨ ꯑꯐꯪ ꯑꯐꯪꯕꯗꯨ ꯐꯥꯔꯒ ꯄꯨꯁꯤꯜꯂꯛꯄꯁꯨ ꯌꯥꯏꯗꯅ꯫ ꯁꯦꯝ ꯊꯤꯡꯗꯣ ꯑꯩꯈꯣꯏ ꯍꯧꯖꯤꯛ ꯅꯥꯒꯥꯂꯦꯟꯗ ꯊꯣꯛꯑꯦꯕ꯫ ꯑꯗꯨꯅ ꯆꯪꯕꯨ ꯆꯪꯈ꯭ꯔꯗꯤ ꯊꯣꯔꯛꯇ꯭ꯔꯦꯁꯦ꯫ ꯑꯗꯩꯗꯤ ꯏꯔꯣꯏ ꯂꯣꯏꯕꯗꯗꯤ ꯍꯤꯞꯄ ꯐꯝꯕ ꯆꯠꯂꯒ ꯍꯤꯞꯄ ꯆꯠꯂꯦꯅ ꯃꯈꯣꯏ ꯅꯨꯄꯤꯕꯨ ꯂꯧꯁꯤꯜꯂꯛꯄꯒꯤ ꯄꯣꯠꯁꯤ ꯂꯩꯈ꯭ꯔꯦꯕ꯫ ꯑꯗꯨꯅ ꯐꯥꯔꯁ ꯔꯥꯎꯟꯁꯦ ꯑꯩꯅ ꯊꯝꯖꯅꯤꯡꯕꯁꯦ, ꯍꯧꯖꯤꯛ ꯃꯁꯤ ꯑꯩꯈꯣꯏ ꯌꯥꯝꯅ, ꯀꯔꯤ ꯍꯥꯏꯅꯤ, ꯗꯦꯕꯂꯞꯃꯦꯟ ꯍꯥꯏꯕꯁꯤꯗꯤ ꯑꯗꯨꯝ ꯆꯪꯍꯜꯂꯛꯀꯅꯤ꯫ ꯃꯁꯤ ꯀꯃꯥꯏꯅ ꯇꯧꯗꯅ ꯁꯤꯒꯤ ꯆꯦꯂꯦꯟꯖꯁꯦ ꯀꯃꯥꯏꯅ ꯇꯧꯗꯅ ꯑꯩꯈꯣꯏꯅ ꯑꯣꯄꯣꯔꯆꯨꯅꯤꯇꯤꯁꯦ ꯑꯣꯟꯊꯣꯛꯀꯗꯒꯦ? ꯇ꯭ꯔꯦꯟ ꯆꯪꯉꯛꯄꯁꯤꯅ ꯑꯩꯈꯣꯏ ꯃꯅꯤꯄꯨꯔꯁꯦ ꯀꯃꯥꯏꯅ ꯇꯧꯗꯅ ꯉꯁꯥꯏꯒꯤ ꯃꯁꯛ ꯇꯥꯛꯄ ꯉꯝꯕ, ꯃꯥꯂꯦꯝꯗ ꯍꯥꯏꯇꯥꯔꯦ, ꯏꯟꯗꯤꯌꯥꯗ ꯃꯁꯛ ꯇꯥꯛꯄ ꯉꯝꯕ ꯑꯗꯨꯒꯨꯝꯕ ꯁ꯭ꯇꯦꯠ ꯑꯃ, ꯃꯣꯗꯦꯜ ꯁ꯭ꯇꯦꯠ ꯑꯃ ꯑꯩꯈꯣꯏ ꯀꯃꯥꯏꯅ ꯇꯧꯅ ꯍꯣꯠꯅꯒꯗꯒꯦ ꯍꯥꯏꯕ ꯑꯗꯣꯝꯗ ꯑꯣꯏꯅ ꯑꯩꯈꯣꯏꯁꯦ ꯃꯤꯠꯌꯦꯡ ꯆꯪꯕ ꯑꯃ ꯆꯪꯉꯦꯕ꯫ ꯅꯠꯇ꯭ꯔꯒꯤ ꯅꯣ ꯇ꯭ꯔꯦꯟ, ꯅꯣ ꯗꯦꯕꯂꯞꯃꯦꯟ꯫ ꯑꯗꯣ ꯇꯧꯗꯧ ꯑꯃꯁꯨ ꯍꯥꯏꯖꯒꯦ, 1853ꯗꯅꯦꯕ ꯏꯟꯗꯤꯌꯥꯗ ꯇ꯭ꯔꯦꯟ ꯍꯧꯔꯤꯁꯦ꯫ ꯑꯗꯣ ꯉꯁꯤ 2023ꯗꯅꯦꯕ ꯑꯩꯈꯣꯏ ꯉꯁꯤ ꯈꯟꯅꯔꯤꯕ ꯃꯅꯤꯄꯨꯔꯗ ꯇ꯭ꯔꯦꯟ ꯌꯧꯔꯛꯄꯒꯤ ꯋꯥꯔꯤꯁꯦ꯫ ꯆꯍꯤ 170ꯒꯤ ꯃꯇꯨꯡꯗꯅꯦꯕꯀꯣ, ꯑꯃꯔꯣꯝꯗ ꯌꯦꯡꯉꯒꯗꯤ ꯑꯩꯈꯣꯏꯅ ꯉꯁꯤ ꯃꯅꯤꯄꯨꯔꯗ ꯃꯁꯤꯒꯤ ꯋꯥꯐꯝ ꯈꯟꯅꯔꯤꯁꯦ꯫ ꯑꯗꯨꯒ ꯍꯧꯖꯤꯛ ꯄ꯭ꯔꯤꯊꯤꯕꯤꯗ ꯑꯉꯛꯄ ꯐꯪꯅ ꯂꯝꯖꯦꯟ ꯇꯥꯟꯅꯔꯛꯄ ꯃꯇꯝꯁꯤꯗꯗꯤ ꯑꯩꯈꯣꯏꯒꯤ ꯔꯦꯜꯋꯦ ꯌꯥꯎꯗꯅ, ꯇ꯭ꯔꯦꯟ ꯌꯥꯎꯗꯅꯗꯤ ꯑꯩꯈꯣꯏꯒꯤ ꯂꯝꯕꯤ ꯂꯩꯇꯦꯕ꯫ ꯑꯗꯨꯅ ꯃꯗꯨ ꯈꯪꯃꯤꯟꯅꯕꯒ ꯂꯣꯏꯅꯅ ꯆꯦꯂꯦꯟꯖꯦꯁꯁꯤꯡꯁꯦ ꯀꯔꯝꯍꯥꯏꯅ ꯇꯧꯗꯅ ꯑꯩꯈꯣꯏꯒꯤ ꯐꯦꯕꯔꯗ, ꯃꯔꯨꯑꯣꯏꯅ ꯑꯩꯈꯣꯏꯒꯤ ꯂꯝꯗꯝꯁꯤꯒꯤ, ꯑꯗꯒꯤ ꯑꯩꯈꯣꯏ ꯏꯟꯗꯤꯖꯤꯅꯁ ꯄꯤꯄꯜꯁꯤꯡꯒꯤ, ꯑꯗꯩ ꯑꯩꯈꯣꯏ ꯐ꯭ꯌꯨꯆꯔꯒꯤꯗ ꯀꯃꯥꯏꯅ ꯑꯐꯕ ꯃꯑꯣꯡꯗ, ꯀꯥꯟꯅꯕ ꯃꯑꯣꯡꯗ ꯁꯤꯖꯤꯟꯅꯒꯗꯒꯦ ꯍꯥꯏꯕꯔꯣꯝꯗ ꯑꯩꯈꯣꯏ ꯍꯦꯟꯅ ꯆꯪꯁꯤꯟꯕ ꯑꯃꯁꯨ ꯃꯊꯧ ꯇꯥꯏ ꯍꯥꯏꯅ ꯊꯝꯖꯒꯦ꯫ ꯑꯣꯀꯦ꯫ ꯇ꯭ꯔꯦꯟ ꯂꯥꯏꯟ ꯂꯣꯏꯁꯤꯜꯂꯛꯄ ꯍꯥꯏꯕꯁꯤ ꯃꯁꯤ ꯌꯥꯝ ꯆꯥꯎꯕ ꯑꯣꯄꯣꯔꯆꯨꯅꯤꯇꯤ ꯑꯃꯅꯤ, ꯌꯥꯝ ꯆꯥꯎꯕ ꯅꯨꯡꯉꯥꯏꯕ ꯑꯃꯅꯤ ꯍꯥꯏꯕ ꯇꯥꯔꯦ꯫ ꯑꯗꯨꯕꯨ ꯑꯦꯅꯤ ꯂꯥꯛꯏꯕ ꯇ꯭ꯔꯦꯟꯁꯤꯅ ꯃꯔꯝ ꯑꯣꯏꯔꯒ ꯃꯁꯤꯗ ꯌꯥꯎꯔꯛꯀꯗꯕ ꯃꯄꯥꯟꯒꯤ ꯃꯤꯑꯣꯏꯁꯤꯡ ꯑꯁꯤꯅ ꯑꯩꯈꯣꯏꯒꯤ ꯌꯥꯝ ꯆꯥꯎꯕ ꯊ꯭ꯔꯦꯠ ꯑꯃ ꯅꯠꯇ꯭ꯔꯒ ꯌꯥꯝ ꯆꯥꯎꯕ ꯆꯦꯂꯦꯟꯖ ꯑꯃ ꯑꯣꯏꯅꯤ ꯍꯥꯏꯇꯥꯔꯦ꯫ ꯍꯥꯏꯔꯤꯕ ꯆꯦꯂꯦꯟꯖꯁꯦ ꯀꯔꯝ ꯍꯥꯏꯅ ꯑꯩꯈꯣꯏꯒꯤ ꯑꯣꯄꯣꯔꯆꯨꯅꯤꯇꯤꯔꯣꯝꯗ ꯑꯣꯟꯁꯤꯟꯕ ꯌꯥꯒꯗꯒꯦ, ꯑꯩꯈꯣꯏꯒꯤ ꯐꯦꯚꯔꯦꯕꯜ ꯑꯣꯏꯍꯟꯕ ꯌꯥꯒꯗꯒꯦ ꯍꯥꯏꯕꯔꯣꯝꯗꯁꯨ ꯈꯟꯕ ꯃꯊꯧ ꯇꯥꯒꯅꯤ ꯍꯥꯏꯕꯅꯤ꯫ ꯗꯦꯕꯂꯞꯃꯦꯟꯅꯤ, ꯇ꯭ꯔꯦꯟꯅꯤ, ꯌꯥꯝꯅ ꯌꯥꯡꯅ ꯆꯦꯟꯁꯤꯜꯂꯛꯀꯗꯕ, ꯌꯥꯡꯕ ꯈꯛꯇ ꯅꯠꯇꯅ ꯃꯤ ꯃꯌꯥꯝ ꯑꯃꯁꯨ ꯄꯨꯔ ꯆꯦꯟꯁꯤꯜꯂꯛꯀꯗꯕ ꯑꯗꯨ ꯃꯈꯜꯒꯤ ꯇ꯭ꯔꯦꯟꯅꯤꯅ ꯃꯁꯤ ꯆꯪꯇꯤ ꯆꯪꯉꯛꯑꯅꯤ꯫ ꯆꯪꯉꯛꯑ ꯃꯇꯨꯡꯁꯤꯗ ꯑꯩꯈꯣꯏꯒꯤ ꯂꯩꯖꯔꯤꯕ ꯃꯦꯀꯥꯅꯤꯖꯝ, ILPꯒꯤ ꯃꯦꯀꯥꯅꯤꯖꯝꯕꯨ ꯑꯣꯏꯔꯣ, ꯂꯝ ꯂꯩꯕ ꯌꯣꯟꯕꯗ ꯃ꯭ꯌꯨꯅꯤꯁꯤꯄꯥꯂꯤꯇꯤ ꯅꯠꯇ꯭ꯔꯒ ꯒ꯭ꯔꯥꯝ ꯁꯚꯥꯒꯤ NOC ꯌꯥꯎꯗ꯭ꯔꯒꯗꯤ ꯌꯥꯔꯣꯏ ꯍꯥꯏꯕꯒꯤ ꯂꯩꯖꯔꯤꯕ ꯃꯦꯀꯥꯅꯤꯖꯝꯁꯤꯡ ꯑꯁꯤꯅ ꯂꯥꯛꯏꯕ ꯏꯟꯇꯔꯅꯦꯜ ꯃꯥꯏꯒ꯭ꯔꯦꯁꯟ ꯍꯥꯏꯒꯗ꯭ꯔꯥ, ꯅꯠꯇ꯭ꯔꯒ ꯂꯥꯛꯏꯕ ꯃꯥꯏꯒ꯭ꯔꯦꯟ ꯃꯌꯥꯝꯁꯦ ꯑꯩꯈꯣꯏ ꯀꯟꯇ꯭ꯔꯣꯜ ꯇꯧꯕ ꯉꯝꯖꯒꯗꯧꯔꯤꯕ ꯗꯦꯃꯣꯒ꯭ꯔꯥꯐꯤꯛ ꯏꯝꯕꯦꯂꯦꯟꯁ ꯍꯧꯖꯤꯛ ꯂꯩꯔꯦ, ꯑꯗꯨꯒ ꯍꯦꯟꯅ ꯂꯩꯔꯛꯄ ꯌꯥꯕ ꯑꯀꯤꯕ ꯂꯩꯔꯤꯁꯤ, ꯃꯁꯤ ꯆꯦꯛ ꯇꯧꯅꯕꯒꯤ ꯃꯦꯀꯥꯅꯤꯖꯝꯁꯦ ꯑꯩꯈꯣꯏ ꯏꯟꯁꯇꯣꯜ ꯇꯧꯔꯒ ꯂꯩꯔꯦ ꯍꯥꯏꯅ ꯌꯦꯡꯕ ꯌꯥꯔꯕ꯭ꯔꯥ? ꯑꯩꯈꯣꯏꯒꯤ movement of people, movement of goods, ꯄꯣꯠ ꯑꯃꯗꯤ ꯃꯤꯒꯤ ꯃꯨꯚꯃꯦꯟ ꯀꯅꯦꯛꯇꯤꯕꯤꯇꯤꯗꯤ ꯌꯥꯝ ꯐꯖꯅ ꯐꯒꯠꯂꯒꯅꯤ ꯍꯥꯏꯕꯒꯤ ꯅꯨꯡꯉꯥꯏꯕ ꯑꯃꯗꯤ ꯑꯗꯨꯋꯥꯏꯗ ꯌꯥꯝ ꯆꯥꯎꯅ ꯂꯩꯔꯦ꯫ ꯑꯗꯨꯕꯨ ꯅꯨꯡꯉꯥꯏꯁꯤꯒ ꯂꯣꯏꯅꯅ, ꯅꯨꯡꯉꯥꯏꯕ ꯄꯥꯎꯁꯤꯒ ꯂꯣꯏꯅꯅ ꯑꯦꯄ꯭ꯔꯤꯍꯦꯟꯁꯟꯁꯤ ꯅꯣꯡꯃ ꯅꯣꯡꯃꯒꯤ ꯁꯨꯝ ꯍꯦꯟꯒꯠꯂꯛꯄꯒꯤ ꯃꯃꯤ ꯇꯥꯔꯤ, ꯅꯠꯇ꯭ꯔꯒ ꯑꯦꯄ꯭ꯔꯤꯍꯦꯟꯁꯟꯁꯤꯁꯨ ꯃꯇꯝ ꯈꯔꯒꯤꯅꯤ, ꯑꯥꯐꯇꯔ ꯁꯝ ꯇꯥꯏꯝ ꯃꯁꯥ ꯃꯊꯟꯇ ꯕꯔꯁ ꯇꯧꯈꯤꯅꯤ, ꯕꯣꯟ ꯑꯀꯥꯝꯕꯤ ꯄꯣꯛꯈꯥꯏꯗꯨꯅ ꯄꯣꯛꯈꯥꯏꯈꯤꯅꯤ ꯍꯥꯏꯅ ꯌꯦꯡꯕ ꯌꯥꯕ꯭ꯔꯥ? ꯑꯩ ꯑꯣꯖꯥ ꯙꯔꯃꯤꯗ ꯂꯥꯛꯆꯒꯦ, ꯀꯃꯥꯏꯅ ꯊꯝꯕꯤꯕ ꯌꯥꯏ? ꯍꯧꯖꯤꯛꯀꯤ ꯏꯝꯄꯦꯛꯅ ꯊꯝꯕꯤꯕ ꯕꯣꯜ ꯑꯀꯥꯝꯕꯤꯗꯧꯅ ꯑꯗꯨꯝ ꯄꯣꯛꯈꯥꯏꯕꯗꯣ, ꯑꯗꯨꯝ ꯄꯣꯛꯈꯥꯏꯅꯤ꯫ ꯑꯣꯀꯦ꯫ ꯑꯗꯨꯝ ꯄꯣꯛꯈꯥꯏꯅꯤ ꯍꯥꯏꯗꯤ ꯉꯁꯥꯏꯒꯤ ꯑꯩꯈꯣꯏꯗ ꯍꯧꯖꯤꯛ ꯑꯩꯈꯣꯏ UCMꯒꯤ ꯊꯝꯕꯤꯈꯤꯕꯗꯨꯅꯤ, ILP ꯆꯠꯅꯔꯦ꯫ ILP ꯆꯠꯅꯔꯦ꯫ ILP ꯍꯥꯏꯔꯤꯕ ꯁꯤꯁꯇꯦꯝꯁꯤ ꯑꯩꯈꯣꯏ ꯃꯅꯤꯄꯨꯔꯗ ꯏꯟꯇ꯭ꯔꯣꯗ꯭ꯌꯨꯁ ꯇꯧꯔꯦ, ꯆꯠꯅꯔꯦ꯫ ꯑꯗꯣ ꯍꯧꯖꯤꯛꯐꯥꯎꯗ ꯃꯁꯤ ꯃꯃꯤꯡꯗꯒꯤ ꯑꯣꯏꯅ ꯇꯧꯋꯦ꯫ ꯍꯧꯖꯤꯛꯐꯥꯎꯗ ꯁ꯭ꯇꯤꯜ꯫ ꯃꯁꯤꯃ ꯑꯩ ꯌꯥꯝ ꯀ꯭ꯂꯤꯌꯥꯔꯂꯤ ꯍꯥꯏꯖꯒꯦ꯫ ꯒꯚꯔꯟꯃꯦꯟꯠꯅ, ꯍꯣꯏ, ꯍꯣꯝ ꯃꯤꯅꯤꯁꯇꯔꯅ ꯂꯥꯎꯊꯣꯔꯛꯑꯦ, ꯑꯗꯒꯤ ꯁ꯭ꯇꯦꯠ ꯒꯚꯔꯟꯃꯦꯟꯠꯅꯁꯨ ꯌꯥꯝ ꯊꯋꯥꯏ ꯌꯥꯎꯅ ꯇꯧꯔꯦ, ꯌꯥꯝꯅ ꯍꯔꯥꯎ ꯅꯨꯡꯉꯥꯏꯕ ꯐꯣꯡꯗꯣꯛꯇꯨꯅ ꯇꯧꯈ꯭ꯔꯦ꯫ ꯆꯨꯝꯃꯤ, ꯂꯩꯔꯤꯕ ꯒꯚꯔꯟꯃꯦꯟꯠꯁꯤꯒꯤ ꯀ꯭ꯔꯦꯗꯤꯠ ꯑꯣꯏꯅ ꯂꯧꯅꯤ ꯑꯩꯈꯣꯏ꯫ ꯍꯣꯝ ꯃꯤꯅꯤꯁꯇꯔꯅ ꯂꯥꯎꯊꯣꯔꯛꯑꯒꯁꯨ, ꯍꯣꯝ ꯃꯤꯅꯤꯁꯇꯔꯅ ꯑꯌꯥꯕ ꯄꯤꯔꯒꯁꯨ, ꯂꯩꯔꯤꯕ, ꯍꯧꯖꯤꯛ ꯂꯩꯔꯤꯕ ꯒꯚꯔꯟꯃꯦꯟꯠꯁꯤꯒꯤ ꯀ꯭ꯔꯦꯗꯤꯠ ꯑꯣꯏꯅ ꯂꯧꯏ꯫ ꯀ꯭ꯔꯦꯗꯤꯠꯀꯤ ꯑꯃꯒꯤ ꯋꯥꯁꯨ ꯅꯠꯇꯕꯤꯗ, ꯆꯠꯅꯔꯤꯗꯨꯗꯤ ꯋꯦꯜ ꯑꯦꯟ ꯒꯨꯗ, ꯌꯥꯝ ꯐꯔꯦ꯫ ꯃꯔꯝꯗꯤ ꯃꯁꯤꯒꯤ ꯆꯠꯅꯍꯟꯅꯕ ꯏꯍꯧꯗ ꯃꯍꯩꯔꯣꯏ ꯑꯃꯒꯤ ꯄꯨꯟꯁꯤꯐꯥꯎ ꯃꯥꯡꯈ꯭ꯔꯤꯅꯦ꯫ ꯔꯥꯏꯠ꯫ ꯂꯥꯏꯐꯐꯥꯎ ꯃꯥꯡꯈ꯭ꯔꯤꯅꯦ ꯍꯥꯏꯔꯤꯕ꯫ ꯑꯗꯨꯕꯨ ꯍꯧꯖꯤꯛ ꯂꯩꯔꯤꯕ ꯁꯤꯁꯇꯦꯝꯁꯤꯗꯤ, ꯉꯁꯥꯏ ꯍꯥꯏꯗꯣ, ꯑꯩꯈꯣꯏ ꯄꯦꯅꯦꯂꯤꯁ ꯑꯅꯤꯃꯛꯅ, ꯑꯣꯖꯥ ꯆꯤꯡꯂꯦꯟꯅꯒ ꯍꯥꯏꯕꯤꯈꯤꯕꯗꯣ, ꯈ꯭ꯋꯥꯏ ꯆꯨꯝꯕ ꯑꯃꯅ, ꯆꯪꯁꯤꯟꯈꯤꯕꯁꯦ, ꯆꯪꯁꯤꯟꯈꯤꯕꯁꯤꯗꯤ we have recorded very well, very nice, ꯌꯥꯝ ꯐꯖꯅ ꯇꯧꯏ꯫ ꯑꯗꯨꯒ ꯆꯪꯁꯤꯟꯈ꯭ꯔ ꯃꯇꯨꯡꯗ, ꯍꯥꯏꯗꯤ ꯀꯦꯇꯦꯒꯣꯔꯤꯁꯤ ꯇꯣꯉꯥꯜꯂꯤꯗꯅ, ꯇꯦꯝꯄꯔꯔꯤ, ꯄꯔꯃꯤꯅꯦꯟ, ꯑꯗꯒꯤ ꯑꯗꯨꯗ ꯂꯦꯕꯔ, ꯋꯥꯔꯀꯔ, ꯗꯤꯁꯦꯟꯗꯦꯟ, ꯂꯩꯔꯤꯕ ꯃꯣꯏꯒꯤ ꯁ꯭ꯄꯦꯁꯤꯐꯤꯀꯦꯁꯟ ꯈꯥꯏꯗꯣꯛꯏ ꯃꯌꯥꯝꯗꯣ, ꯑꯗꯨꯒꯤ ꯃꯇꯨꯡ ꯏꯟꯅ ꯊꯣꯡ ꯃꯌꯥꯝꯗꯨꯒꯤ ꯃꯅꯨꯡꯗ ꯑꯃꯗ ꯆꯪꯈꯤꯗꯣꯏꯅꯦꯕ꯫ ꯑꯗꯣ ꯊꯣꯛꯈꯤꯕꯁꯤꯗꯤ ꯀꯅꯥꯅ ꯁꯦꯟꯅꯒꯦ ꯁꯤꯅꯦꯕ꯫ ꯑꯗꯨꯃꯛꯅ ꯉꯁꯥꯏꯒꯤ ꯑꯩꯈꯣꯏ ꯏꯟꯚꯦꯂꯤꯗ ꯑꯣꯏꯕ ꯄꯥꯏꯔꯝꯃꯦ ꯍꯥꯏꯕꯒꯤ ꯄꯣꯠꯁꯦ ꯑꯩꯈꯣꯏ ꯌꯥꯝ ꯇꯣꯏꯅ ꯊꯦꯡꯅꯩ꯫ ꯐꯦꯛ ꯄꯥꯏꯔꯝꯕ ꯅꯠꯇ꯭ꯔꯒ ꯔꯤꯅ꯭ꯌꯨ ꯇꯧꯔꯝꯗꯕ꯫ ꯌꯦꯁ, ꯌꯦꯁ꯫ ꯑꯗꯨꯒꯤ ꯄꯣꯠꯁꯦ ꯑꯩꯈꯣꯏ ꯌꯥꯝ ꯌꯥꯝ ꯇꯣꯏꯅ ꯊꯦꯡꯅꯩ꯫ ꯑꯗꯨꯒ ꯂꯩꯔꯤꯕ ꯒꯚꯔꯟꯃꯦꯟ, ꯑꯩꯈꯣꯏꯒꯤ ꯂꯩꯔꯤꯕ ꯒꯚꯔꯟꯃꯦꯟꯁꯤꯗ ꯑꯩꯅ ꯍꯝꯕꯜ ꯑꯄꯤꯜ ꯑꯃ ꯇꯧꯅꯤꯡꯉꯤꯗꯤ, ꯑꯩꯈꯣꯏꯒꯤꯗꯤ ꯍꯧꯖꯤꯛ ꯃꯥꯏꯒ꯭ꯔꯦꯟꯕꯨ ꯑꯣꯏꯔꯣ, ꯏꯃꯤꯒ꯭ꯔꯦꯟꯕꯨ ꯑꯣꯏꯔꯣ, ꯃꯌꯥꯝ ꯄꯨꯝꯅꯃꯛꯁꯦ ꯗꯤꯜ ꯇꯧꯅꯕ ꯑꯩꯈꯣꯏ ꯁ꯭ꯇꯦꯠ ꯂꯩꯉꯥꯛꯀꯤ ꯑꯣꯏꯅ ꯍꯧꯖꯤꯛ ꯂꯩꯔꯤꯁꯦ, ꯈ꯭ꯋꯥꯏꯗꯒꯤ ꯆꯥꯎꯕ ꯄꯣꯠꯁꯤ SPꯅꯦꯕ꯫ ꯑꯣꯟꯂꯤ SP꯫ SP immigration ꯂꯣꯏꯔꯦ꯫ ꯔꯥꯏꯠ꯫ ꯑꯗꯨ ꯑꯣꯏꯔꯒꯗꯤ ꯑꯩꯈꯣꯏ ꯁꯤ ꯃꯇꯝꯒ ꯆꯨꯅꯔꯤꯕ꯭ꯔꯥ ꯍꯥꯏꯕꯅꯤ꯫ ꯍꯣꯏ, ꯂꯩꯔꯤꯕ, ꯍꯧꯖꯤꯛ ꯍꯧꯖꯤꯛ ꯂꯩꯔꯤꯕ SP ꯅꯨꯄꯤ ꯑꯃꯈꯛꯅ SP ꯑꯣꯏꯔꯤ, MPS ꯑꯣꯐꯤꯁꯥꯔꯅꯤ, ꯃꯥ ꯃꯇꯤꯛ ꯆꯥꯗꯦ ꯍꯥꯏꯕ ꯅꯠꯇꯦꯀꯣ꯫ ꯃꯥ ꯄꯔꯁꯅꯦꯜꯂꯤ ꯃꯥꯒꯤ ꯀꯩꯅꯣꯒꯤ ꯅꯠꯇꯦ꯫ ꯑꯩ ꯍꯥꯏꯅ ꯂꯦꯚꯦꯜ ꯑꯣꯐ ꯁꯨꯄꯔꯤꯟꯇꯦꯟꯗꯦꯟ ꯑꯃꯒꯤ ꯃꯈꯥꯗ ꯏꯃꯤꯒ꯭ꯔꯦꯁꯟꯒꯤ ꯄꯣꯠꯁꯦ ꯗꯤꯜ ꯇꯧꯅꯕ ꯊꯝꯃꯤꯁꯤ ꯃꯇꯝꯒ ꯆꯨꯅꯔꯤꯕ꯭ꯔꯥ ꯍꯥꯏꯕ ꯀꯣꯏꯁꯟ ꯑꯃ ꯂꯥꯛꯑꯦ꯫ ꯑꯗꯣ ꯃꯁꯤ ꯈꯤꯇꯪ ꯋꯥꯡꯈꯠꯍꯟꯕꯤꯕ ꯌꯥꯕ꯭ꯔꯥ? ꯈꯨꯗꯝ ꯑꯣꯏꯅ ꯑꯩꯈꯣꯏ ꯇ꯭ꯔꯥꯐꯤꯛꯀꯤꯁꯨ ꯊꯥꯏꯅ ꯏꯟꯁꯄꯦꯛꯇꯔ ꯑꯃꯅ ꯄꯨꯔꯝꯕꯗꯒꯤ ꯌꯥꯔꯛꯇꯗꯅ ꯍꯧꯖꯤꯛ SP level ꯌꯧꯔꯦ꯫ ꯁꯤꯐꯥꯎꯗ ꯌꯥꯗꯅ DIG ꯑꯃꯒꯤ ꯃꯈꯥ ꯊꯝꯕꯤꯌꯨ, IG ꯑꯃꯒꯤ ꯃꯈꯥ ꯊꯝꯕꯤꯌꯨ ꯍꯥꯏꯕꯒꯤ ꯄꯣꯠ ꯂꯥꯛꯏꯕꯅꯦꯕ꯫ ꯇ꯭ꯔꯥꯐꯤꯛꯀꯤ ꯚꯣꯂꯨꯝ ꯑꯃ ꯃꯁꯤ ꯂꯩꯕꯅꯤꯅ꯫ ꯑꯗꯣ ꯂꯥꯏꯛꯋꯥꯏꯁ ꯉꯁꯥꯏꯒꯤ ꯇ꯭ꯔꯥꯐꯤꯛꯀꯤꯗꯨꯅ ꯑꯩꯈꯣꯏ ꯁ꯭ꯇꯦꯠ ꯃꯅꯨꯡꯒꯤ ꯑꯣꯏꯕ ꯏꯁꯨꯕꯨ ꯑꯣꯏꯔꯦ꯫ ꯁꯤꯗꯤ ꯉꯁꯥꯏꯒꯤ ꯐꯣꯔꯦꯟ ꯃꯄꯥꯟꯒꯤ ꯂꯩꯕꯥꯛ, ꯌꯨꯝꯊꯪꯅꯔꯤꯕ ꯃꯄꯥꯟꯒꯤ ꯂꯩꯕꯥꯛꯁꯤꯡꯁꯤꯒ, ꯄ꯭ꯂꯁ ꯑꯩꯈꯣꯏ ꯂꯩꯕꯥꯛꯁꯤꯒꯤ ꯃꯅꯨꯡꯗ ꯂꯩꯃꯤꯟꯅꯔꯤꯕ ꯁ꯭ꯇꯦꯠ ꯃꯌꯥꯝꯒꯤ ꯑꯄꯨꯟꯕ ꯏꯁꯨꯅꯤꯅ, ꯑꯩꯒꯤ ꯃꯣꯠꯇꯗꯤ ꯃꯁꯦ ꯈꯤꯇꯪ ꯍꯥꯌꯔ ꯔꯦꯡꯛ ꯑꯃꯗ ꯃꯉꯣꯟꯗ ꯑꯦꯁꯥꯏꯟ ꯇꯧꯕꯤꯔꯒ, ꯃꯗꯨꯒꯤ ꯃꯊꯧ ꯇꯥꯕ ꯏꯟꯐ꯭ꯔꯥꯁ꯭ꯇ꯭ꯔꯛꯆꯔ, ꯃꯊꯧ ꯇꯥꯕ ꯀꯩꯅꯣꯁꯤꯡ, ꯑꯩꯈꯣꯏꯒꯤ ꯃꯦꯟ ꯄꯥꯋꯔꯒ ꯄꯤꯕꯤꯗꯅ ꯇꯧꯕ ꯆꯨꯝꯃꯤ꯫ ꯑꯗꯣ ꯈꯨꯗꯝ ꯑꯣꯏꯅ ꯍꯥꯏꯔꯀꯥꯟꯗ, ꯑꯩꯈꯣꯏꯒꯤ ꯃꯃꯥꯡꯒꯤ, ꯑꯩꯈꯣꯏꯒꯤ ꯃꯇꯝ ꯈꯔꯒꯤ ꯃꯃꯥꯡꯗ ꯑꯩꯈꯣꯏ ꯀꯣꯚꯤꯗꯀꯤ ꯀꯩꯅꯣꯁꯦ, ꯑꯩꯈꯣꯏꯒꯤ ꯍꯦꯜꯊ ꯗꯤꯄꯥꯔꯠꯃꯦꯟꯠꯀꯤ ꯔꯤꯄꯣꯔꯠꯁꯦ ꯑꯩꯈꯣꯏ ꯅꯨꯡꯇꯤꯒꯤ ꯐꯪꯉꯦꯕ꯫ ꯁꯣꯁꯤꯌꯦꯜ ꯃꯦꯗꯤꯌꯥꯗ ꯐꯪꯉꯤ, ꯑꯗꯒꯤ then ꯃꯦꯗꯤꯌꯥꯗ ꯐꯪꯉꯤ, ꯑꯗꯒꯤ ꯃꯣꯏꯒꯤ, ꯑꯩꯈꯣꯏꯒꯤ ꯗꯤꯔꯦꯛꯇꯔ ꯀꯩꯅꯣꯁꯤꯅ, ꯍꯦꯜꯊ ꯁꯔꯚꯤꯁꯦꯁꯀꯤ ꯗꯤꯔꯦꯛꯇꯔꯁꯤꯅ ꯁꯤꯒꯅꯦꯆꯔ ꯇꯧꯕ, ꯑꯩꯈꯣꯏꯒꯤ ꯀꯣꯚꯤꯗꯀꯤ ꯀꯩꯅꯣꯁꯤ, ꯔꯤꯄꯣꯔꯠꯁꯤ ꯆꯦ ꯑꯅꯤ ꯑꯅꯤ ꯐꯪꯉꯤ ꯇꯣꯉꯥꯟꯅ꯫ ꯑꯍꯥꯟꯕꯁꯤꯅ ꯑꯩꯈꯣꯏꯒꯤ district wise test, number of test sample, ꯑꯗꯒꯤ then positive ꯑꯣꯏꯕ ꯑꯣꯏꯗꯕ꯫ ꯃꯁꯤꯗ ꯑꯩꯈꯣꯏꯅ ꯁꯨꯝ ꯊꯦꯡꯅꯀꯥꯟꯗ, ꯉꯔꯥꯡ ꯅꯍꯥꯟꯗꯤ ꯀꯌꯥ ꯎꯗ꯭ꯔꯦ, ꯑꯗꯨꯒ ꯅꯨꯃꯤꯠ ꯈꯔꯅꯤꯒꯤ ꯃꯃꯥꯡ ꯊꯦꯡꯅꯀꯥꯟꯗ ꯖꯤꯔꯤꯕꯥꯝꯗ ꯇꯦꯁ ꯇꯧꯕꯁꯦ ꯃꯣꯏꯅ ꯏꯌꯥꯝ ꯌꯥꯝ꯫ ꯁꯦ ꯏꯝꯐꯥꯜ ꯋꯦꯁꯀꯤ 25 ꯍꯥꯏꯔꯣ, ꯏꯁꯀꯤ 15, ꯊꯧꯕꯥꯜ, ꯕꯤꯁꯅꯨꯄꯨꯔꯅ ꯃꯣꯏꯒꯤ ꯆꯥꯔꯠꯇꯨꯗ ꯄꯤ꯫ ꯖꯤꯔꯤꯕꯥꯝꯗ 78 ꯇꯧꯕ, 100ꯀꯤ ꯃꯊꯛꯇ ꯇꯧꯕꯁꯤ ꯁꯨꯝ ꯊꯦꯡꯅꯕ꯫ ꯑꯗ ꯑꯩꯈꯣꯏ ꯖꯤꯔꯤꯕꯥꯝꯗ ꯂꯩꯔꯤꯕ ꯑꯩꯈꯣꯏꯒꯤ ꯄꯥꯎꯃꯤ ꯑꯃꯗ ꯑꯩ ꯏꯁꯥꯃꯛꯅ ꯇꯦꯂꯤꯐꯣꯟ ꯇꯧ, "ꯀꯩꯅꯣ ꯅꯣꯏ ꯖꯤꯔꯤꯕꯥꯝꯗ ꯑꯗꯨꯝ ꯑꯁꯨꯛ ꯌꯥꯝ ꯇꯦꯁ ꯇꯧꯔꯤꯁꯦ?" ꯇꯦꯁ ꯗꯦꯂꯤ ꯗꯤꯁꯇ꯭ꯔꯤꯛ 17ꯀꯤ ꯃꯅꯨꯡꯗ ꯖꯤꯔꯤꯕꯥꯝꯗ ꯑꯁꯨꯛ ꯌꯥꯝ ꯇꯦꯁ ꯇꯧꯔꯤꯁꯦ ꯀꯩꯒꯤꯅꯣ?" ꯑꯩꯈꯣꯏ ꯍꯪꯉꯦ꯫ ꯑꯗ ꯃꯥ SP ꯎꯅꯔꯦ꯫ ꯑꯗ SPꯗ ꯑꯩꯈꯣꯏꯅ ꯍꯥꯏꯔꯦ, "ꯃꯁꯤ ꯃꯄꯥꯟꯗꯒꯤ ꯂꯥꯛꯄꯅꯦꯅ"꯫ "ꯀꯩꯅꯣꯅꯦ ꯑꯗꯨ ꯅꯣꯡꯃꯗ 75 ꯂꯥꯛꯏ, 150 ꯂꯥꯛꯏ, 200 ꯂꯥꯛꯏ, ꯆꯪꯉꯛꯄꯗꯗꯤ ꯇꯦꯁꯀꯤ ꯀꯩꯅꯣꯗꯣ ꯌꯥꯎꯗ ꯌꯥꯗ꯭ꯔꯕꯅꯤ ꯇꯧꯔꯕꯅꯤꯅꯀꯣ"꯫ ꯑꯗꯩ ꯃꯣꯏꯒꯤ ꯁ꯭ꯇꯥꯐꯁꯤꯡꯗꯨꯅ "ꯑꯏꯕ ꯑꯃ ꯄꯤꯔꯛꯑꯣꯅ" ꯍꯥꯏꯔꯦꯅ ꯍꯥꯏ꯫ "ꯐꯔꯦ, ꯄꯤꯔꯛꯀꯦ꯫ ꯑꯗꯣ ꯑꯩꯈꯣꯏ ꯂꯥꯛꯄꯗꯤ, ꯊꯤꯜꯂꯛꯄꯗꯤ ꯐꯔꯛ ꯇꯥꯔꯅꯤ꯫ ꯑꯩꯈꯣꯏꯒꯤ ꯑꯣꯐꯤꯁꯀꯤ ꯆꯦ ꯑꯃ ꯑꯩ ꯁꯤꯒꯅꯦꯆꯔ ꯇꯧꯔꯒ ꯄꯤꯔꯛꯀꯦ, ꯑꯗꯨꯒ ꯂꯧꯔꯛꯑꯣꯅ" ꯇꯧꯔꯀꯥꯟꯗ, "ꯑꯗꯨ ꯌꯥꯎꯗ꯭ꯔꯁꯨ ꯌꯥꯔꯅꯤ, ꯄꯤꯔꯛꯑꯒꯦ" ꯍꯥꯏꯔꯦꯅ ꯃꯣꯏ ꯑꯣꯐꯤꯁꯤꯌꯦꯜ ꯑꯣꯏꯕ ꯑꯃ ꯄꯤꯔꯛꯑꯦꯕ꯫ ꯑꯣꯟꯊꯣꯛꯅ ꯌꯥꯝꯈ꯭ꯔꯦ ꯍꯥꯏꯔꯤꯕ ꯉꯁꯥꯏꯒꯤ ꯆꯪꯉꯛꯈꯤꯕ ꯃꯌꯥꯝꯁꯦ꯫ ꯑꯗꯨꯅ ꯑꯩꯈꯣꯏꯗꯤ ꯇ꯭ꯔꯦꯟꯒꯤ ꯍꯧꯖꯤꯛ ꯍꯧꯔꯤꯁꯦ 2008ꯀꯤ ꯍꯧꯈꯤꯕꯅꯤ ꯑꯩꯈꯣꯏꯒꯤ ꯇ꯭ꯔꯦꯟ ꯀꯟꯁꯇ꯭ꯔꯛꯁꯟꯁꯦ꯫ Construction work. 111, 110 or 111 ꯁꯤꯒꯤ ꯀꯩꯅꯣꯁꯤ, ꯍꯣꯏ, ꯄꯨꯡ 10 ꯆꯪꯉꯕ ꯏꯝꯐꯥꯜ ꯖꯤꯔꯤꯕꯥꯝꯗꯨ ꯄꯨꯡ 2.5ꯗ, 3ꯗ ꯍꯟꯊꯍꯜꯂꯦꯅ, it is well and good, ꯌꯥꯝ ꯐꯩꯌꯦꯕ꯫ ꯕꯠ 2008ꯇ ꯍꯧꯈꯤꯕꯁꯤ ꯁꯨꯞꯅꯒꯤ ꯂꯨꯄꯥ ꯀ꯭ꯔꯣꯔ ꯀꯩꯅꯣ ꯈꯛꯇꯪꯅ, 5,996 ꯈꯛꯇꯅ ꯂꯣꯏꯅꯦꯅ ꯇꯧꯕꯗ ꯌꯥꯔꯛꯇꯗꯅ ꯁꯨꯝ ꯃꯊꯪ ꯃꯊꯪ ꯔꯤꯚꯥꯏꯁ ꯇꯧꯔ ꯍꯧꯖꯤꯛꯇꯤ 12,000 ꯀ꯭ꯔꯣꯔ ꯑꯕꯞ ꯁꯤ ꯃꯣꯏꯅ ꯏꯟꯚꯦꯁ ꯇꯧꯔꯒ ꯂꯣꯏꯁꯤꯟꯅꯤ ꯍꯥꯏꯕꯅꯦꯕ꯫ ꯑꯗꯨꯗꯤ ꯍꯔꯥꯎꯋꯦꯕ꯫ ꯑꯗꯨꯗꯤ ꯍꯔꯥꯎꯋꯦꯕ꯫ ꯕꯠ ꯑꯗꯨꯒ ꯂꯣꯏꯅꯔꯛꯀꯗꯧꯕ ꯄꯣꯠꯇꯣ, ꯍꯧꯖꯤꯛ ꯍꯧꯖꯤꯛ ꯂꯩꯔꯤꯕ ILPꯒꯤ ꯍꯧꯖꯤꯛ ꯍꯧꯖꯤꯛ ꯉꯁꯤꯃꯛ ꯆꯠꯅꯔꯤꯁꯤꯐꯥꯎ ꯑꯩꯈꯣꯏꯗ ꯁꯦꯀ꯭ꯌꯨꯔ ꯑꯣꯏꯗꯦꯕ꯫ ꯑꯩꯈꯣꯏꯒꯤ ꯄꯣꯄꯨꯂꯦꯁꯟ ꯑꯦꯛꯁꯄ꯭ꯂꯣꯖꯟ ꯍꯥꯏꯒꯗ꯭ꯔꯥ, ꯅꯠꯇ꯭ꯔꯒ ꯑꯩꯈꯣꯏꯒꯤ ꯑꯟꯅꯦꯆꯔꯦꯜ ꯒ꯭ꯔꯣꯠ ꯍꯥꯏꯒꯗ꯭ꯔꯥ, ꯇꯣꯉꯥꯟ ꯇꯣꯉꯥꯟꯕ ꯂꯩꯔꯤꯕ ꯇꯥꯝ ꯃꯌꯥꯝꯁꯤꯒꯤ ꯃꯇꯨꯡ ꯏꯟꯅ ꯂꯩꯔꯤꯁꯤꯗ ꯑꯩꯈꯣꯏꯗ ꯃꯁꯤ ꯀꯩꯅꯣ ꯑꯣꯏꯗꯦꯕ꯫ ꯑꯗꯨꯅ ꯑꯩꯗꯤ ꯃꯁꯤ ꯀꯩꯗꯧꯔꯒ, ꯀꯃꯥꯏꯅ ꯇꯧꯔꯒ, ꯃꯁꯤꯒꯤ ꯁ꯭ꯇ꯭ꯔꯤꯝꯂꯥꯏꯟ ꯇꯧꯅꯕꯒꯤ, ꯑꯗꯒꯤ ꯃꯁꯤꯒꯤ ꯆꯞ ꯆꯥꯅ ꯃꯁꯤꯒꯤ ꯉꯁꯥꯏꯒꯤ ꯑꯩꯈꯣꯏꯒꯤ ꯀꯩꯗꯧꯕ ꯌꯥꯒꯗꯒꯦ, ꯀꯔꯝꯕ ꯑꯩꯈꯣꯏꯒꯤ ꯃꯦꯀꯥꯅꯤꯖꯝ, ꯑꯗꯒꯤ ꯀꯔꯝꯕ ꯀꯩꯅꯣ ꯇꯧꯔꯒ ꯑꯗꯨꯋꯥꯏꯗ ꯇꯧꯗ꯭ꯔꯒꯗꯤ ꯑꯩꯈꯣꯏ ꯌꯥꯝ ꯊꯤꯅ ꯐꯔꯛ ꯇꯥꯅꯤꯗꯤ꯫ ꯑꯩꯅ ꯑꯃꯨꯛꯁꯨ ꯄꯟꯖꯈ꯭ꯔꯦ, ꯑꯩ ꯍꯧꯈꯤꯕ ꯃꯥꯔꯆꯀꯤ ꯇꯥꯡ 9ꯗꯒꯤꯅ 11 ꯐꯥꯎꯁꯦ ꯑꯩ ꯇ꯭ꯔꯤꯄꯨꯔꯥꯗ ꯂꯩꯌꯦꯕ꯫ ꯅꯨꯃꯤꯠ 2ꯅꯤ ꯑꯩ ꯇ꯭ꯔꯤꯄꯨꯔꯥ ꯆꯠꯆꯩꯌꯦꯕ꯫ ꯑꯗ ꯇ꯭ꯔꯤꯄꯨꯔꯥꯒꯤ ꯎꯅꯥꯀꯣꯇꯤ ꯍꯥꯏꯕ ꯗꯤꯁꯇ꯭ꯔꯤꯛ ꯑꯃ ꯂꯩꯌꯦꯕ꯫ ꯑꯣꯀꯦ꯫ ꯇ꯭ꯔꯤꯄꯨꯔꯥꯒꯤ ꯎꯅꯥꯀꯣꯇꯤ ꯍꯥꯏꯅ꯫ ꯎꯅꯥꯀꯣꯇꯤꯁꯦ ꯃꯣꯏ ꯂꯥꯏꯐꯝ, ꯂꯥꯏꯒꯤ ꯃꯃꯤꯡ ꯑꯣꯏꯕꯖꯥꯠꯅꯤ꯫ ꯑꯩꯈꯣꯏꯒꯤ ꯃꯐꯝꯗ ꯑꯩ ꯆꯪꯉꯨꯕ ꯃꯇꯝꯗ ꯑꯩ ꯐꯣꯇꯣꯁꯨ ꯌꯥꯎꯖꯔꯦ꯫ ꯑꯗ ꯆꯤꯡꯃꯥꯏꯁꯤꯗ ꯑꯩꯈꯣꯏꯒꯤ ꯂꯥꯏꯒꯤ ꯀꯩꯅꯣꯁꯦ ꯍꯛꯑꯒ, ꯂꯥꯏꯒꯤ ꯂꯥꯏꯔꯦꯝꯕ ꯂꯥꯏꯔꯦꯝꯕꯤꯒꯤꯁꯦ ꯍꯛꯇꯅ ꯈꯣꯠꯇꯅ ꯌꯦꯡꯐꯝ ꯌꯥꯝ ꯂꯩꯌꯦꯕ꯫ ꯑꯗꯨꯒꯤ ꯃꯅꯨꯡꯁꯤꯗ ꯆꯪꯁꯤꯜꯂꯦ, ꯑꯩꯈꯣꯏ ꯆꯪꯁꯤꯜꯂꯦ, ꯀꯨꯝꯊꯗꯅ ꯀꯥꯈꯠꯇꯅ ꯌꯥꯝ ꯐꯖꯩ꯫ ꯃꯣꯏꯁꯦ ꯆꯩꯔꯥꯎꯕꯗꯒꯗꯤ ꯃꯤ ꯌꯥꯝ ꯇꯤꯜꯂꯤ ꯍꯥꯏ, ꯃꯤ 4500ꯒ ꯇꯤꯟꯕꯖꯥꯠꯅꯤ, ꯃꯣꯏ ꯌꯥꯝ ꯇꯤꯟꯕꯖꯥꯠꯅꯤ꯫ ꯑꯣꯀꯦ꯫ ꯑꯩꯈꯣꯏꯅ ꯆꯠꯂꯨꯕꯗꯨꯗꯤ ꯆꯩꯔꯥꯎꯕ ꯅꯠꯇꯕꯅꯤ, ꯃꯤ ꯈꯔꯗꯤ ꯚꯤꯖꯤꯇꯔ ꯈꯔꯗꯤ ꯂꯩꯔꯝꯃꯦ꯫ ꯑꯗꯨꯏꯁꯨ ꯑꯗꯣ ꯃꯗꯨꯒꯤ ꯀꯥꯈꯠꯂꯛꯄ ꯎꯅꯥꯀꯣꯇꯤꯒꯤ ꯍꯧꯖꯤꯛꯀꯤ ꯃꯣꯏ ꯆꯤꯡꯒꯣꯟ ꯍꯥꯏꯒꯗ꯭ꯔꯥ, ꯂꯣꯛ ꯍꯥꯏꯒꯗ꯭ꯔꯥ, ꯑꯗꯨꯒꯤ ꯃꯅꯨꯡꯁꯤꯗ ꯑꯩꯈꯣꯏꯒꯤ ꯂꯥꯏꯁꯪ ꯄꯥꯈꯟ ꯑꯃ ꯈꯜꯂꯒ ꯃꯈꯣꯡ ꯃꯔꯤ ꯌꯨꯡꯉꯒ, ꯑꯩꯈꯣꯏꯒꯤ ꯐꯥꯎꯟꯗꯦꯁꯟ ꯈꯤꯇꯪ ꯍꯧꯔꯒ ꯂꯥꯏ ꯑꯃ ꯂꯩꯔꯝꯃꯦꯕ꯫ ꯑꯗ ꯅꯨꯡ ꯑꯃꯈꯛꯇꯗ ꯂꯥꯏ ꯑꯍꯨꯝ, ꯅꯨꯡ ꯑꯃꯈꯛꯇꯗ ꯂꯥꯏ ꯑꯍꯨꯝ ꯑꯣꯏꯕ, ꯑꯩꯈꯣꯏ ꯍꯤꯟꯗꯨꯒꯤ ꯍꯥꯏꯒꯗ꯭ꯔꯥ, ꯑꯩꯈꯣꯏ ꯕ꯭ꯔꯍ꯭ꯃꯥ, ꯕꯤꯁꯅꯨ, ꯃꯍꯦꯁꯣꯔ ꯑꯍꯨꯝꯅꯤ ꯍꯥꯏꯀꯣ, ꯑꯩꯈꯣꯏꯅ ꯍꯪꯀꯥꯟꯗ꯫ ꯑꯗ ꯑꯗꯨ ꯁꯦꯟꯅꯕ ꯅꯨꯄꯥ ꯑꯃ ꯂꯩꯔꯝꯃꯦꯕ꯫ ꯑꯗꯣ ꯃꯥꯁꯦ ꯃꯌꯥꯡ ꯅꯠꯇꯦꯕ꯫ ꯃꯌꯥꯡ ꯅꯠꯇꯦ ꯃꯤꯟꯁ ꯑꯩꯈꯣꯏꯒꯤ ꯃꯦꯟꯂꯦꯟ ꯏꯟꯗꯤꯌꯥꯗ ꯂꯩꯕ ꯀꯩꯅꯣꯁꯤꯡꯁꯤ, ꯑꯇꯩ ꯐꯨꯔꯨꯞꯁꯤꯡꯁꯤ ꯅꯠꯇꯦꯕ ꯃꯥꯁꯦ꯫ ꯑꯗ ꯃꯁꯤ ꯃꯣꯏꯒꯤ ꯇ꯭ꯔꯤꯄꯨꯔꯥꯒꯤ ꯏꯟꯗꯤꯖꯤꯅꯁ, ꯂꯣꯀꯦꯜꯅꯦꯕ꯫ ꯑꯗ ꯂꯣꯀꯦꯜꯅꯦꯕ꯫ ꯑꯗ ꯃꯥꯒ ꯑꯩꯈꯣꯏꯒ ꯋꯥꯔꯤ ꯁꯥꯟꯅꯕꯁꯤꯗ ꯀꯃꯥꯏꯅ ꯇꯧꯒꯦꯗ, ꯕꯦꯡꯒꯥꯂꯤꯅ ꯁꯥꯏ꯫ ꯑꯣꯀꯦ꯫ ꯃꯥꯒ ꯑꯩꯈꯣꯏꯒ ꯋꯥꯔꯤ ꯁꯥꯟꯅꯕꯁꯦ, ꯕꯦꯡꯒꯥꯂꯤꯁꯤꯅ ꯇ꯭ꯔꯤꯄꯨꯔꯥꯒꯤ ꯐꯥꯎꯅ ꯂꯣꯟ, ꯂꯤꯡꯒ꯭ꯋꯥ ꯐ꯭ꯔꯥꯡꯀꯥ ꯑꯣꯏ ꯂꯩꯔꯝꯃꯦꯕ꯫ Then ꯍꯧꯖꯤꯛꯀꯤ ꯅꯨꯄꯥꯁꯦ, ꯑꯩꯒ ꯆꯠꯃꯤꯟꯅꯕꯗꯨ ꯇ꯭ꯔꯤꯄꯨꯔꯥꯗ ꯂꯩꯕ ꯃꯩꯇꯩ ꯈꯔꯅ ꯒꯥꯏꯗ ꯇꯧꯕꯅꯤ꯫ ꯑꯩꯅ ꯎꯅꯥꯀꯣꯇꯤ ꯀꯥꯏ ꯂꯩ ꯑꯗꯨ ꯂꯩ ꯈꯪꯗꯕꯅꯤꯅ, ꯂꯝꯕꯤꯒ ꯃꯣꯏꯅ ꯍꯥꯏꯌꯦꯕ, "ꯑꯁ, ꯃꯣꯏ ꯇ꯭ꯔꯥꯏꯕꯦꯜꯁꯤꯡꯁꯤ ꯌꯥꯝ ꯁꯥꯊꯤꯕꯅꯤ꯫ ꯏꯚꯟ ꯇ꯭ꯔꯤꯄꯨꯔꯥꯗ ꯂꯩꯔꯤꯕ ꯑꯩꯈꯣꯏ ꯃꯩꯇꯩ ꯐꯨꯔꯨꯞꯀꯤ ꯏꯆꯤꯜ ꯏꯅꯥꯎꯁꯤꯡ, ꯃꯔꯨꯞ ꯃꯄꯥꯡ, ꯏꯃꯥ ꯏꯆꯥ ꯂꯩꯔꯤꯕ ꯃꯌꯥꯝꯗꯣ, ꯑꯩꯈꯣꯏ ꯏꯒꯤ ꯃꯔꯤꯁꯤꯡꯗꯨꯅꯐꯥꯎ ꯇ꯭ꯔꯤꯄꯨꯔꯥꯗ ꯂꯩꯔꯤꯕ ꯏꯟꯗꯤꯖꯤꯅꯁ ꯄꯤꯄꯜꯁꯦ ꯇ꯭ꯔꯥꯏꯕꯦꯜ ꯍꯥꯏꯅ ꯁꯤꯖꯤꯟꯅꯩ꯫ ꯃꯣꯏ ꯑꯁꯤ ꯇ꯭ꯔꯤꯄꯨꯔꯥꯒꯤ ꯇ꯭ꯔꯥꯏꯕꯦꯜꯅꯦꯅ꯫ ꯃꯣꯏ ꯑꯁꯤ ꯇ꯭ꯔꯥꯏꯕꯦꯜꯅꯦꯅ ꯁꯤꯖꯤꯟꯅꯩꯕ꯫ ꯗꯦꯠ ꯃꯤꯟꯁ ꯃꯣꯏꯅ ꯇ꯭ꯔꯥꯏꯕꯦꯜꯅꯦ ꯁꯤꯖꯤꯟꯅꯔꯤꯁꯦ, ꯇ꯭ꯔꯤꯄꯨꯔꯤꯁꯤꯡꯁꯤ ꯇ꯭ꯔꯥꯏꯕꯦꯜ ꯀꯦꯇꯦꯒꯣꯔꯤꯗ ꯂꯩꯕ ꯂꯩꯇꯕ ꯑꯗꯨ ꯑꯗꯥꯒꯤ ꯑꯝꯇ ꯃꯔꯤ ꯂꯩꯅꯗꯦ꯫ ꯃꯣꯏꯅ ꯍꯥꯏꯕꯗ ꯃꯥꯏꯅꯣꯔꯤꯇꯤꯅꯦꯅ ꯃꯤꯟ ꯇꯧꯋꯦꯕ ꯃꯣꯏ ꯋꯥꯉꯥꯡꯗꯨꯗ꯫ ꯇ꯭ꯔꯤꯄꯨꯔꯥꯗ ꯍꯧꯖꯤꯛ ꯂꯩꯔꯤꯕ ꯇ꯭ꯔꯤꯄꯨꯔꯤꯁꯤꯡꯁꯦ ꯃꯥꯏꯅꯣꯔꯤꯇꯤꯅꯦꯅ, ꯇ꯭ꯔꯤꯄꯨꯔꯥꯗ ꯂꯩꯕ ꯃꯤꯇꯩ ꯈꯪꯗꯦ, ꯑꯃ ꯈꯪꯗꯦ, ꯄꯨꯝꯅꯃꯛꯁꯤꯅ ꯃꯣꯏꯁꯤ ꯃꯥꯏꯅꯣꯔꯤꯇꯤꯅꯦꯅ ꯃꯤꯟ ꯇꯧꯕꯒꯤ ꯋꯥꯉꯥꯡꯗꯨꯅꯦꯕ ꯉꯥꯡꯉꯤꯁꯦ꯫ ꯃꯣꯏꯒꯤ ꯇ꯭ꯔꯤꯄꯨꯔꯥꯗ ꯂꯩꯔꯤꯁꯤꯡꯁꯦ ST ꯑꯣꯏꯕ꯭ꯔꯥ, SCꯔꯥ, ꯅꯠꯇ꯭ꯔꯒ OBCꯔꯥ, ꯑꯗꯨꯒꯤ ꯑꯗꯣꯝꯒꯤ ꯑꯦꯡꯒꯜꯗꯨꯗ ꯅꯠꯇꯦꯕ ꯃꯣꯏ ꯍꯥꯏꯁꯦ꯫ ꯑꯩꯅ ꯑꯁꯤꯗꯤ ꯀꯅꯥꯅꯣ ꯃꯣꯏ ꯍꯤꯟꯗꯤꯁꯨ ꯈꯪꯗꯦ, ꯑꯗꯒꯤ ꯏꯪꯂꯤꯁꯁꯨ ꯈꯪꯗꯦ ꯍꯥꯏ ꯀꯥꯟꯗ ꯕꯦꯡꯒꯣꯂꯤ ꯉꯥꯡꯉꯨ ꯍꯥꯏꯕ꯫ ꯑꯗ ꯑꯩꯅ ꯂꯥꯛꯆꯅꯤꯡꯉꯤ ꯄꯣꯏꯟꯠꯗꯤ ꯇ꯭ꯔꯤꯄꯨꯔꯥ ꯍꯥꯏꯔꯤꯕ ꯁ꯭ꯇꯦꯠꯁꯤꯗ ꯍꯧꯖꯤꯛꯀꯤ ꯂꯤꯡꯒ꯭ꯋꯥ ꯐ꯭ꯔꯥꯡꯀꯥ, ꯃꯣꯏꯒꯤ ꯑꯣꯐꯤꯁꯤꯌꯦꯜ ꯂꯦꯡꯒ꯭ꯋꯦꯖ, ꯐꯥꯎꯅ ꯂꯣꯟꯁꯦ ꯕꯦꯡꯒꯣꯂꯤ ꯑꯣꯏ, ꯅꯝꯕꯔ 1꯫ ꯅꯝꯕꯔ 2, ꯇ꯭ꯔꯤꯄꯨꯔꯥꯒꯤ ꯑꯣꯏꯕ ꯏꯟꯗꯤꯖꯤꯅꯁ ꯄꯤꯄꯜꯁꯦ, ꯇ꯭ꯔꯤꯄꯨꯔꯥꯒꯤ ꯌꯦꯜꯍꯧꯃꯤ, ꯇ꯭ꯔꯤꯄꯨꯔꯥ ꯍꯥꯏꯔꯤꯕ, ꯑꯩꯈꯣꯏꯅ ꯇꯈꯦꯜ ꯍꯥꯏꯔꯤꯕ, ꯇ꯭ꯔꯤꯄꯨꯔꯥ ꯍꯥꯏꯔꯤꯕꯁꯤꯒꯤ ꯌꯦꯜꯍꯧꯃꯤꯁꯦ ꯃꯥꯏꯅꯣꯔꯤꯇꯤ ꯑꯣꯏꯌꯦꯕ꯫ ꯑꯣꯀꯦ꯫ ꯃꯥꯏꯅꯣꯔꯤꯇꯤ ꯑꯣꯏꯌꯦꯕ꯫ ꯃꯗꯨꯒꯤ ꯂꯥꯏꯕꯛꯁꯦ ꯑꯩꯈꯣꯏ ꯃꯅꯤꯄꯨꯔꯗ ꯂꯥꯛꯀꯅꯦꯕ꯫ ꯁꯦꯝ ꯐꯦꯠ ꯑꯩꯈꯣꯏ ꯃꯅꯤꯄꯨꯔꯗ ꯂꯥꯛꯀꯅꯦꯕ꯫ ꯂꯥꯛꯇꯕ ꯑꯣꯏꯁꯅꯨ, ꯂꯥꯛꯍꯟꯅꯤꯡꯕꯩ ꯋꯥ ꯅꯠꯇꯦ꯫ ꯍꯧꯖꯤꯛ ꯂꯩꯔꯤꯕ ꯐꯤꯕꯝꯁꯤꯗ ꯂꯥꯛꯀꯅꯦꯕ꯫ ꯑꯗꯨꯃꯛꯅꯕꯨ ꯍꯟꯗꯛ ILPꯒꯤ ꯃꯊꯛꯇꯅꯦꯕ ꯑꯩꯈꯣꯏꯅ NRCꯒꯤ ꯄꯣꯠ ꯂꯥꯛꯏꯕ꯫ ꯌꯦꯁ꯫ Then population ꯀꯃꯤꯁꯟꯅꯆꯤꯡꯕ ꯄꯣꯄꯨꯂꯦꯁꯟ ꯀꯃꯤꯁꯟꯒꯤ ꯄꯣꯠꯀ ꯂꯥꯛꯏꯕ꯫ ꯕꯠ ILPꯁꯤꯅ ꯋꯦꯜ ꯑꯦꯟ ꯒꯨꯗ, ꯑꯩꯈꯣꯏꯒꯤ ꯆꯨꯡꯒꯣꯏ ꯑꯣꯏꯕ ꯌꯥꯔꯦ꯫ Illegal migrant, illegal immigrant, both ꯑꯅꯤꯁꯤꯗꯒꯤ ꯑꯩꯈꯣꯏꯅ ꯆꯨꯡꯒꯣꯏ ꯑꯣꯏꯕ ꯌꯥꯔꯦ ꯍꯥꯏꯔꯒꯗꯤ, how and why the question of NRC, the question of Manipur Population Commission is arising, why? ꯑꯩ ꯂꯥꯛꯅꯤꯡꯉꯤ ꯄꯣꯏꯟꯠꯗꯤ꯫ ꯑꯣꯀꯦ꯫ ꯑꯗꯨꯅ ꯉꯁꯤ ꯑꯩꯈꯣꯏꯒꯤ ꯉꯔꯥꯡꯒꯤ ꯔꯦꯜꯋꯦꯒꯤꯁꯤ 93.30% ꯂꯣꯏꯁꯤꯜꯂꯛꯑꯦ ꯍꯥꯏꯅ ꯍꯥꯏꯕꯗꯨ, ꯑꯩ ꯑꯗꯨꯒꯤ ꯆꯦꯒꯤ ꯃꯣꯏꯒꯤ, ꯑꯩꯈꯣꯏꯒꯤ Chief Public Relation Officer, Northern Frontier Railway ꯃꯥꯂꯤꯒꯥꯎꯒꯤ ꯃꯣꯏꯒꯤ ꯀꯣꯄꯤꯗꯨꯁꯨ ꯑꯩ ꯄꯨꯔ ꯂꯥꯛꯆꯩꯕ꯫ ꯃꯁꯤ ꯂꯣꯏꯅ ꯃꯌꯥꯝ ꯐꯪꯉꯦꯅꯀꯣ, ꯃꯦꯗꯤꯌꯥꯁꯨ ꯂꯣꯏꯅ ꯐꯪꯉꯦ꯫ ꯑꯗꯨꯒꯤ ꯃꯇꯨꯡ ꯏꯟꯅꯁꯨ ꯐꯣꯡꯅꯩ꯫ ꯑꯗꯨꯒ ꯃꯔꯤ ꯂꯩꯅꯅ ꯏꯝꯄꯦꯛꯅ ꯂꯧꯈꯠꯂꯒ ꯄꯨꯊꯣꯔꯛꯏꯁꯤꯗꯤ ꯇ꯭ꯔꯦꯟ ꯂꯣꯏꯕ ꯂꯣꯏꯗꯕ, 93 ꯑꯣꯏꯕ, 94 ꯑꯣꯏꯕ, 2023ꯒꯤ ꯗꯤꯁꯦꯝꯕꯔꯗ ꯂꯣꯏꯕ, 24ꯗ ꯂꯣꯏꯕ, ꯑꯗꯨꯒꯤ ꯋꯥ ꯅꯠꯇꯅ ꯃꯁꯤ ꯂꯥꯛꯑꯀꯥꯟꯗ ꯍꯧꯖꯤꯛ ꯑꯩꯈꯣꯏ ꯁ꯭ꯋꯥꯏꯗ ꯂꯩꯔꯤꯕ ꯁꯤꯅꯥꯔꯤꯑꯣ, ꯑꯩꯈꯣꯏꯒꯤ ꯃꯥꯏꯒ꯭ꯔꯦꯟꯒꯤ, ꯏꯃꯤꯒ꯭ꯔꯦꯟꯒꯤ ꯁꯤꯅꯥꯔꯤꯑꯣꯁꯤꯒ ꯃꯔꯤ ꯂꯩꯅꯅ ꯄꯨꯊꯣꯛꯄꯤꯗꯤ ꯌꯥꯝ ꯆꯨꯝꯃꯦꯕ꯫ ꯅꯩꯅꯕ ꯌꯥꯝ ꯃꯇꯥꯡ ꯆꯥꯏ꯫ ꯑꯗꯣ ꯁ꯭ꯋꯥꯏꯁꯤꯗꯗꯤ ꯉꯁꯥꯏꯒꯤ ꯍꯧꯖꯤꯛ ꯂꯩꯔꯤꯕ ꯐꯤꯕꯝꯁꯤꯗꯗꯤ ꯍꯣꯏ ꯍꯣꯏ ꯑꯗꯨꯅꯦꯕ꯫ ꯑꯣꯀꯦ, ꯍꯧꯖꯤꯛ ꯂꯩꯔꯤꯕ ꯐꯤꯕꯝꯁꯤꯗꯤ ꯑꯩꯈꯣꯏ ꯄꯜ ꯅꯤꯡꯊꯤꯅ ꯊꯤꯡꯗ꯭ꯔꯤ ꯍꯥꯏꯕ ꯇꯥꯔꯦ꯫ ꯏꯁꯤꯡ ꯁꯥꯐꯨ ꯈꯤꯇꯪ ꯀꯟꯅ ꯆꯦꯟꯁꯤꯜꯂꯛ ꯇꯥꯔꯒꯗꯤ ꯂꯣꯏꯅ ꯊꯨꯝꯖꯤꯟꯕ ꯌꯥꯕꯒꯤ ꯐꯤꯕꯝꯗ ꯂꯩꯔꯦ꯫ ꯃꯔꯝ ꯑꯗꯨꯅ ꯑꯩꯈꯣꯏꯒꯤ ꯄꯜꯁꯦ ꯀꯟꯅ ꯁꯦꯝꯍꯧꯕ, ꯁꯥꯍꯧꯗ ꯇꯥꯔꯒꯗꯤ ꯇ꯭ꯔꯦꯟ ꯂꯥꯛꯑꯕ ꯃꯇꯨꯡꯗ, ꯊꯨꯡꯉꯕ ꯃꯇꯨꯡꯗ ꯌꯥꯝ ꯆꯥꯎꯕ ꯃꯥꯏꯒ꯭ꯔꯦꯁꯟꯒꯤ ꯄ꯭ꯔꯣꯕ꯭ꯂꯦꯝ ꯑꯃ, ꯍꯥꯏꯗꯤ ꯏꯟꯇꯔꯅꯦꯜ ꯏꯟꯐ꯭ꯂꯛꯁꯀꯤ ꯌꯥꯝ ꯆꯥꯎꯕ ꯄ꯭ꯔꯣꯕ꯭ꯂꯦꯝ ꯑꯣꯏꯗꯣꯏꯅꯤ꯫ ꯑꯥꯎꯠꯁꯥꯏꯗ ꯍꯥꯏꯒꯗ꯭ꯔꯥ, ꯑꯩꯈꯣꯏꯒꯤ ꯐꯣꯔꯦꯟ ꯏꯟꯐ꯭ꯂꯛꯁꯁꯨ ꯌꯥꯝ ꯆꯥꯎꯅ ꯂꯩꯔꯦ꯫ ꯑꯗꯨꯅ ꯃꯗꯨꯒꯤꯗꯃꯛꯇ NRC ꯇꯧꯕꯤꯌꯨ, ꯄꯣꯄꯨꯂꯦꯁꯟ ꯀꯃꯤꯁꯟ ꯂꯤꯡꯕꯤꯌꯨ ꯍꯥꯏꯕꯅꯆꯤꯡꯕꯒꯤ ꯗꯤꯃꯥꯟ ꯂꯩꯔꯕꯅꯤ꯫ ꯑꯗꯨ at the same time ILP ꯂꯩꯔꯕꯅꯤꯅ ꯏꯟꯇꯔꯅꯦꯜ ꯃꯥꯏꯒ꯭ꯔꯦꯁꯟ ꯅꯠꯇ꯭ꯔꯒ ꯏꯂꯤꯒꯦꯜ ꯃꯥꯏꯒ꯭ꯔꯦꯟꯠꯁꯤꯡ ꯆꯪꯉꯛꯄꯗꯗꯤ ꯑꯩꯈꯣꯏ ꯀꯟꯇ꯭ꯔꯣꯜ ꯇꯧꯔꯕ꯭ꯔꯥ ꯍꯥꯏꯕꯁꯨ ꯃꯗꯨꯁꯨ ꯅꯤꯡꯊꯤꯅ ꯇꯧꯕ ꯉꯝꯗꯕ, ꯆꯪꯉꯛꯑꯦ ꯍꯥꯏꯕꯒꯤ ꯔꯤꯄꯣꯔꯠꯇꯤ ꯂꯩꯔꯒꯁꯨ ꯃꯈꯣꯏ ꯀꯔꯝꯍꯥꯏꯅ ꯂꯩꯔꯤ, ꯊꯣꯛꯈ꯭ꯔꯕ꯭ꯔꯥ, ꯀꯔꯝꯕ ꯃꯑꯣꯡꯗ ꯂꯩꯔꯤ ꯍꯥꯏꯕꯒꯤ ꯅꯤꯡꯊꯤꯅ ꯔꯦꯀꯣꯔꯗ ꯂꯩꯇꯕ, ꯑꯗꯨꯒ ꯃꯔꯛ ꯃꯔꯛꯇ ꯐꯦꯛ ILP ꯄꯥꯏꯔꯝꯕ, ꯔꯤꯅ꯭ꯌꯨ ꯇꯧꯗꯕ ILP ꯄꯥꯏꯔꯝꯕ, ꯅꯠꯇ꯭ꯔꯒ ILP pass ꯁꯨꯡꯄꯥꯏ ꯄꯥꯏꯔꯝꯗꯕ ꯃꯤꯅꯆꯤꯡꯕ ꯃꯌꯥꯝ ꯗꯤꯇꯦꯛ ꯇꯧꯔꯛꯄꯁꯤꯅ ꯃꯔꯝ ꯑꯣꯏꯔꯒ ꯑꯩꯈꯣꯏꯒꯤ ILP ꯁꯤꯁꯇꯦꯝꯁꯤ ꯄꯜꯁꯤ ꯅꯤꯡꯊꯤꯅ ꯉꯥꯛꯄ ꯉꯝꯃꯤꯕ꯭ꯔꯥ? ꯉꯥꯛꯇ ꯇꯥꯔꯒꯗꯤ ꯇ꯭ꯔꯦꯟ ꯂꯥꯛꯄ ꯃꯇꯝꯗ, ꯍꯧꯖꯤꯛꯇꯤ ꯇ꯭ꯔꯦꯟ ꯂꯥꯛꯇ꯭ꯔꯤꯉꯩꯗ ꯂꯥꯛꯏꯕ ꯃꯁꯤꯡꯁꯨ ꯌꯥꯝꯃꯤ ꯍꯥꯏꯔꯤꯕꯅꯤ, ꯇ꯭ꯔꯦꯟ ꯂꯥꯛꯑꯒꯗꯤ ꯑꯃꯨꯛ ꯍꯦꯟꯅ ꯑꯣꯚꯔꯋꯦꯜꯃꯤꯡ ꯑꯣꯏꯔꯛꯀꯗꯧꯕꯅꯤꯅ ꯃꯗꯨ ꯑꯣꯏꯍꯟꯗꯅꯕꯒꯤꯗꯃꯛꯇ ꯑꯩꯈꯣꯏꯒꯤ ꯏꯟꯇꯔꯅꯦꯜ ꯃꯦꯀꯥꯅꯤꯖꯝꯁꯦ ꯑꯩꯈꯣꯏ ꯇꯧꯗꯅ ꯂꯩꯔꯤꯕꯁꯦ ꯀꯔꯤꯒꯤꯅꯣ? ꯇꯧꯐꯝ ꯊꯣꯛꯇꯕ꯭ꯔꯥ? ꯇ꯭ꯔꯦꯟ ꯍꯥꯟꯅ ꯌꯧꯔꯒ ꯑꯩꯈꯣꯏ ꯄꯨꯟꯅ ꯂꯨꯞꯃꯤꯟꯅꯕ ꯇ꯭ꯔꯤꯄꯨꯔꯥꯒꯤ ꯐꯦꯠꯇꯨ ꯃꯅꯤꯄꯨꯔꯒꯤ ꯐꯦꯠ ꯑꯣꯏꯍꯟꯒꯨꯝꯁꯤ ꯍꯥꯏꯕꯅꯤ꯫ ꯑꯗꯨꯒ ꯁ꯭ꯋꯥꯏꯁꯤꯗ double speak, are we double speaking? ꯍꯥꯏꯕꯗꯤ ꯃꯇꯣꯡꯗꯤ ꯆꯥꯅꯤꯡꯉꯤ, ꯃꯔꯨꯗꯤ ꯄꯥꯝꯗꯦ, ꯍꯥꯏꯗꯤ ꯇ꯭ꯔꯦꯟꯗꯨꯗꯤ ꯄꯥꯝꯃꯤ, ꯇ꯭ꯔꯦꯟꯗꯨꯗ ꯌꯥꯎꯔꯛꯄ ꯃꯤꯗꯨꯗꯤ ꯄꯥꯝꯗꯦ ꯍꯥꯏꯕꯒꯤ ꯋꯥꯐꯝ ꯑꯣꯏꯒꯗꯧꯔꯤꯕ꯭ꯔꯥ ꯅꯠꯇ꯭ꯔꯒ ꯑꯣꯏꯔꯣꯏꯗꯧꯔꯤꯕ꯭ꯔꯥ ꯍꯥꯏꯕꯁꯨ ꯑꯩꯈꯣꯏꯅ ꯏꯁꯥꯅ ꯏꯁꯥꯗ ꯍꯪꯕ ꯑꯃ ꯆꯪꯉꯤ꯫ ꯋꯥꯍꯪꯁꯤꯒ ꯂꯣꯏꯅꯅ ꯕ꯭ꯔꯦꯛ ꯑꯃꯇ ꯂꯧꯖꯒꯦ꯫ ꯕ꯭ꯔꯦꯛ ꯌꯥꯝ ꯊꯨꯅ ꯏꯝꯄꯦꯛ ꯅ꯭ꯌꯨꯁ ꯃꯃꯤꯡ ꯇꯥꯅ ꯂꯩꯕꯤꯌꯨ꯫ Hotel Ambrosia, situated near Delhi Airport at Mahipalpur, provides room at affordable prices, 24-hour Wi-Fi service, pick and drop service, restaurant service for Northeast and North Indian foods. One of a renowned Manipuri cuisine restaurant is giving breakfast and a meal as complimentary. Please visit Hotel Ambrosia, Mahipalpur, Delhi. Contact number 9643504772. Presto personalise ꯋꯟꯗꯔꯁ ꯏꯝꯐꯥꯜꯗ ꯅꯧꯅ ꯍꯥꯡꯗꯣꯛꯆꯔꯤ꯫ ꯍꯥꯏꯔꯤꯕ ꯑꯁꯤꯗ personalized gifts, corporate gifts, awards and mementos, home decor, office rubber stampꯅꯆꯤꯡꯕ ꯄꯣꯠꯂꯝꯁꯤꯡ ꯃꯐꯝ ꯑꯁꯤꯗ ꯐꯪꯕꯤꯒꯅꯤ꯫ ꯉꯁꯤꯃꯛ ꯂꯦꯡꯁꯤꯟꯕꯤꯔꯛꯎ꯫ ꯇꯤꯂꯛ ꯔꯥꯖ ꯑꯦꯟꯇꯔꯄ꯭ꯔꯥꯏꯖꯦꯁ, ꯄ꯭ꯔꯦꯁꯇꯣ, ꯊꯪꯒꯥꯜ ꯕꯖꯥꯔ, ꯅꯤꯌꯔ ꯀꯁꯇꯨꯔꯤꯊꯣꯡ, ꯏꯝꯐꯥꯜ꯫ Contact number 03852449025 ꯅꯠꯇ꯭ꯔꯒ 9862100456꯫ Welcome back to ꯅꯨꯡꯉꯥꯏꯕꯤꯔꯤꯕꯁꯦ ꯃꯅꯨꯡ ꯍꯨꯠꯅꯅꯤ, 360 degree analysis of news and events with me, Raj Nongthombam. ꯃꯅꯨꯡ ꯍꯨꯠꯅꯗ ꯉꯁꯤ ꯈꯟꯅꯖꯔꯝꯃꯤꯕ ꯑꯁꯤ ꯖꯤꯔꯤꯕꯥꯝ ꯇꯨ ꯏꯝꯐꯥꯜ ꯀꯤꯂꯣꯃꯤꯇꯔ 111 ꯁꯥꯡꯕ ꯔꯦꯜꯋꯦ ꯂꯥꯏꯟ ꯑꯁꯤꯒꯤ ꯆꯥꯗ 93.30 ꯂꯣꯏꯔꯦ ꯍꯥꯏꯗꯨꯅ NFR ꯃꯥꯂꯦꯒꯥꯎꯟꯗꯒꯤ ꯉꯔꯥꯡ ꯆꯦ ꯊꯣꯛꯂꯛꯈ꯭ꯔꯦ꯫ ꯍꯥꯏꯕꯗꯤ ꯑꯣꯜꯃꯣꯁ 7% ꯃꯨꯛꯇꯪ ꯁꯦꯝ ꯁꯥꯒꯗꯕ ꯂꯩꯍꯧꯔꯦ, ꯌꯥꯝ ꯂꯩꯁꯤꯜꯂꯛꯇ꯭ꯔꯦ, ꯑꯌꯥꯝꯕꯅ ꯂꯣꯏꯔꯦ꯫ ꯈꯣꯡꯁꯥꯡ ꯐꯥꯎꯕꯒꯤꯗꯤ, ꯖꯤꯔꯤꯕꯥꯝ ꯇꯨ ꯈꯣꯡꯁꯥꯡꯗꯤ ꯑꯣꯜꯔꯦꯗꯤ ꯀꯃꯤꯁꯟ ꯇꯧꯗꯅ ꯄꯣꯠ ꯆꯩ ꯄꯨꯊꯣꯛ ꯄꯨꯁꯤꯟ ꯑꯃꯗꯤ ꯃꯤ ꯄꯨꯊꯣꯛ ꯄꯨꯁꯤꯟ, ꯄꯦꯁꯦꯟꯖꯔ ꯄꯨꯊꯣꯛ ꯄꯨꯁꯤꯟꯒꯤ ꯊꯕꯛꯁꯦ ꯑꯗꯨꯝ ꯆꯥꯡ ꯅꯥꯏꯅ ꯑꯗꯨꯝ ꯆꯠꯊꯕ ꯍꯧꯔꯕꯅꯤ꯫ ꯑꯗꯨꯅ ꯏꯝꯐꯥꯜ ꯌꯧꯔꯛ ꯇꯥꯔꯒꯗꯤ ꯍꯥꯟꯅꯗꯒꯤ ꯃꯅꯤꯄꯨꯔꯒꯤ ꯃꯤꯌꯥꯝꯅ ꯃꯤ ꯄꯥꯏꯔꯒ ꯂꯩꯕ ꯑꯩꯈꯣꯏꯒꯤ ꯏꯟꯐ꯭ꯂꯛꯁ, ꯃꯄꯥꯟꯗꯒꯤ ꯆꯪꯁꯤꯜꯂꯛꯄ ꯃꯤꯁꯤꯡꯁꯤꯅ ꯑꯩꯈꯣꯏꯒꯤ ꯂꯣꯀꯦꯜ ꯄꯣꯄꯨꯂꯦꯁꯟ, ꯍꯥꯟꯅꯗꯒꯤ ꯂꯩꯖꯔꯝꯕ ꯄꯣꯄꯨꯂꯦꯁꯟ ꯑꯁꯤꯗꯒꯤ ꯑꯣꯚꯔꯋꯦꯜꯝ ꯇꯧꯁꯤꯟꯈꯤꯗꯅ, ꯍꯥꯏꯗꯤ ꯃꯈꯣꯏꯅ ꯏꯆꯥꯎ ꯂꯥꯛꯄꯒꯨꯝ ꯂꯥꯛꯁꯤꯟꯈꯤꯗꯅ ꯍꯥꯟꯅꯒꯤ ꯄꯣꯄꯨꯂꯦꯁꯟꯁꯤꯡꯁꯤ ꯃꯥꯏꯅꯣꯔꯤꯇꯤ ꯑꯣꯏꯈꯤꯗ꯭ꯔꯥ, ꯃꯥꯡꯈꯤꯗ꯭ꯔꯥ, ꯀꯜꯆꯔꯗ, ꯁꯣꯁꯤꯌꯦꯜ ꯏꯟꯇꯔꯦꯛꯁꯟꯗ, ꯀꯁꯇꯝꯁꯇ ꯃꯌꯥꯝꯗ ꯑꯃꯥꯡꯕ ꯂꯥꯛꯀꯗ꯭ꯔꯥ, ꯏꯚꯟ ꯄꯣꯂꯤꯇꯤꯀꯦꯜꯒꯤ ꯑꯣꯏꯕ ꯃꯥꯏꯅꯣꯔꯤꯇꯤ ꯑꯣꯏꯔꯛꯀꯗ꯭ꯔꯥ ꯍꯥꯏꯕꯒꯤ ꯅꯨꯡꯅꯥꯡꯕ ꯃꯌꯥꯝꯁꯤꯡ ꯂꯩꯔꯤ꯫ ꯃꯁꯤ ꯂꯩꯇꯅꯕꯒꯤꯗꯃꯛꯇ ILP ꯇꯥꯟꯗꯨꯅ ꯂꯥꯛꯏ꯫ ꯍꯧꯖꯤꯛꯅ ꯑꯩꯈꯣꯏ NRCꯁꯤꯅ ꯐꯣꯔꯦꯟ ꯏꯟꯐ꯭ꯂꯛꯁꯇꯒꯤ ꯉꯥꯛꯊꯣꯛꯅꯕꯒꯤꯗꯃꯛꯇ NRC ꯇꯧꯕꯤꯌꯨ, ꯑꯗꯨꯒ ꯄꯣꯄꯨꯂꯦꯁꯟ ꯀꯃꯤꯁꯟ ꯇꯧꯔꯒ ꯅꯤꯡꯊꯤꯅ ꯑꯩꯈꯣꯏ ꯄꯣꯄꯨꯂꯦꯁꯟꯁꯦ ꯀꯔꯝꯕ ꯃꯑꯣꯡꯗ ꯂꯩꯔꯤ ꯍꯥꯏꯕꯁꯤꯒꯤ ꯁ꯭ꯇꯗꯤ ꯇꯧꯕꯤꯌꯨ ꯍꯥꯏꯕꯅꯆꯤꯡꯕ ꯃꯌꯥꯝ ꯑꯃ ꯂꯩꯔꯦ꯫ ꯆꯔꯛꯁꯤꯗ ꯍꯧꯖꯤꯛ ꯇ꯭ꯔꯦꯟꯁꯤ ꯌꯧꯁꯤꯜꯂꯛ ꯇꯥꯔꯒꯗꯤ ꯑꯩꯈꯣꯏ ꯃꯗꯨꯒꯤꯗꯃꯛꯇ ꯄ꯭ꯔꯤꯄꯦꯔꯦꯁꯟ ꯂꯩꯔꯕ꯭ꯔꯥ? ꯃꯗꯨꯗ ꯑꯩꯈꯣꯏꯒꯤ ꯑꯦꯄ꯭ꯔꯤꯍꯦꯟꯁꯟ ꯍꯥꯟꯅ ꯂꯩꯔꯤꯁꯤ, ꯃꯁꯤ ꯑꯦꯄ꯭ꯔꯤꯍꯦꯟꯁꯟꯁꯤ, ꯃꯁꯤ ꯂꯩꯇꯅꯕ ꯑꯩꯈꯣꯏ ꯀꯔꯤ ꯀꯔꯤ ꯇꯧꯔꯦ, ꯑꯗꯨꯒ ꯇ꯭ꯔꯦꯟ ꯂꯥꯛꯄꯁꯤꯗ ꯑꯩꯈꯣꯏ ꯀꯔꯤ ꯀꯔꯤ ꯑꯦꯟꯇꯤꯁꯤꯄꯦꯠ ꯑꯐꯕ ꯑꯃꯗꯤ ꯐꯠꯇꯕ ꯇꯧꯕ ꯌꯥꯕꯒꯦ ꯍꯥꯏꯕꯒꯤ ꯃꯇꯥꯡꯁꯤꯗ ꯈꯟꯅꯖꯔꯝꯕꯅꯤ꯫ ꯃꯊꯪꯁꯤ ꯑꯩ ꯑꯣꯖꯥ ꯁꯦꯀꯦꯟꯗ ꯑꯃꯨꯛ ꯍꯟꯅ ꯂꯥꯛꯆꯕ ꯃꯇꯝꯗ, ꯑꯣꯖꯥ ꯁꯦꯀꯦꯟ, ꯉꯁꯥꯏ ꯕ꯭ꯔꯦꯛꯀꯤ ꯃꯃꯥꯡꯗ ꯀꯣꯏꯁꯟ ꯑꯩꯅ ꯊ꯭ꯔꯣ ꯇꯧꯖꯈꯤꯕ ꯍꯥꯏꯇꯥꯔꯦ, ꯑꯩꯈꯣꯏ ꯃꯇꯣꯡꯗꯨꯗꯤ ꯄꯥꯝꯃꯤ, ꯃꯔꯨꯗꯤ ꯄꯤꯕꯤꯔꯛꯀꯅꯨ, ꯕꯣꯟꯂꯦꯁ ꯑꯣꯏꯅ ꯄꯤꯕꯤꯔꯛꯎ, ꯍꯥꯏꯗꯤ ꯁꯔꯨ ꯌꯥꯎꯍꯟꯕꯤꯔꯛꯀꯅꯨ, ꯃꯔꯨ ꯌꯥꯎꯍꯟꯕꯤꯔꯛꯀꯅꯨ, ꯑꯣꯟꯂꯤ ꯃꯇꯣꯡ ꯃꯇꯣꯡꯗ ꯄꯤꯕꯤꯔꯛꯎ ꯍꯥꯏꯕꯒꯤ ꯋꯥꯐꯝ ꯑꯣꯏꯇꯥꯔꯦ꯫ ꯇ꯭ꯔꯦꯟꯁꯦ ꯂꯥꯛꯄ ꯃꯇꯝꯗ ꯍꯥꯏꯔꯤꯕ ꯇ꯭ꯔꯦꯟꯁꯤꯅ ꯃꯤꯒ ꯂꯣꯏꯅꯅ ꯄꯣꯠ ꯆꯩꯒ ꯂꯣꯏꯅꯅ ꯂꯣꯏ ꯂꯥꯛꯇꯧꯔꯤ ꯍꯥꯏꯕ ꯇꯥꯔꯦ꯫ ꯑꯗꯨꯅ ꯂꯥꯛꯄꯁꯤ ꯃꯤꯗꯨꯗꯤ ꯂꯣꯏꯅꯕꯤꯔꯛꯀꯅꯨ, ꯄꯣꯠ ꯆꯩꯗꯨꯗꯪ ꯄꯤꯕꯤꯔꯝꯃꯨ, ꯇ꯭ꯔꯦꯟꯗꯨꯗꯪ ꯂꯥꯛꯍꯟꯕꯤꯌꯨ ꯍꯥꯏꯕꯁꯨ ꯌꯥꯔꯣꯏꯗꯕꯅꯤ, ꯃꯤꯗꯤ ꯃꯌꯥꯝ ꯂꯥꯛꯇꯧꯔꯤ ꯍꯥꯏꯇꯥꯔꯦ꯫ ꯑꯗꯨꯅ ꯑꯩꯈꯣꯏꯅ ꯄꯥꯝꯃꯤꯁꯤ ꯂꯥꯛꯏꯕ ꯃꯤꯁꯤꯡꯗꯨ ꯅꯤꯡꯊꯤꯅ ꯀꯟꯇ꯭ꯔꯣꯜ ꯇꯧꯔꯒ ꯂꯥꯛꯍꯟꯕꯤꯌꯨ, ꯑꯇꯩꯗꯤ ꯂꯥꯛꯍꯟꯕꯤꯅꯨ ꯍꯥꯏꯕꯒꯤ ꯃꯑꯣꯡꯕꯨꯗꯤ ꯃꯑꯣꯡꯅꯤ꯫ ꯑꯗꯨꯕꯨ ꯍꯧꯖꯤꯛꯁꯨ ꯃꯗꯨꯃꯛꯅꯤ ꯇꯧꯔꯤꯁꯦ꯫ ꯃꯤ ꯇ꯭ꯔꯦꯟ ꯅꯠꯇ꯭ꯔꯒꯁꯨ ꯕꯥꯏ ꯔꯣꯗꯇ ꯆꯪꯉꯛꯏꯕ ꯃꯌꯥꯝꯁꯤ ꯑꯩꯈꯣꯏ ILPꯒꯤ ꯈꯨꯠꯊꯥꯡꯗ ꯁ꯭ꯀ꯭ꯔꯤꯟ ꯇꯧꯕ, ꯄꯥꯁ ꯄꯤꯕ ꯃꯌꯥꯝ ꯇꯧꯔꯒ ꯃꯈꯣꯏꯁꯦ ꯁ꯭ꯀ꯭ꯔꯤꯟꯕꯨꯗꯤ ꯇꯧꯔꯤ, ꯅꯤꯡꯊꯤꯅ ꯇꯧꯕ ꯉꯝꯗꯦ ꯍꯥꯏꯕꯒꯤ ꯋꯥꯍꯪꯗꯨꯃꯗꯤ ꯑꯣꯏꯔꯦ꯫ ꯑꯗꯨꯅ ꯁ꯭ꯋꯥꯏꯁꯤꯗ ꯑꯩꯈꯣꯏꯅ ꯗꯕꯜ ꯁ꯭ꯄꯤꯛ ꯇꯧꯕ ꯍꯥꯏꯕ ꯇꯥꯔꯦ, ꯇ꯭ꯔꯦꯟꯗꯨꯕꯨꯗꯤ ꯄꯥꯝꯃꯤ, ꯑꯗꯨꯒ ꯇ꯭ꯔꯦꯟꯗꯨꯒ ꯂꯣꯏꯅꯅ ꯂꯥꯛꯀꯗꯕ ꯃꯤꯗꯨꯗꯤ ꯄꯥꯝꯗꯦ, ꯃꯣꯏꯗꯨ ꯅꯤꯡꯊꯤꯅ ꯀꯟꯇ꯭ꯔꯣꯜ ꯇꯧꯒꯗꯕꯅꯤ ꯍꯥꯏꯕ ꯋꯥꯐꯝ ꯑꯣꯏꯗꯣꯏꯔꯥ? ꯀꯃꯥꯏꯅ ꯌꯦꯡꯕ ꯌꯥꯏ, ꯑꯣꯖꯥ? ꯀꯩꯅꯣꯅꯦ, ꯑꯣꯖꯥ ꯔꯥꯖ, ꯂꯩꯔꯤꯕ ꯄꯣꯠꯁꯤ ꯑꯩꯈꯣꯏꯒꯤ ꯉꯁꯥꯏ ꯑꯩꯈꯣꯏ ꯑꯣꯖꯥꯅꯁꯨ ꯊꯝꯕꯤꯈ꯭ꯔꯦ, ꯑꯣꯖꯥ ꯆꯤꯡꯂꯦꯟꯅ, ꯗꯤꯕꯂꯞꯃꯦꯟ ꯑꯁꯤꯗꯤ ꯑꯩꯈꯣꯏ ꯊꯤꯡꯕ ꯉꯝꯃꯣꯏ꯫ ꯑꯗꯨꯒ ꯃꯅꯤꯄꯨꯔꯗ ꯑꯩꯈꯣꯏ ꯉꯁꯥꯏꯒꯤ ꯑꯩꯈꯣꯏꯒꯤ ꯆꯤꯡꯒꯤ ꯀꯩꯅꯣ ꯑꯣꯏꯕ, ꯑꯗꯨꯒ ꯉꯁꯥꯏꯒꯤ ꯂꯦꯟꯂꯣꯛ ꯑꯣꯏꯕꯅꯤꯅ ꯑꯩꯈꯣꯏꯗ ꯀꯝꯃꯨꯅꯤꯀꯦꯁꯟꯒꯤ ꯐꯠꯇꯕ ꯃꯌꯥꯝ ꯑꯃ ꯂꯩꯔꯤꯕ ꯄꯣꯠ ꯑꯁꯤ, ꯁꯤꯒꯤ ꯑꯩꯈꯣꯏꯗ ꯂꯩꯔꯤꯕꯁꯤ ꯑꯩꯈꯣꯏ ꯈꯤꯇꯪ ꯀꯟꯇ꯭ꯔꯣꯜ ꯇꯧꯅꯕ ꯍꯣꯠꯅꯗꯅ ꯍꯥꯏꯕꯗꯒꯤ ꯄꯣꯠꯇ ꯑꯩꯈꯣꯏꯒꯤ ꯔꯦꯜꯋꯦ ꯂꯥꯛꯄꯒꯤ ꯄꯣꯠꯁꯤ ꯃꯁꯤꯗꯩꯁꯤꯗ ꯑꯩꯈꯣꯏꯅ ꯑꯩꯈꯣꯏꯒꯤ ꯄꯣꯠꯇꯨꯗꯪ ꯄꯥꯝꯃꯀꯥꯟꯗ ꯃꯤꯁꯤꯡ ꯂꯥꯛꯀꯅꯨ ꯍꯥꯏꯕ ꯁꯤꯒꯤ ꯄꯣꯠꯁꯤꯃꯗꯤ ꯌꯥꯔꯣꯏ꯫ ꯀꯔꯤꯒꯤꯅꯣꯗ ꯑꯩꯈꯣꯏꯒꯤ ꯃꯅꯤꯄꯨꯔꯁꯤ ꯏꯟꯗꯤꯌꯥꯒꯤ ꯁꯔꯨꯛ ꯑꯃꯁꯨ ꯑꯣꯏꯗꯨꯅ ꯂꯩꯔꯕꯅꯤꯅ, ꯉꯁꯥꯏꯒꯤ ꯏꯟꯇꯔ ꯁ꯭ꯇꯦꯠꯇꯒꯤ ꯂꯥꯛꯏꯕ ꯃꯤꯁꯤꯡ ꯑꯁꯤ ꯑꯩꯈꯣꯏ ꯆꯪꯉꯛꯀꯅꯨ ꯍꯥꯏꯕꯁꯤ ꯃꯁꯤ ꯑꯩꯈꯣꯏꯅ ꯊꯤꯡꯕ ꯌꯥꯔꯣꯏꯗꯕ ꯄꯣꯠ ꯑꯃꯅꯤ꯫ ꯑꯗꯨꯅ ꯍꯥꯏꯔꯤꯕꯁꯤꯡ ꯑꯁꯦ ꯑꯩꯈꯣꯏꯅ ꯀꯃꯥꯏꯅ ꯃꯤꯅꯤꯃꯥꯏꯖ ꯇꯧꯍꯟꯒꯗꯒꯦ ꯍꯥꯏꯕ ꯄꯣꯠ ꯑꯃ ꯂꯥꯛꯄꯒꯤ ꯄꯣꯠ ꯑꯃ ꯂꯥꯛꯄꯁꯤ ꯑꯩꯈꯣꯏꯅ ꯃꯁꯤꯗꯩꯁꯤꯗ ꯃꯅꯤꯄꯨꯔꯒꯤ ꯂꯩꯔꯤꯕ ꯑꯩꯈꯣꯏꯒꯤ ꯏꯟꯗꯤꯖꯤꯅꯁ ꯄꯤꯄꯜꯁꯤꯡ ꯑꯁꯤꯒꯤ ꯌꯥꯝꯅ ꯆꯥꯎꯕ ꯗꯥꯏꯇ ꯑꯃ ꯑꯩꯈꯣꯏ ꯂꯩ ꯍꯥꯏꯅ ꯑꯩ ꯊꯝꯖꯒꯦ꯫ ꯀꯔꯤꯒꯤꯅꯣ ꯍꯥꯏꯕꯗ ꯇ꯭ꯔꯦꯟꯁꯤꯃꯗꯤ ꯑꯩꯈꯣꯏ ꯁꯣꯏꯗꯅ ꯂꯥꯛꯑꯒꯅꯤ꯫ ꯇ꯭ꯔꯦꯟꯁꯤꯗ ꯑꯩꯈꯣꯏ ꯒꯨꯗꯁꯇꯪ, ꯀꯃꯣꯗꯤꯇꯤꯗꯪ ꯂꯥꯛꯑꯀꯥꯟꯗ ꯃꯤꯁꯤꯡ ꯑꯗꯨꯗꯤ ꯂꯥꯛꯀꯅꯨ ꯍꯥꯏꯕꯁꯤ ꯌꯥꯔꯣꯏ꯫ ꯀꯔꯤꯒꯤꯅꯣ? ꯑꯩꯅ ꯉꯁꯥꯏ ꯊꯝꯖꯔꯤꯕꯗꯣ, ꯉꯁꯥꯏꯒꯤ ꯃꯅꯤꯄꯨꯔꯗ ꯆꯪꯉꯛꯄꯁꯤꯡ ꯑꯗꯤ ꯅꯣꯏ ꯆꯪꯉꯛꯄ ꯌꯥꯏ, ꯏꯟꯅꯔ ꯂꯥꯏꯟ ꯄꯥꯔꯃꯤꯠ ꯁꯤꯁꯇꯦꯝ ꯑꯃ ꯂꯧꯔꯛꯀꯗꯕꯅꯤ ꯍꯥꯏꯕ ꯁꯤꯒꯤ ꯄꯣꯠ ꯑꯃ ꯃꯅꯤꯄꯨꯔꯒꯤ ꯂꯩꯉꯥꯛꯀꯤ ꯑꯣꯏꯕ ꯑꯩꯈꯣꯏꯒꯤ ꯆꯠꯅ ꯀꯥꯡꯂꯣꯟ ꯑꯃ ꯂꯩꯔꯕꯅꯤꯅ, ꯃꯁꯤꯒꯤ ꯏꯟꯅꯔ ꯂꯥꯏꯟ ꯄꯥꯔꯃꯤꯠꯀꯤ ꯀꯥꯡꯂꯣꯟ ꯑꯁꯤ ꯃꯄꯥꯡꯒꯜ ꯀꯟꯗꯦ, ꯃꯁꯤ ꯃꯌꯥ ꯌꯥꯎꯗꯕ ꯇꯨꯠꯂꯦꯁ ꯇꯥꯏꯒꯔ ꯑꯃꯒꯤ ꯄꯣꯠꯅꯤ꯫ ꯏꯟꯅꯔ ꯂꯥꯏꯟ ꯄꯥꯔꯃꯤꯠ ꯁꯤꯁꯇꯦꯝ ꯍꯥꯏꯕꯁꯤ ꯑꯩꯈꯣꯏ ꯍꯥꯟꯅꯗꯒꯤ ꯂꯥꯎꯗꯨꯅ ꯂꯥꯛꯑꯦ꯫ ꯑꯗꯣ ꯃꯁꯤꯒꯤ ꯄꯣꯠꯁꯤꯡ ꯑꯁꯤ ꯇꯣꯉꯥꯟꯅ ꯊꯝꯃꯀꯥꯟꯗ ꯍꯧꯖꯤꯛꯁꯤ ꯑꯩꯈꯣꯏ ꯑꯣꯖꯥ ꯆꯤꯡꯂꯦꯟꯅꯁꯨ ꯉꯁꯥꯏ ꯊꯝꯈꯤꯕꯗꯣ, ꯃꯃꯥꯡꯒꯤ ꯅꯣꯡꯖꯨꯒꯤ ꯃꯤꯐꯝꯗ ꯃꯅꯤꯄꯨꯔꯗ ꯆꯪꯉꯛꯈꯤꯕ ꯑꯄꯨꯟꯕ ꯏꯟꯅꯔ ꯂꯥꯏꯟ ꯄꯥꯔꯃꯤꯠꯀꯤ ꯄꯥꯔꯃꯤꯠ ꯂꯧꯔꯒ ꯆꯪꯉꯛꯈꯤꯕꯁꯤ ꯆꯤꯐ ꯃꯤꯅꯤꯁꯇꯔꯅ ꯍꯥꯎꯁꯇ ꯊꯝꯈꯤꯕꯁꯤ 3,50,000 ꯃꯨꯛꯅꯤ꯫ ꯍꯧꯖꯤꯛꯄꯨꯗꯤ ꯃꯁꯤ 4 ꯂꯥꯛꯁꯀꯤ ꯃꯌꯥ ꯌꯧꯔꯛꯑꯃꯅꯤ꯫ ꯑꯗꯨꯅ 3 ꯂꯥꯛꯁ 50ꯁꯤꯒꯤ ꯃꯅꯨꯡꯁꯤꯗ ꯑꯩꯈꯣꯏ ꯔꯤꯅ꯭ꯌꯨ ꯇꯧꯔꯀꯥꯟꯗ ꯐꯖꯅ ꯔꯤꯅ꯭ꯌꯨ ꯇꯧꯏ ꯍꯥꯏꯕꯒꯤ ꯃꯈꯣꯏꯗ ꯂꯥꯛꯈ꯭ꯔꯤꯕꯁꯤ ꯑꯣꯟꯂꯤ ꯃꯤ 50,000 ꯈꯛꯇꯅꯦꯕ꯫ ꯃꯤ 3 ꯂꯥꯛꯁ ꯑꯃꯗꯤ ꯑꯩꯈꯣꯏ ꯍ꯭ꯋꯦꯌꯔ ꯑꯕꯥꯎꯠ ꯀꯗꯥꯏꯗ ꯆꯠꯈ꯭ꯔꯕꯅꯣ? ꯃꯈꯣꯏꯁꯤꯡ ꯑꯁꯦ ꯃꯅꯤꯄꯨꯔ ꯊꯥꯗꯣꯛꯑꯒ ꯆꯠꯈ꯭ꯔꯕ꯭ꯔꯥ? ꯑꯣꯔ ꯅꯠꯇ꯭ꯔꯒ ꯃꯈꯣꯏꯁꯤꯡ ꯑꯁꯦ ꯀꯗꯥꯏꯗ ꯂꯩꯈꯤꯕꯒꯦ ꯍꯥꯏꯕꯒꯤ ꯀꯣꯏꯁꯟꯁꯤꯅꯦꯕ꯫ ꯑꯗꯨ ꯑꯣꯏ ꯇꯥꯔꯗꯤ ꯍꯧꯖꯤꯛ ꯇ꯭ꯔꯦꯟꯁꯦ ꯂꯥꯛꯑꯀꯥꯟꯗ ꯉꯁꯥꯏ ꯑꯩꯈꯣꯏꯅ ꯅꯩꯅꯔꯛꯏꯗꯣ, ꯇ꯭ꯔꯦꯟꯁꯦ ꯂꯥꯛꯑꯀꯥꯟꯗ ꯅꯣꯡꯃꯗꯗꯤ ꯑꯩꯈꯣꯏ ꯑꯣꯖꯥ ꯙꯅꯕꯤꯔ ꯉꯁꯥꯏ ꯊꯝꯈꯤꯕꯗꯨꯅꯤ, ꯑꯩꯈꯣꯏꯅꯁꯨ ꯑꯩꯈꯣꯏ JCILPꯗ ꯑꯩꯈꯣꯏꯅ ꯂꯩꯖꯔꯤꯉꯩꯗ ꯅꯣꯡꯃꯗ ꯃꯤ ꯏꯝꯐꯥꯜꯒꯤ ꯗꯤꯃꯥꯄꯨꯔ ꯂꯝꯕꯤ ꯖꯤꯔꯤꯕꯥꯝꯁꯤꯗ ꯃꯣꯔ ꯗꯦꯟ 500 ꯃꯤ ꯆꯪꯉꯛꯑꯦꯕ꯫ ꯑꯩꯈꯣꯏꯒꯤ ꯋꯤꯡꯒꯔ ꯕꯁꯁꯤꯡꯁꯤꯗ꯫ ꯑꯗꯣ ꯍꯧꯖꯤꯛ ꯇ꯭ꯔꯦꯟꯁꯦ ꯂꯥꯛꯑꯀꯥꯟꯗꯗꯤ ꯏꯟ ꯇꯔꯝꯁ ꯑꯣꯐ ꯊꯥꯎꯖꯟ ꯊꯥꯎꯖꯟꯅꯦꯕ꯫ ꯃꯁꯤꯒꯤ ꯍ꯭ꯋꯦꯌꯔ ꯑꯕꯥꯎꯠ ꯊꯤꯔꯛꯄꯁꯤ ꯃꯅꯤꯄꯨꯔ ꯂꯩꯉꯥꯛꯀꯤ ꯉꯝꯒꯗꯣꯔꯤꯕ꯭ꯔꯥ, ꯉꯝꯃꯣꯏꯗꯣꯔꯤꯕ꯭ꯔꯥ ꯍꯥꯏꯕ ꯑꯗꯨꯅ ꯇꯣꯉꯥꯟꯅ ꯑꯃ ꯑꯩ ꯉꯁꯥꯏꯁꯨ ꯑꯗꯨꯝ ꯊꯝꯖꯔꯤꯗꯨꯅꯤ, ꯍꯧꯖꯤꯛꯁꯨ ꯊꯝꯖꯩ꯫ ꯍꯧꯖꯤꯛ ꯂꯥꯛꯏꯕ ꯄꯣꯠꯇꯤ ꯃꯅꯤꯄꯨꯔꯒꯤ ꯁꯦꯝꯒꯠ ꯁꯥꯒꯠꯂꯤꯕ ꯉꯁꯥꯏꯒꯤ ꯑꯩꯈꯣꯏ ꯑꯣꯖꯥ ꯆꯤꯡꯂꯦꯟꯅꯁꯨ ꯊꯝꯕꯤꯕꯗꯣ, ꯑꯌꯥꯝꯕ ꯃꯅꯤꯄꯨꯔꯗ ꯂꯥꯛꯏꯕ ꯍꯧꯖꯤꯛ National Highway Infrastructure Company Limitedꯅ ꯃꯣꯔꯦ ꯂꯝꯕꯤꯗ ꯁꯦꯝꯃꯤꯕ, ꯖꯤꯔꯤꯕꯥꯝ ꯂꯝꯕꯤ ꯁꯦꯝꯃꯤꯕ, ꯑꯗꯒꯤ ꯇꯧꯄꯨꯜꯒꯤ ꯑꯦꯅꯤ ꯃꯅꯤꯄꯨꯔꯒꯤ ꯁꯦ ꯔꯤꯝꯁ ꯗꯤꯄꯥꯔꯠꯃꯦꯟꯁꯤ ꯁꯦꯟꯇ꯭ꯔꯦꯜ ꯒꯚꯔꯟꯃꯦꯟꯠꯀꯤ ꯑꯣꯏꯈ꯭ꯔꯕꯅꯤꯅ, any development work, any infrastructure ꯁꯦꯝꯒꯠ ꯁꯥꯒꯠꯂꯤꯕꯁꯤꯡ ꯑꯁꯦ ꯃꯅꯤꯄꯨꯔꯒꯤ ꯀꯝꯄꯅꯤꯅ ꯑꯌꯥꯝꯕ ꯑꯃ ꯄꯥꯏꯗ꯭ꯔꯦꯕ꯫ ꯃꯄꯥꯟꯗꯒꯤ ꯂꯥꯛꯏꯕ ꯀꯝꯄꯅꯤꯁꯤꯡꯁꯤꯅ ꯂꯣꯏꯅ ꯄꯥꯏꯔꯦꯕ꯫ ꯍꯥꯏꯔꯤꯕ ꯀꯝꯄꯅꯤꯁꯤꯡ ꯑꯁꯤꯒꯤ ꯊꯕꯛ ꯁꯨꯕꯒꯤ ꯂꯥꯛꯏꯕ ꯂꯦꯕꯔꯁꯤꯡ ꯑꯁꯦ ꯑꯩꯈꯣꯏꯒꯤ ꯏꯟꯗꯤꯖꯤꯅꯁ ꯄꯤꯄꯜꯁꯤꯡ ꯑꯁꯤꯗꯒꯤ ꯈꯨꯗꯣꯡꯆꯥꯕ ꯄꯤꯗꯦꯕ꯫ ꯀꯔꯤꯒꯤꯅꯣ ꯍꯥꯏꯕ ꯃꯇꯝꯗ ꯑꯩꯈꯣꯏꯒꯤ ꯁꯤꯗꯗꯤ ꯃꯈꯣꯏꯅ ꯄꯤꯔꯤꯕ ꯋꯦꯖꯦꯁꯇꯣ ꯌꯥꯝ ꯃꯤꯅꯤꯃꯝꯗ ꯄꯤꯕ꯫ ꯃꯗꯨꯅ ꯑꯩꯈꯣꯏꯒꯤ ꯍꯤꯡꯕꯒꯤ, ꯑꯩꯈꯣꯏꯒꯤ ꯃꯅꯤꯄꯨꯔꯗ ꯆꯠꯅꯔꯤꯕ ꯑꯩꯈꯣꯏꯒꯤ ꯋꯦꯖꯦꯁꯀꯤ ꯄꯤꯔꯤꯕ ꯃꯥꯒꯤ ꯃꯤꯅꯤꯃꯝ ꯋꯦꯖꯦꯁꯁꯤ ꯉꯁꯥꯏꯒꯤ ꯃꯄꯥꯟꯗꯒꯤ ꯂꯥꯛꯏꯕꯁꯤꯡ ꯑꯗꯨꯅ ꯈꯔ ꯄꯤꯖꯔꯒ, ꯈꯔ ꯄꯤꯊꯛꯑꯀꯥꯟꯗ ꯃꯤꯅꯤꯃꯝ ꯋꯦꯖꯦꯁ ꯄꯤꯕ ꯌꯥꯕ ꯄꯣꯠꯁꯤꯡ ꯑꯁꯤꯅ ꯍꯧꯖꯤꯛ ꯔꯤꯝꯁꯀꯤ ꯃꯅꯨꯡꯗ ꯌꯦꯡꯕꯤꯌꯣꯕ꯫ ꯔꯤꯝꯁꯀꯤ ꯁꯥꯏꯀꯥꯇ꯭ꯔꯤꯛꯁ ꯗꯤꯄꯥꯔꯠꯃꯦꯟꯒꯤ ꯃꯃꯥꯡꯗ ꯍꯧꯖꯤꯛ ꯁꯥꯔꯤꯕ ꯕꯤꯜꯗꯤꯡꯁꯦ ꯗꯤꯜꯂꯤ ꯀꯝꯄꯅꯤ ꯕꯦꯁ ꯑꯃꯅ ꯁꯥꯏꯌꯦꯕ꯫ ꯃꯁꯤꯗꯩꯁꯤꯗ ꯀꯩꯗꯧꯔꯦ? ꯄꯨꯔꯥ ꯁ꯭ꯂꯝꯒꯤ ꯇꯥꯏꯞꯇ ꯅꯨꯄꯤ ꯑꯉꯥꯡꯁꯦ ꯂꯣꯏꯅ ꯄꯨꯁꯜꯂꯛꯑꯀꯥꯟꯗ ꯊꯕꯛ ꯁꯨꯕ ꯂꯣꯏ ꯌꯥꯎ ꯂꯩꯔꯦꯕ꯫ ꯑꯗꯣ ꯃꯈꯣꯏ ꯏꯟꯅꯔ ꯂꯥꯏꯟ ꯄꯥꯔꯃꯤꯠꯇꯤ ꯄꯥꯏꯔꯝꯃꯦꯕ꯫ ꯃꯇꯝ ꯆꯥꯅ ꯔꯤꯅ꯭ꯌꯨ ꯇꯧꯗꯕꯒꯤ ꯄꯣꯠ ꯈꯔ ꯑꯗꯨꯝ ꯂꯩ꯫ ꯑꯗꯣ ꯁꯤꯒꯤ ꯃꯌꯥꯝꯁꯤꯡ ꯑꯁꯤꯒꯤ ꯗꯤꯕꯂꯞꯃꯦꯟꯒꯤ ꯑꯣꯏꯕ ꯍꯧꯖꯤꯛ ꯁꯦꯝꯒꯠ ꯁꯥꯒꯠꯂꯛꯏꯕ, ꯑꯦꯅꯤ ꯍꯧꯖꯤꯛ ꯃꯅꯤꯄꯨꯔꯗ ꯍꯧꯖꯤꯛ ꯁꯥꯔꯤꯕ ꯋꯥꯇꯔ ꯁꯄ꯭ꯂꯥꯏꯒꯤ ꯇꯦꯡꯀꯤ ꯃꯌꯥꯝꯁꯤꯡ ꯑꯁꯤ ꯀꯅꯥꯅ ꯁꯥꯏ? ꯅꯟ ꯂꯣꯀꯦꯜꯅ ꯑꯃꯐꯥꯎ ꯁꯥꯗꯦ꯫ ꯃꯄꯥꯟꯗꯒꯤ ꯂꯥꯛꯏꯕ ꯂꯦꯕꯔꯁꯤꯡ ꯑꯁꯤꯅ ꯂꯣꯏ ꯁꯥꯏꯌꯦꯕ꯫ ꯑꯗꯨ ꯇꯥꯔꯗꯤ ꯃꯅꯤꯄꯨꯔꯗ ꯆꯪꯉꯛꯏꯕ ꯂꯦꯕꯔꯁꯤꯡ ꯑꯁꯦ ꯃꯈꯣꯏꯅ ꯁꯥꯕꯁꯤ ꯂꯣꯏꯈ꯭ꯔꯀꯥꯟꯗ ꯃꯈꯣꯏꯁꯤꯡ ꯑꯁꯦ ꯃꯅꯤꯄꯨꯔ ꯊꯥꯗꯣꯛꯑꯒ ꯑꯃꯐꯥꯎ ꯆꯠꯈꯤꯗ꯭ꯔꯦꯕ꯫ ꯍꯧꯖꯤꯛ ꯑꯩꯈꯣꯏꯅ ꯇꯃꯦꯡꯂꯣꯡꯒꯤ ꯂꯥꯏꯟꯁꯤꯗ ꯑꯩꯈꯣꯏꯗ ꯍꯧꯖꯤꯛ ꯂꯥꯛꯀꯗꯧꯔꯤꯕ ꯌꯥꯝ ꯆꯥꯎꯕ ꯊ꯭ꯔꯦꯠ ꯑꯗꯤ ꯑꯩꯈꯣꯏꯒꯤ ꯀꯜꯆꯔ, ꯑꯩꯈꯣꯏꯒꯤ ꯏꯀꯣꯅꯣꯃꯤ, ꯑꯩꯈꯣꯏꯒꯤ ꯄꯣꯂꯤꯇꯤꯀꯦꯜ ꯑꯃꯁꯨꯡ ꯑꯩꯈꯣꯏꯁꯦ ꯏ ꯃꯤꯛꯁ ꯇꯧꯕ ꯑꯩꯈꯣꯏꯒꯤ ꯖꯥꯇꯤꯁꯦ꯫ ꯁꯝꯅ ꯍꯥꯏꯔꯕꯗ ꯍꯧꯖꯤꯛ ꯇꯃꯦꯡꯂꯣꯡꯒꯤ ꯑꯦꯔꯤꯌꯥꯗ ꯇꯥꯔꯤꯕ ꯑꯩꯈꯣꯏꯒꯤ ꯀꯕꯨꯏ ꯏꯆꯤꯟ ꯏꯅꯥꯎꯁꯤꯡ ꯑꯁꯤꯗ ꯉꯁꯥꯏ ꯃꯄꯥꯟꯗꯒꯤ ꯂꯥꯛꯏꯕ ꯅꯟ ꯂꯣꯀꯦꯜꯁꯤꯡ ꯑꯁꯤꯒ ꯌꯨꯝꯕꯥꯟ ꯃꯔꯤ ꯂꯩꯅꯔꯀꯥꯟꯗ ꯌꯨꯝ ꯄꯥꯟꯃꯤꯟꯅꯔꯦ꯫ ꯍꯧꯖꯤꯛ ꯃꯈꯣꯏꯗ ꯑꯆꯧꯕ ꯂꯥꯛꯏꯕ ꯀꯣꯏꯁꯟꯗꯤ ꯀꯔꯤ ꯂꯥꯛꯑꯦ? ꯑꯩꯈꯣꯏꯒꯤ ꯅꯤꯉꯣꯜ ꯂꯧꯔꯕꯅꯤꯅ ꯑꯩꯒꯤ ꯏꯌꯥ ꯅꯨꯄꯥ, ꯑꯣꯔ ꯅꯠꯇ꯭ꯔꯒ ꯑꯩꯒꯤ ꯏꯕꯥꯏꯁꯦ ꯃꯈꯣꯏꯁꯦ ILP ꯄꯥꯏꯕꯒꯤ ꯃꯊꯧ ꯇꯥꯔꯤꯕ꯭ꯔꯥ ꯍꯥꯏꯕꯒꯤ ꯀꯣꯏꯁꯟꯁꯦ ꯍꯧꯖꯤꯛ ꯂꯥꯛꯑꯕꯅꯦꯕ꯫ ꯑꯗꯨ ꯇꯥꯔꯗꯤ ꯍꯧꯖꯤꯛ ꯐꯥꯎꯕ ꯑꯩꯈꯣꯏꯅ ꯃꯈꯣꯏꯁꯤꯡ ꯑꯁꯤ ꯐꯖꯅ ꯃꯣꯅꯤꯇꯔ ꯇꯧꯕ ꯉꯝꯗ꯭ꯔꯤꯉꯩꯗ ꯇ꯭ꯔꯦꯟ ꯑꯁꯤꯅ ꯍꯦꯛꯇ ꯏꯁꯤꯡ ꯆꯥꯎꯗꯧꯅ ꯊꯨꯝꯖꯤꯜꯂꯛꯄ ꯃꯇꯝꯗꯗꯤ ꯑꯩꯈꯣꯏꯗ ꯌꯥꯝꯅ ꯁꯣꯏꯔꯤꯕ ꯑꯩꯈꯣꯏꯒꯤ ꯏꯟꯗꯤꯖꯤꯅꯁ ꯄꯤꯄꯜꯁꯤꯡ ꯑꯁꯤꯒꯤ ꯑꯩꯈꯣꯏꯒꯤ ꯋꯥꯛ ꯀꯜꯆꯔ ꯂꯩꯍꯧꯗꯕ꯫ ꯉꯁꯥꯏ ꯑꯣꯖꯥ ꯆꯤꯡꯂꯦꯟ ꯉꯁꯥꯏ ꯊꯝꯕꯤꯔꯤꯗꯨꯅꯤ, ꯑꯩꯈꯣꯏꯒꯤ ꯏꯀꯣꯅꯣꯃꯤꯁꯤꯡ ꯑꯁꯤ ꯑꯩꯈꯣꯏ ꯏꯁꯥꯅ ꯂꯦꯞꯆꯕ ꯉꯝꯅꯕꯒꯤ ꯄꯣꯠ ꯑꯃ ꯃꯄꯥꯟꯗꯒꯤ ꯇꯥꯡꯉꯒ ꯑꯩꯈꯣꯏꯁꯤ ꯍꯤꯡꯉꯤꯕ, ꯁꯝ ꯀꯛꯄꯕꯨ ꯑꯣꯏꯔꯣ, ꯈꯣꯡꯎꯞ ꯃꯣꯖꯤ ꯀꯥꯞ ꯊꯥꯕꯕꯨ ꯑꯣꯏꯔꯣ, ꯑꯣꯔ ꯅꯠꯇ꯭ꯔꯒ ꯔꯪ ꯁꯨꯕꯒꯤꯕꯨ ꯑꯣꯏꯔꯣ, ꯑꯩꯈꯣꯏꯒꯤ ꯋꯥꯛ ꯀꯜꯆꯔꯁꯤ ꯀꯔꯤꯒꯤꯅꯣ? ꯑꯩꯈꯣꯏꯒꯤ ꯃꯤꯁꯤꯡ ꯑꯁꯤꯗꯁꯨ ꯑꯩꯈꯣꯏꯒꯤ ꯅꯦꯁꯅꯦꯂꯤꯖꯝꯒꯤ ꯄꯣꯠꯁꯤ ꯈꯔ ꯋꯥꯠꯄ ꯍꯥꯏꯕ ꯇꯥꯏ꯫ ꯀꯔꯤꯒꯤꯅꯣ ꯍꯥꯏꯕꯗ ꯃꯤꯖꯣꯔꯥꯝꯗ ꯑꯦꯅꯤ ꯃꯌꯥꯡ ꯑꯃꯒ ꯃꯤꯖꯣ ꯑꯃꯒꯅ ꯄꯣꯠ ꯌꯣꯟꯃꯤꯟꯅꯕ ꯃꯇꯝꯗ, ꯑꯩꯈꯣꯏꯅ ꯃꯤꯖꯣꯔꯥꯝ ꯆꯠꯄ ꯃꯇꯝꯗ ꯑꯩꯈꯣꯏꯅ ꯊꯦꯡꯅꯖꯔꯛꯄꯁꯤ, ꯀꯣꯕꯤ ꯌꯣꯟꯕ ꯃꯇꯝꯗ ꯅꯟ ꯂꯣꯀꯦꯜꯗꯨꯅ ꯂꯨꯄꯥ 2 ꯍꯦꯟꯅ ꯉꯁꯥꯏꯒꯤ ꯌꯣꯜꯂꯤꯕꯗꯨꯗꯒꯤ ꯃꯤꯖꯣꯔꯥꯝꯒꯤ ꯃꯤ ꯑꯃꯅ ꯂꯨꯄꯥ 2 ꯍꯦꯟꯅ ꯌꯣꯟꯕ ꯃꯇꯝꯗ ꯃꯤꯖꯣꯒꯤ ꯃꯤꯁꯤꯡ ꯑꯗꯨꯅ ꯃꯥꯒꯤ ꯃꯤꯖꯣꯒꯤ ꯃꯤꯁꯤꯡꯗꯨꯗꯒꯤ ꯄꯣꯠꯇꯨ ꯂꯩꯌꯦꯕ꯫ ꯀꯔꯤꯒꯤꯅꯣ ꯍꯥꯏꯕꯗ ꯃꯗꯨꯒꯤ ꯄꯩꯁꯥꯗꯣ ꯑꯩꯈꯣꯏꯒꯤ ꯃꯤꯖꯣꯁꯤꯡꯗ ꯂꯩꯍꯧꯒꯅꯤ, ꯃꯄꯥꯟꯗꯒꯤ ꯂꯥꯛꯏꯕ ꯃꯤꯁꯤꯡꯗꯗꯤ ꯃꯈꯣꯏꯒꯤ ꯄꯩꯁꯥꯁꯤꯡ ꯑꯗꯣ ꯃꯈꯣꯏꯒꯤ ꯃꯄꯥꯟꯗ ꯊꯥꯈꯤꯗꯣꯏꯅꯤ ꯍꯥꯏꯕ ꯁꯤꯒꯤ ꯀꯟꯁꯦꯞꯁꯦ ꯑꯩꯈꯣꯏ ꯁꯤꯗꯁꯨꯅꯦꯕ꯫ ꯃꯌꯥꯡ ꯑꯃꯅ ꯍꯣꯇꯦꯜ ꯐꯝꯃꯗꯤ ꯑꯩꯈꯣꯏꯒꯤ ꯃꯤꯁꯤꯡ ꯑꯁꯦ ꯃꯌꯥꯡꯗꯨꯗꯒꯤ ꯄꯣꯠꯇꯣ, ꯆꯥꯗꯣ ꯊꯛꯅꯤꯡꯉꯦꯕ꯫ ꯃꯩꯇꯩꯗꯨꯗꯒꯤ ꯑꯣꯔ ꯅꯠꯇ꯭ꯔꯒ ꯑꯩꯈꯣꯏꯒꯤ ꯏꯟꯗꯤꯖꯤꯅꯁ ꯄꯤꯄꯜꯅ ꯐꯝꯃꯤꯕ ꯄꯣꯠꯁꯤꯡ ꯑꯗꯨꯗꯒꯤ ꯂꯩꯅꯤꯡꯗꯦꯕ꯫ ꯁꯤꯒꯤ ꯁ꯭ꯇꯥꯏꯜ ꯑꯣꯐ ꯑꯩꯈꯣꯏꯒꯤ ꯅꯦꯆꯔꯁꯦ ꯑꯩꯈꯣꯏ ꯍꯣꯡꯕ ꯑꯃ ꯗꯔꯀꯥꯔ ꯂꯩ꯫ ꯑꯩꯈꯣꯏ ꯍꯧꯖꯤꯛ ꯆꯥꯎꯈꯠꯂꯛꯄꯒꯤ ꯃꯇꯨꯡ ꯏꯟꯅ ꯄ꯭ꯔꯤꯊꯤꯕꯤꯒꯤ ꯍꯣꯡꯉꯛꯏꯕꯁꯤꯗ ꯑꯩꯈꯣꯏ ꯇ꯭ꯔꯦꯟ ꯆꯪꯉꯛꯀꯅꯨ ꯍꯥꯏꯕ ꯌꯥꯔꯣꯏ꯫ ꯇ꯭ꯔꯦꯟ ꯆꯪꯉꯛꯇ꯭ꯔꯒꯗꯤ ꯑꯩꯈꯣꯏ 18 ꯁꯦꯟꯆꯨꯔꯤꯒꯤ ꯄꯣꯠꯇꯨꯗ ꯑꯩꯈꯣꯏ ꯍꯥꯏꯊꯔ ꯂꯩꯕ ꯇꯥꯕꯅꯦ꯫ ꯑꯗꯨꯅ ꯃꯁꯤꯒꯤ ꯂꯥꯛꯏꯕ ꯆꯦꯂꯦꯟꯖꯁꯤꯡ ꯑꯁꯦ ꯑꯩꯈꯣꯏꯅ ꯆꯦꯂꯦꯟꯖ ꯇꯧꯅꯒꯦ ꯍꯥꯏ ꯇꯥꯔꯗꯤ ꯑꯩꯈꯣꯏꯒꯤ ꯊꯕꯛ ꯁꯨꯕꯒꯤ, ꯑꯩꯈꯣꯏꯒꯤ ꯋꯥꯛ ꯀꯜꯆꯔꯒꯤ, ꯑꯩꯈꯣꯏꯒꯤ ꯒꯚꯔꯟꯃꯦꯟꯠꯀꯤ ꯃꯥꯒꯤ ꯗꯤꯇꯔꯃꯤꯅꯦꯁꯟ, ꯃꯈꯣꯏꯒꯤ ꯋꯤꯂꯤꯡꯅꯦꯁ, ꯃꯈꯣꯏꯅ ꯍꯧꯖꯤꯛ ꯏꯟꯅꯔ ꯂꯥꯏꯟ ꯄꯥꯔꯃꯤꯠ ꯁꯤꯁꯇꯦꯝ ꯑꯃ ꯆꯠꯅꯔꯕꯅꯤ ꯍꯥꯏꯔꯒ ꯑꯗꯨꯝ ꯄꯥꯔꯃꯤꯠ ꯈꯔ ꯄꯤꯔꯀꯥꯟꯗ ꯁꯨꯝ ꯄꯨꯡꯌꯦꯡ ꯌꯦꯡꯗꯅ ꯂꯩꯊꯣꯛꯄ, ꯃꯈꯣꯏꯁꯤꯡ ꯑꯁꯦ ꯐꯖꯅ ꯃꯣꯅꯤꯇꯔ ꯇꯧꯗ꯭ꯔꯕ, ꯐꯖꯅ ꯃꯈꯣꯏꯁꯤꯡ ꯑꯁꯦ ꯄꯦꯅꯥꯜꯇꯤ ꯐꯖꯅ ꯄꯤꯗ꯭ꯔꯕ, ꯌꯥꯗꯦ ꯍꯥꯏꯕꯒꯤ ꯄꯣꯠ ꯑꯗꯨ ꯈꯪꯍꯟꯗ꯭ꯔꯒꯗꯤ ꯍꯧꯖꯤꯛ ꯇ꯭ꯔꯦꯟ ꯑꯁꯤꯅ 23ꯒꯤ ꯑꯩꯈꯣꯏꯒꯤ ꯂꯣꯏꯁꯤꯜꯂꯛꯄꯗ ꯑꯣꯔ ꯅꯠꯇ꯭ꯔꯒ 24 ꯍꯧꯔꯛꯄꯗ ꯃꯁꯤꯒꯤ ꯄꯣꯠ ꯑꯁꯤꯅ ꯂꯥꯛꯄ ꯇꯥꯔꯒꯗꯤ ꯑꯩꯈꯣꯏ ꯃꯅꯤꯄꯨꯔꯒꯤ ꯑꯩꯈꯣꯏꯗ ꯑꯣꯏꯒꯗꯧꯔꯤꯕ ꯑꯩꯈꯣꯏꯒꯤ ꯄꯣꯂꯤꯇꯤꯀꯦꯜꯒꯤ, ꯑꯩꯈꯣꯏꯒꯤ ꯏꯀꯣꯅꯣꯃꯤꯒꯤ, ꯑꯩꯈꯣꯏꯒꯤ ꯁꯣꯁꯤꯌꯦꯜꯒꯤ, ꯃꯔꯨꯑꯣꯏꯅ ꯑꯩꯈꯣꯏ ꯃꯩꯇꯩ ꯑꯇꯤꯆꯤꯡꯒꯤꯁꯤꯁꯨ ꯍꯧꯖꯤꯛ ꯌꯥꯝ ꯆꯥꯎꯕ ꯁꯦꯔꯤꯌꯁꯅꯤ꯫ ꯍꯧꯖꯤꯛ ꯎꯈ꯭ꯔꯨꯜꯗ ꯑꯩꯈꯣꯏꯒꯤ ꯁꯤꯚꯤꯜ ꯁꯣꯁꯥꯏꯇꯤ ꯑꯣꯔꯒꯅꯥꯏꯖꯦꯁꯟ ꯃꯌꯥꯝꯁꯤꯡꯅ ꯑꯩꯈꯣꯏꯗꯤ ꯏꯟꯗꯤꯌꯥꯒꯤ ꯑꯥꯔꯇꯤꯀꯜ 371ꯒꯤ ꯀ꯭ꯂꯣꯖꯁꯤꯅ ꯑꯩꯈꯣꯏꯒꯤ ꯄ꯭ꯔꯣꯇꯦꯛꯁꯟ ꯑꯃ ꯄꯤꯔꯤ꯫ ꯃꯈꯣꯏꯁꯤꯡ ꯑꯁꯤꯅ ꯑꯩꯈꯣꯏꯒꯤꯗ ꯂꯝ ꯂꯩꯕ ꯌꯥꯗꯦ, ꯃꯈꯣꯏꯁꯤꯡꯗ ꯑꯩꯈꯣꯏ ꯇꯦꯅꯥꯜꯒꯤ ꯇꯥꯏꯞꯇ ꯊꯝꯕꯅꯤ ꯈꯣꯠꯄꯅꯤ ꯍꯥꯏꯔꯤ꯫ ꯑꯗꯨ ꯉꯁꯤꯗꯤ ꯎꯈ꯭ꯔꯨꯜꯗ ꯀꯔꯤ ꯄ꯭ꯔꯣꯕ꯭ꯂꯦꯝ ꯊꯣꯛꯂꯛꯑꯦ? ꯎꯈ꯭ꯔꯨꯜꯗ ꯅꯟ ꯂꯣꯀꯦꯜ ꯃꯌꯥꯝ ꯑꯃꯅ ꯉꯁꯤ ꯑꯥꯙꯥꯔ ꯁꯥꯖꯟꯗꯅ ILP ꯁꯥꯖꯜꯂꯀꯥꯟꯗ ꯄꯥꯏꯔꯝꯕꯒꯤ ꯑꯆꯧꯕ ꯏꯁꯨ ꯑꯃ ꯉꯁꯤꯗꯤ ꯊꯣꯛꯂꯛꯑꯦꯕ꯫ ꯑꯗꯣ ꯃꯈꯣꯏꯁꯤꯡ ꯑꯁꯤꯒꯤ ꯋꯥꯈꯜꯗꯗꯤ ꯑꯩꯈꯣꯏ ꯆꯤꯡꯗꯗꯤ ꯏꯟꯅꯔ ꯂꯥꯏꯟ ꯄꯥꯔꯃꯤꯠ ꯁꯤꯁꯇꯦꯝ ꯗꯔꯀꯥꯔ ꯑꯣꯏꯗꯦ꯫ ꯑꯩꯈꯣꯏꯗꯗꯤ ꯃꯁꯦ ꯏꯟꯗꯤꯌꯥꯒꯤ ꯀꯟꯁꯇꯤꯇ꯭ꯌꯨꯁꯟ ꯑꯩꯈꯣꯏꯗ ꯁꯦꯐꯒꯥꯔꯗ ꯑꯃ ꯄꯤꯔꯤ꯫ ꯑꯗꯨꯅ ꯋꯥꯟ ꯗꯦ ꯃꯈꯣꯏꯁꯤꯡ ꯑꯁꯤ ꯆꯠꯍꯟꯈ꯭ꯔ ꯂꯣꯏꯔꯦ ꯍꯥꯏꯕꯅꯦꯕ꯫ ꯑꯗꯣ ꯉꯁꯤ ꯗꯤꯃꯥꯄꯨꯔꯗ ꯀꯔꯤ ꯊꯣꯛꯏ? ꯀꯣꯍꯤꯃꯥꯗ ꯀꯔꯤ ꯊꯣꯛꯏ? ꯑꯗꯨꯅ ꯁꯤ ꯂꯩꯔꯤꯕ ꯁꯤꯁꯇꯦꯝ ꯑꯁꯤꯗ ꯑꯩꯈꯣꯏꯒꯤ ꯄꯤꯄꯜꯁꯤꯡ, ꯆꯤꯡꯒꯤ ꯑꯣꯔ ꯅꯠꯇ꯭ꯔꯒ ꯇꯝꯒꯤ ꯑꯩꯈꯣꯏ ꯇꯦꯅꯥꯜ ꯊꯝꯃꯤꯕ ꯑꯃꯗꯤ ꯃꯌꯥꯝꯁꯤꯡ ꯑꯁꯦ, ꯃꯁꯤꯁꯤꯡ ꯑꯁꯦ ꯑꯩꯈꯣꯏ ꯊꯃꯣꯏ ꯁꯦꯡꯕ, ꯑꯗꯒꯤꯗꯤ ꯒꯚꯔꯟꯃꯦꯟꯠꯅꯁꯨ ꯐꯖꯅ ꯅꯤꯌꯣꯝ ꯑꯁꯦ ꯐꯖꯅ ꯐꯣꯂꯣ ꯑꯞ ꯇꯧꯕꯤꯕ꯫ ꯉꯁꯥꯏ ꯑꯩꯈꯣꯏꯒꯤ ꯑꯣꯖꯥ ꯙꯅꯕꯤꯔꯅ ꯊꯝꯕꯤꯈꯤꯕ ꯑꯩꯈꯣꯏꯒꯤ DGP ꯑꯃꯗꯒꯤ ꯇꯥꯗꯕ SP ꯑꯃꯅ ꯀꯔꯤ ꯀꯧꯗꯣꯔꯤ ꯍꯥꯏꯕ ꯑꯗꯨꯒꯤ ꯄꯣꯠꯁꯤꯡ ꯑꯗꯣ ꯗꯤꯄꯥꯔꯠꯃꯦꯟ ꯑꯃ ꯐꯖꯅ ꯂꯤꯡ ꯂꯤꯡ ꯂꯥꯎꯅ ꯂꯩꯍꯜꯂꯀꯥꯟꯗ ꯃꯁꯤꯒꯤ ꯄꯣꯠ ꯑꯁꯤ ꯅꯠꯇ꯭ꯔꯒꯗꯤ ꯑꯩꯈꯣꯏꯒꯤ ꯇ꯭ꯔꯦꯟ ꯑꯁꯤ ꯌꯧꯔꯛꯑꯀꯥꯟꯗ ꯑꯩꯈꯣꯏꯗ ꯇꯧꯒꯗꯧꯔꯤꯕ ꯆꯦꯂꯦꯟꯖ ꯑꯁꯤꯗꯤ ꯑꯩꯈꯣꯏꯒꯤ ꯃꯩꯇꯩꯁꯤꯡ ꯑꯩꯈꯣꯏ ꯋꯥꯟ ꯗꯦꯗꯤ ꯁꯤꯟꯗꯨꯔ ꯅꯝꯃꯕ ꯅꯤꯉꯣꯜ ꯉꯥꯛꯇꯅ ꯉꯥꯏꯈ꯭ꯔꯗꯕ꯫ ꯅꯥꯇꯣꯟ ꯄꯥꯛꯑꯝꯕ ꯑꯩꯈꯣꯏꯁꯦ ꯅꯥꯇꯣꯟ ꯇꯨꯝꯃꯀꯥꯟꯗ ꯇꯨꯍꯥꯎ ꯍꯧꯔꯕ, ꯃꯨꯔꯤ ꯃꯨꯔꯤ ꯇꯧꯔꯕ ꯑꯩꯈꯣꯏ ꯑꯗꯨꯒꯨꯝꯂꯕ ꯃꯤ ꯃꯌꯥꯝ ꯑꯃ ꯏꯔꯝꯗꯝ ꯃꯅꯤꯄꯨꯔꯁꯤꯗ ꯁꯣꯏꯅ ꯋꯥꯟ ꯗꯦꯗꯤ ꯑꯩꯈꯣꯏ ꯊꯣꯛꯂꯛꯀꯅꯤ ꯍꯥꯏꯕꯁꯤꯃ ꯑꯩꯍꯥꯛ ꯊꯝꯖꯒꯦ꯫ ꯑꯣꯀꯦ, ꯃꯤꯛꯁ ꯕ꯭ꯔꯤꯗ ꯍꯥꯏꯕ ꯇꯥꯔꯦ, ꯌꯥꯟꯁꯤꯟꯅꯕ, ꯍꯥꯏꯗꯤ ꯃꯈꯜꯒꯤ ꯃꯤꯑꯣꯏꯁꯤꯡ ꯊꯣꯛꯂꯛꯄ ꯌꯥꯏ ꯍꯥꯏꯕꯒꯤ ꯅꯨꯡꯅꯥꯡꯕꯅꯤ꯫ ꯃꯔꯨꯑꯣꯏꯅ ꯏꯀꯣꯅꯣꯃꯤꯗ, ꯑꯗꯒꯤ ꯑꯩꯈꯣꯏꯒꯤ ꯄꯣꯂꯤꯇꯤꯗ ꯌꯥꯝ ꯆꯥꯎꯅ ꯆꯩꯊꯦꯡ ꯐꯪꯕ, ꯂꯣꯏꯅꯅ ꯑꯩꯈꯣꯏꯒꯤ ꯀꯜꯆꯔꯗꯁꯨ ꯆꯥꯎꯅ ꯆꯩꯊꯦꯡ ꯐꯪꯗꯣꯏꯅꯤ꯫ ꯀꯜꯆꯔꯁꯤ ꯇ꯭ꯔꯦꯟ ꯂꯥꯛꯇ꯭ꯔꯤꯉꯩꯗꯒꯤ ꯑꯣꯜꯔꯦꯗꯤ ꯌꯥꯝ ꯆꯥꯎꯅ ꯐꯪꯕ ꯍꯧꯔꯦ꯫ ꯂꯣꯟꯗꯕꯨ ꯑꯣꯏꯕ ꯌꯥꯏ, ꯂꯣꯟꯗ ꯑꯩꯈꯣꯏ ꯃꯄꯥꯟꯒꯤ ꯂꯦꯡꯒ꯭ꯋꯦꯖꯁꯤꯡ ꯌꯥꯝ ꯁꯤꯖꯤꯟꯅꯅꯤꯡꯕ, ꯆꯥꯅ ꯊꯛꯅꯕ ꯄꯣꯠꯂꯝ ꯃꯌꯥꯝ ꯑꯃ ꯍꯧꯖꯤꯛ ꯑꯩꯈꯣꯏ ꯂꯣꯀꯦꯜꯒꯤ ꯂꯩꯀꯥꯏꯒꯤ ꯍꯣꯇꯦꯜ ꯐꯥꯎꯕ ꯀꯩꯒꯤꯗ ꯌꯣꯟꯅꯔꯤꯕ ꯃꯌꯥꯝꯁꯤ ꯃꯄꯥꯟꯒꯤ ꯔꯦꯁꯤꯄꯤ ꯍꯥꯏꯕ ꯇꯥꯔꯦ, ꯃꯁꯤ ꯌꯥꯝ ꯄꯥꯝꯅ ꯆꯥꯅꯩ꯫ ꯐꯤꯔꯣꯜ ꯐꯥꯎꯕꯗ ꯑꯩꯈꯣꯏꯒꯤ ꯃꯄꯥꯟꯒꯤ ꯐꯤꯔꯣꯜꯁꯤꯡꯁꯤ ꯑꯩꯈꯣꯏꯒꯤ ꯂꯨꯍꯣꯡ ꯈꯣꯡꯗꯣꯡꯕ ꯆꯠꯄ ꯃꯇꯝꯗ ꯐꯥꯎꯕ ꯃꯄꯥꯟꯒꯤ ꯁ꯭ꯇꯥꯏꯜ ꯃꯌꯥꯝ ꯍꯥꯞꯆꯤꯟꯗꯅ ꯁꯦꯠꯅꯕ, ꯀꯜꯆꯔꯒꯤ ꯄ꯭ꯔꯣꯒ꯭ꯔꯥꯝ ꯃꯌꯥꯝꯗ ꯃꯗꯨ ꯍꯥꯞꯆꯤꯟꯕꯒꯤ ꯋꯥꯊꯣꯛ ꯂꯥꯟꯊꯣꯛ ꯊꯣꯛꯅꯕ ꯃꯌꯥꯝ ꯂꯩꯔꯤ꯫ ꯂꯨꯍꯣꯡꯕ ꯐꯥꯎꯕꯗ ꯑꯩꯈꯣꯏ ꯃꯅꯤꯄꯨꯔꯗ ꯆꯠꯅꯔꯝꯗꯕ ꯂꯨꯍꯣꯡꯕꯒꯤ ꯁ꯭ꯇꯥꯏꯜ, ꯀꯦꯛ ꯀꯛꯄꯗꯒꯤ ꯍꯧꯔꯒ ꯇꯣꯉꯥꯟ ꯇꯣꯉꯥꯟꯕ ꯔꯤꯁꯦꯞꯁꯟꯅꯆꯤꯡꯕ ꯃꯌꯥꯝ ꯍꯥꯞꯆꯤꯟꯗꯅ ꯍꯧꯖꯤꯛꯁꯤ ꯂꯨꯍꯣꯡꯕꯁꯦ ꯑꯩꯈꯣꯏ ꯃꯅꯤꯄꯨꯔꯒꯤ ꯂꯨꯍꯣꯡꯕ ꯃꯥꯜꯂꯛꯇ꯭ꯔꯕꯅꯤ, ꯃꯄꯥꯟ ꯂꯝꯒꯤ ꯂꯨꯍꯣꯡꯕꯒ ꯆꯞ ꯃꯥꯟꯅꯈꯠꯂꯕꯅꯦ ꯍꯥꯏꯕ ꯇꯥꯔꯦ꯫ ꯑꯗꯨꯃꯥꯏꯅ ꯇꯧꯗꯅ ꯖꯒꯣꯏꯗ ꯑꯣꯏꯕ ꯌꯥꯏ, ꯖꯒꯣꯏꯗꯁꯨ ꯂꯣꯏ ꯌꯥꯟꯁꯤꯟꯅꯔꯦ꯫ ꯁꯣꯁꯤꯌꯦꯜ ꯏꯟꯇꯔꯦꯛꯁꯟ, ꯑꯩꯈꯣꯏ ꯀꯃꯥꯏꯅ ꯃꯤꯁꯦ ꯄꯨꯟꯒꯗꯒꯦ, ꯊꯦꯡꯅꯒꯗꯒꯦ ꯍꯥꯏꯕꯒꯤ ꯏꯟꯇꯔꯦꯛꯁꯟ ꯇꯧꯕꯒꯤ ꯃꯑꯣꯡ, ꯄꯥꯔꯇꯤ ꯇꯧꯕꯒꯤ ꯃꯑꯣꯡꯁꯦ ꯑꯩꯈꯣꯏ ꯂꯝꯗꯝꯁꯤꯡꯒꯤ ꯃꯑꯣꯡ ꯅꯠꯇꯕ ꯃꯄꯥꯟꯒꯤ ꯑꯣꯏꯕ ꯁꯨꯝ ꯇꯧꯔꯛꯏ꯫ ꯀꯜꯆꯔꯗꯣ ꯍꯣꯡꯉꯛꯏ꯫ ꯑꯗꯨꯅ ꯑꯜꯇꯤꯃꯦꯠꯂꯤ ꯃꯥꯏꯅꯣꯔꯤꯇꯤ ꯑꯣꯏꯔꯛꯄ, ꯃꯤꯛꯁ ꯕ꯭ꯔꯤꯠꯅꯆꯤꯡꯕ ꯃꯌꯥꯝ ꯊꯣꯛꯂꯛꯄ, ꯃꯁꯤꯅ ꯑꯣꯚꯔꯑꯣꯜ ꯑꯩꯈꯣꯏꯅ ꯅꯨꯡꯅꯥꯡꯉꯤꯕ ꯃꯌꯥꯝꯁꯤ ꯑꯩꯈꯣꯏꯒꯤ ꯂꯩꯖꯔꯤꯕ ꯂꯝꯗꯝꯁꯤꯒꯤ ꯐꯨꯔꯨꯞ ꯃꯌꯥꯝ ꯍꯥꯏꯕ ꯇꯥꯔꯦ, ꯆꯤꯡ ꯑꯃꯗꯤ ꯇꯝꯗ ꯂꯩꯔꯤꯕ ꯂꯣꯀꯦꯜꯁꯤꯡ ꯃꯌꯥꯝꯁꯤꯡ ꯑꯁꯤ ꯀꯟꯖꯕ ꯉꯝꯍꯧꯔꯣꯏꯗ꯭ꯔꯥ, ꯃꯈꯣꯏꯁꯦ ꯂꯣꯏꯅ ꯇ꯭ꯔꯥꯟꯁꯐꯣꯔꯝ ꯇꯧꯈꯤꯗꯅ ꯑꯣꯔꯤꯖꯤꯅꯦꯜ ꯂꯣꯀꯦꯜꯁꯤꯡꯗꯨ ꯑꯣꯏꯍꯧꯔꯣꯏꯗ꯭ꯔꯥ ꯍꯥꯏꯕꯒꯤ ꯋꯥꯐꯝ꯫ ꯑꯗꯨꯕꯨ ꯑꯣꯔꯤꯖꯤꯅꯦꯜꯒꯤ ꯋꯥꯍꯪꯁꯦ ꯑꯗꯨꯝ ꯍꯪꯉꯛꯀꯅꯤ꯫ Original, who is original? Original ꯀꯅꯥꯝꯇ ꯂꯩꯇꯦ ꯍꯥꯏꯕꯒꯤ ꯋꯥꯐꯝꯅꯆꯤꯡꯕꯁꯨ ꯑꯗꯨꯝ ꯂꯩꯔꯛꯄꯗꯤ ꯌꯥꯏ꯫ ꯑꯗꯨꯕꯨ ꯍꯧꯖꯤꯛ ꯂꯩꯖꯔꯤꯕ ꯑꯩꯈꯣꯏꯒꯤ ꯐꯨꯔꯨꯞꯁꯤꯡ ꯑꯁꯤ ꯃꯥꯒꯤ ꯃꯥꯒꯤ ꯗꯤꯁꯇꯤꯡꯇꯤꯞ ꯀꯜꯆꯔ ꯑꯥꯏꯗꯦꯟꯇꯤꯇꯤꯗꯨ ꯉꯥꯛꯍꯧꯅꯕꯒꯤꯗꯃꯛꯇ ꯃꯄꯥꯟꯗꯒꯤ ꯂꯥꯛꯏꯕ ꯀꯜꯆꯔꯦꯜ, ꯄꯣꯂꯤꯇꯤꯀꯦꯜ, ꯏꯀꯣꯅꯣꯃꯤꯛ ꯐꯣꯔꯁ ꯃꯌꯥꯝꯁꯤ ꯀꯔꯝꯅ ꯁꯦꯐꯒꯥꯔꯗ ꯇꯧꯒꯗꯒꯦ ꯍꯥꯏꯕꯅꯤ꯫ ꯑꯩꯈꯣꯏꯒꯤ ꯀꯣꯟꯁꯇꯤꯇ꯭ꯌꯨꯁꯟꯒꯤ ꯂꯩꯔꯤꯕ ꯁꯦꯐꯒꯥꯔꯗꯁꯤꯡꯁꯤꯅ ꯌꯥꯖꯔꯕ꯭ꯔꯥ? ꯌꯥꯖ ꯇꯥꯔꯒꯗꯤ ꯍꯥꯏꯔꯤꯕ ꯃꯌꯥꯝꯁꯤ ꯅꯤꯡꯊꯤꯅ ꯏꯟ ꯄ꯭ꯔꯦꯛꯇꯤꯁꯇ ꯅꯤꯡꯊꯤꯅ ꯄ꯭ꯔꯦꯛꯇꯤꯁ ꯇꯧꯔꯤꯕ꯭ꯔꯥ, ꯄ꯭ꯔꯦꯛꯇꯤꯀꯦꯜꯂꯤ ꯃꯁꯤ ꯁꯦꯐꯒꯥꯔꯗ ꯇꯧꯔꯤꯕ꯭ꯔꯥ ꯍꯥꯏꯕꯒꯤ ꯋꯥꯍꯪꯗꯨꯅꯤ꯫ ꯑꯗꯨꯅ ꯃꯊꯪꯁꯤ ꯑꯣꯖꯥ ꯆꯤꯡꯂꯦꯟꯗ ꯑꯃꯨꯛ ꯂꯥꯛꯆꯕ ꯃꯇꯝꯗ, ꯑꯣꯖꯥ ꯆꯤꯡꯂꯦꯟ, ꯑꯩꯈꯣꯏꯁꯤ ꯄ꯭ꯔꯤꯄꯦꯔꯦꯁꯟ, ꯉꯁꯥꯏꯒꯤ ꯄ꯭ꯔꯤꯄꯦꯔꯦꯁꯟꯒꯤ ꯃꯇꯥꯡꯗ ꯑꯩꯈꯣꯏ ꯈꯤꯇꯪ ꯂꯦꯠ ꯑꯣꯏꯅ ꯆꯠꯄꯒꯤ ꯃꯃꯤꯡ, ꯇ꯭ꯔꯦꯟꯅ ꯍꯟꯖꯤꯜꯂꯛꯄ, ꯑꯩꯈꯣꯏꯅ ꯈꯤꯇꯪ ꯂꯦꯠ ꯑꯣꯏꯍꯧꯋꯦ ꯍꯥꯏꯕꯒꯤ ꯋꯥꯐꯝꯕꯨꯗꯤ ꯑꯣꯖꯥꯅ ꯊꯝꯕꯤꯈ꯭ꯔꯦ꯫ ꯑꯗꯨꯕꯨ ꯑꯩꯈꯣꯏꯅ ꯍꯧꯖꯤꯛ ꯃꯔꯨꯑꯣꯏꯅ ꯅꯨꯡꯅꯥꯡꯗꯣꯏꯁꯤ ꯏꯀꯣꯅꯣꯃꯤꯗ ꯅꯨꯡꯅꯥꯡꯒꯗꯧꯔꯤꯕ꯭ꯔꯥ? ꯏꯀꯣꯅꯣꯃꯤꯛ ꯆꯩꯊꯦꯡꯁꯤꯅ ꯌꯥꯝ ꯆꯥꯎꯅ ꯍꯥꯟꯅꯗꯒꯤꯁꯨ ꯑꯩꯈꯣꯏ ꯃꯄꯥꯟ ꯇꯥꯡꯉꯒ ꯂꯩꯕ ꯍꯥꯏꯒꯗ꯭ꯔꯥ, ꯄꯣꯠꯊꯣꯛꯇꯕꯨ ꯑꯣꯏꯔꯣ ꯑꯃꯗ ꯂꯣꯏ ꯃꯄꯥꯟ ꯇꯥꯡꯉ ꯂꯩꯕ ꯑꯗꯨꯝꯕ ꯁ꯭ꯇꯦꯠ ꯑꯃ ꯑꯣꯏꯕꯅꯤꯅ, ꯉꯁꯥꯏ ꯋꯥꯔꯛ ꯀꯜꯆꯔꯒꯤꯁꯨ ꯃꯇꯥꯡ ꯊꯝꯕꯤꯈ꯭ꯔꯦ ꯑꯣꯖꯥ ꯁꯦꯀꯦꯟꯅ꯫ ꯀꯔꯤ ꯀꯔꯤ ꯑꯦꯔꯤꯌꯥꯁꯤꯅ ꯈ꯭ꯋꯥꯏꯗꯒꯤ ꯆꯥꯎꯅ ꯁꯥꯐꯨꯁꯦ, ꯅꯣꯠ ꯑꯣꯟꯂꯤ ꯉꯁꯥꯏꯒꯤ ꯑꯩꯈꯣꯏꯒꯤ ꯄꯣꯄꯨꯂꯦꯁꯟꯗ ꯗꯦꯃꯣꯒ꯭ꯔꯥꯐꯤꯛ ꯏꯝꯕꯦꯂꯦꯟꯁ ꯂꯥꯛꯄꯈꯛ ꯅꯠꯇꯅ, ꯃꯗꯨ ꯂꯥꯛꯍꯟꯅꯕꯒꯤ ꯑꯆꯧꯕ ꯃꯔꯝꯁꯤꯡꯁꯤ ꯀꯔꯤ ꯀꯔꯤ ꯑꯦꯔꯤꯌꯥꯁꯤꯡꯗ ꯌꯦꯡꯕꯤꯔꯦ? ꯇ꯭ꯔꯦꯟꯁꯤꯒ ꯂꯣꯏꯅꯅ ꯂꯥꯛꯇꯣꯏꯁꯦ꯫ ꯇ꯭ꯔꯦꯟꯁꯤ ꯑꯩꯈꯣꯏꯅ ꯉꯁꯥꯏ ꯍꯥꯏꯅꯔꯤꯗꯣ, ꯃꯣꯕꯤꯂꯤꯇꯤ, ꯃꯤꯒꯤ ꯃꯨꯞꯃꯦꯟ, ꯄꯣꯠꯀꯤ ꯃꯨꯞꯃꯦꯟꯁꯦ ꯊꯨꯖꯜꯂꯛꯀꯗꯧꯔꯤꯅꯦꯕ꯫ ꯀꯦꯄꯤꯇꯦꯜꯒꯤ ꯐ꯭ꯂꯣꯁ ꯄꯨꯝꯅꯃꯛꯁꯤ ꯃꯁꯤ ꯊꯨꯖꯜꯂꯛꯀꯗꯣꯏꯅꯤ꯫ ꯊꯨꯖꯜꯂꯛꯄꯁꯤꯅ ꯄꯤꯒꯗꯧꯔꯤꯁꯤ ꯑꯩꯈꯣꯏꯁꯦ ꯏꯟꯇꯤꯒ꯭ꯔꯦꯠ ꯇꯧꯔꯛꯀꯗꯣꯏꯅꯤ꯫ ꯁꯝꯅ ꯍꯥꯏꯅꯕ ꯂꯩ, ꯇ꯭ꯔꯥꯟꯁꯄꯣꯔꯇꯦꯁꯟꯁꯦ ꯇꯣꯏꯅ ꯆꯠꯄ ꯖꯒꯥꯁꯦ ꯃꯁꯤ ꯄꯥꯎ ꯐꯥꯎꯅꯔꯛꯑꯦꯕ꯫ ꯇꯣꯏꯅ ꯆꯠꯄꯁꯦ, ꯄꯥꯛ ꯌꯧꯗꯕ ꯖꯒꯥꯁꯤ, ꯑꯗꯨꯅ ꯇ꯭ꯔꯥꯟꯁꯄꯣꯔꯠꯀꯤ ꯑꯩꯈꯣꯏꯅ ꯈꯟꯅ ꯅꯩꯅꯕ ꯃꯇꯝꯗ ꯃꯣꯏ ꯑꯦꯁꯣꯁꯤꯌꯦꯁꯟ ꯀꯥꯡꯕꯨꯅ ꯍꯥꯏ, ꯌꯨꯅꯤꯇꯤ ꯑꯃꯁꯨꯡ ꯏꯟꯇꯤꯒ꯭ꯔꯤꯇꯤ ꯄꯨꯔꯛꯀꯦꯗꯤ ꯇ꯭ꯔꯥꯟꯁꯄꯣꯔꯠꯀꯤ ꯈꯨꯠꯊꯥꯡꯗ ꯄꯨꯔꯛꯑꯣ꯫ ꯄꯣꯂꯤꯇꯤꯛꯁꯅ ꯗꯤꯚꯥꯏꯠ ꯇꯧꯏ, ꯇ꯭ꯔꯥꯟꯁꯄꯣꯔꯠꯅ ꯌꯨꯅꯥꯏꯠ ꯇꯧꯏ ꯀꯥꯏꯅꯀꯣ꯫ ꯑꯗ ꯏꯟꯗꯤꯌꯥꯒꯤ ꯌꯥꯝꯈ꯭ꯔꯕ ꯃꯤꯌꯥꯝꯁꯤ ꯌꯨꯅꯥꯏꯠ ꯇꯧꯔꯛꯏꯁꯤ ꯔꯦꯜꯋꯦꯅ ꯇꯧꯔꯛꯏꯅꯦꯕ꯫ ꯍꯣꯏ, ꯑꯍꯥꯟꯕꯗ ꯏꯟꯗꯤꯌꯥꯗ ꯆꯪꯉꯛꯄ ꯔꯦꯜꯋꯦ ꯆꯪꯉꯛꯄꯁꯤꯗꯤ ꯑꯩꯈꯣꯏꯒꯤ ꯀꯣꯂꯣꯅꯤꯌꯦꯜ ꯔꯨꯂꯔ ꯍꯥꯏꯇꯥꯔꯦ, ꯃꯣꯏꯒꯤ ꯕꯦꯅꯤꯐꯤꯠꯀꯤ, ꯃꯣꯏ ꯈꯨꯗꯣꯡꯆꯥꯕꯒꯤ ꯑꯣꯏꯅ ꯆꯪꯉꯛꯏꯗꯅ꯫ ꯑꯗꯨꯕꯨ ꯉꯁꯥꯏꯒꯤ ꯑꯩꯈꯣꯏꯒꯤ ꯇ꯭ꯔꯦꯟꯁꯤ ꯂꯥꯛꯑꯀꯥꯟꯗꯗꯤ ꯀꯔꯝꯍꯥꯏꯅ ꯇꯧꯒꯦꯗꯨ, ꯃꯁꯤ ꯁꯤꯖꯤꯟꯅꯔꯒ ꯑꯩꯈꯣꯏꯒꯤ ꯕ꯭ꯔꯤꯇꯤꯁꯀꯤ ꯃꯥꯌꯣꯛꯇ ꯑꯩꯈꯣꯏ ꯃꯨꯞꯃꯦꯟ ꯆꯪꯕꯗ ꯀꯥꯟꯅꯕ ꯄꯣꯠ ꯑꯃꯁꯨ ꯑꯣꯟꯈ꯭ꯔꯤꯕꯅꯦ꯫ ꯍꯥꯏꯗꯤ ꯑꯩꯈꯣꯏꯒꯤ ꯐꯦꯚꯔꯗ ꯍꯥꯏꯇꯥꯔꯦ, ꯏꯟꯗꯤꯌꯥꯒꯤ ꯐꯦꯚꯔꯗ ꯃꯗꯨ ꯑꯗꯨꯃꯥꯏꯅ ꯇꯧ ꯂꯩꯍꯧꯈꯤꯕꯅꯤ꯫ ꯑꯗꯨꯅ ꯑꯩꯈꯣꯏꯅꯁꯨ ꯉꯁꯤ ꯁꯤꯒꯤ ꯂꯥꯛꯄ ꯃꯇꯝꯁꯤꯗ ꯍꯧꯖꯤꯛꯇꯤ ꯉꯁꯥꯏꯒꯤ ꯁꯤ ꯃꯨꯞꯃꯦꯟ ꯑꯁꯤ ꯌꯥꯎꯗ꯭ꯔꯒꯗꯤ ꯏꯀꯣꯅꯣꯃꯤꯁꯤꯗꯤ ꯍꯥꯏꯒꯠꯇꯦꯁꯦ ꯑꯩꯈꯣꯏ ꯈꯪꯉꯦ꯫ ꯑꯗꯨꯒꯤ ꯃꯅꯨꯡꯗ ꯈ꯭ꯋꯥꯏ ꯃꯔꯨ ꯑꯣꯏꯕꯁꯤ ꯏꯟꯐ꯭ꯔꯥꯁ꯭ꯇ꯭ꯔꯛꯆꯔꯁꯤꯡꯒꯤ ꯃꯔꯛꯇꯁꯨ ꯃꯥꯒꯤ ꯁꯤꯒꯤ ꯇ꯭ꯔꯥꯟꯁꯄꯣꯔꯠꯁꯤ ꯌꯥꯝ ꯃꯔꯨ ꯑꯣꯏ꯫ ꯑꯗꯨꯅ ꯍꯟꯗꯛꯀꯤ ꯕꯖꯦꯠ 2023-24ꯒꯤ ꯕꯖꯦꯠꯇ ꯀꯦꯄꯦꯛꯁ, ꯀꯦꯄꯦꯛꯁ ꯍꯥꯏꯅ ꯍꯥꯟꯅ ꯇꯥꯔꯝꯗꯕ ꯂꯣꯜ ꯑꯃꯅꯤꯀꯣ꯫ ꯍꯥꯟꯅꯗꯤ ꯀꯦꯄꯤꯇꯦꯜ ꯏꯟꯚꯦꯁꯠꯃꯦꯟ ꯀꯔꯤ ꯀꯔꯤ ꯍꯥꯏꯕ ꯑꯗꯨꯝ ꯍꯥꯏꯅꯔꯝꯃꯤ꯫ ꯍꯧꯖꯤꯛꯇꯤ ꯇꯔꯃꯤꯅꯣꯂꯣꯖꯤꯒꯤ ꯑꯦꯛꯁꯄ꯭ꯂꯣꯖꯟꯁꯨ ꯂꯥꯛꯑꯦ꯫ ꯑꯗꯨꯅ ꯀꯦꯄꯦꯛꯁ, ꯀꯦꯄꯦꯛꯁ ꯍꯥꯏꯅꯀꯣ꯫ ꯑꯗꯨꯅ ꯏꯟꯚꯦꯁꯠꯃꯦꯟꯁꯤ ꯉꯁꯥꯏꯒꯤ ꯏꯟꯐ꯭ꯔꯥꯁ꯭ꯇ꯭ꯔꯛꯆꯔ, ꯑꯗꯨꯒ ꯃꯔꯨꯑꯣꯏꯅ ꯑꯩꯈꯣꯏꯒꯤ ꯔꯦꯜꯋꯦ ꯍꯥꯏꯇꯥꯔꯦꯀꯣ, ꯃꯁꯤꯒꯤ ꯏꯟꯐ꯭ꯔꯥꯁ꯭ꯇ꯭ꯔꯛꯆꯔꯁꯤꯗ ꯂꯨꯄꯥ 1 ꯊꯥꯗꯕ ꯃꯇꯝꯗ ꯅꯪꯅ ꯂꯨꯄꯥ 5 ꯂꯥꯛꯀꯅꯤ꯫ ꯁꯤ ꯃꯜꯇꯤꯄ꯭ꯂꯥꯌꯔ ꯏꯐꯦꯛ꯫ ꯃꯁꯤ ꯃꯔꯨꯑꯣꯏꯅ ꯑꯩꯈꯣꯏ ꯔꯦꯜꯋꯦꯒꯤ ꯃꯇꯥꯡ ꯈꯟꯅꯔꯛꯄꯗ ꯌꯥꯎꯔꯤꯕꯅꯦ꯫ ꯑꯗꯨꯅ ꯆꯪꯉꯛꯄ ꯃꯇꯝꯗ ꯍꯥꯟꯅ ꯂꯩꯔꯝꯕ ꯐꯤꯕꯝꯗꯨꯗꯤ ꯂꯩꯔꯔꯣꯏꯕ꯫ ꯏꯀꯣꯅꯣꯃꯤꯁꯤ ꯍꯥꯟꯅ ꯑꯩꯈꯣꯏꯒꯤ ꯂꯩꯔꯤꯕ ꯐꯤꯕꯝꯁꯤꯗꯒꯤ ꯃꯗꯨꯒꯤ ꯒ꯭ꯔꯣꯠꯇꯤ ꯍꯦꯟꯒꯠꯂꯛꯀꯅꯤ꯫ ꯑꯗꯨꯒ ꯑꯦꯖ ꯋꯦꯜ ꯑꯦꯖ ꯑꯩꯈꯣꯏꯒꯤ ꯃꯗꯨꯒꯤ ꯑꯀꯣꯏꯕꯗ ꯂꯩꯔꯤꯕ ꯃꯥꯒꯤ ꯁꯤꯒꯤ ꯃꯤꯌꯥꯝꯁꯤꯒꯤ ꯏꯟꯀꯝ ꯍꯥꯏꯇꯥꯔꯦ, ꯃꯗꯨꯁꯨ ꯍꯦꯟꯒꯠꯂꯛꯀꯅꯤ꯫ ꯑꯗꯨꯒ ꯃꯗꯨꯒꯤ ꯆꯪꯉꯛꯄꯗꯒꯤ ꯈꯨꯗꯣꯡꯆꯥꯕꯗꯨꯅ ꯃꯔꯝ ꯑꯣꯏꯗꯨꯅ ꯍꯛꯊꯦꯡꯅꯅ ꯄꯤꯕ ꯑꯦꯝꯄ꯭ꯂꯣꯏꯃꯦꯟꯒꯤ ꯀꯥꯟꯅꯕ, ꯑꯗꯒꯤ ꯍꯛꯊꯦꯡꯅꯅ ꯄꯤꯕ ꯏꯀꯣꯅꯣꯃꯤꯒꯤ ꯀꯥꯟꯅꯕ, ꯑꯗꯨꯒ ꯅꯥꯀꯣꯏꯅꯅ ꯄꯤꯕ ꯑꯦꯛꯁꯇꯔꯅꯦꯂꯤꯇꯤꯁ ꯍꯥꯏꯅꯀꯣ, ꯇꯣꯉꯥꯟ ꯇꯣꯉꯥꯟꯕ ꯃꯗꯨ ꯂꯥꯛꯄꯒꯤ꯫ ꯁꯦ, ꯁꯝꯅ ꯍꯥꯏꯔꯕꯗ ꯑꯩꯈꯣꯏ ꯁ꯭ꯋꯥꯏꯗ ꯉꯁꯥꯏ ꯄꯥꯔꯀꯤꯡ ꯑꯣꯏꯕ ꯃꯇꯝꯗ, ꯑꯣꯇꯣ ꯄꯥꯔꯀꯤꯡ ꯑꯣꯏꯕ ꯃꯇꯝꯗ ꯑꯀꯣꯏꯕꯗꯨ ꯀꯥꯟꯅꯩꯗꯅꯀꯣ꯫ ꯑꯗꯒꯤ ꯑꯃꯨꯛ ꯁꯣꯄꯤꯡ ꯃꯣꯜ ꯊꯝꯕ ꯃꯇꯝꯗ ꯑꯀꯣꯏꯕꯗ ꯂꯩꯔꯝꯕ ꯗꯨꯀꯥꯟ ꯃꯌꯥꯝ ꯑꯃ ꯑꯗꯨꯝ ꯃꯊꯟꯇ ꯇꯨꯖꯈꯤꯗꯅꯀꯣ꯫ ꯍꯥꯏꯗꯤ ꯌꯣꯟꯅꯤꯡꯉꯥꯏ ꯂꯩꯔꯛꯇꯗ ꯃꯥ ꯂꯣꯏ ꯌꯣꯟꯈ꯭ꯔꯕꯅꯤꯅꯀꯣ꯫ ꯑꯗꯨꯅ ꯁꯤ ꯂꯥꯛꯄ ꯃꯇꯝꯗ ꯄꯤꯕ ꯀꯥꯟꯅꯕꯁꯤ ꯃꯔꯨꯑꯣꯏꯅ ꯑꯩꯈꯣꯏꯒꯤ ꯁ꯭ꯇꯗꯤ ꯃꯌꯥꯝ ꯇꯧꯏ꯫ USAꯒꯤ MITꯅꯒꯁꯨ ꯏꯟꯗꯤꯌꯥꯒꯤꯁꯤ ꯇꯧꯋꯦꯕ꯫ ꯃꯐꯝ ꯀꯌꯥ ꯑꯃ ꯇꯧꯏ, ꯔꯦꯜꯋꯦꯁꯤꯅ ꯀꯌꯥꯝ ꯀꯥꯟꯅꯕ ꯄꯤ ꯄꯤꯗꯦꯅ꯫ ꯑꯗꯣ ꯃꯣꯏꯒꯤꯗꯨꯗ ꯑꯗꯨꯝ ꯑꯔꯣꯏꯕꯒꯤ ꯐꯥꯏꯟꯗꯤꯡꯁꯇꯨꯗꯗꯤ ꯉꯁꯥꯏꯒꯤ ꯂꯧꯃꯤꯁꯤꯡꯒꯤ ꯃꯥꯒꯤ ꯔꯤꯌꯦꯜ ꯏꯟꯀꯝ ꯍꯦꯟꯒꯠꯂꯤ, ꯑꯗꯒꯤ ꯃꯥꯒꯤ ꯁ꯭ꯇꯦꯟꯗꯔꯗ ꯑꯣꯐ ꯂꯤꯕꯤꯡ ꯍꯦꯟꯒꯠꯂꯤ, ꯑꯗꯨ ꯍꯦꯟꯒꯠꯂꯤ ꯃꯌꯥꯝ ꯍꯥꯏ꯫ ꯑꯗꯨꯒ ꯄ꯭ꯂꯁ ꯃꯥꯒꯤ ꯑꯋꯥꯕ ꯑꯃꯅ, ꯑꯋꯥꯕ ꯑꯃ ꯍꯥꯏꯇꯥꯔꯦꯀꯣ, ꯑꯋꯥꯕ ꯍꯥꯏꯗꯤ ꯃꯗꯨꯒꯤ ꯅꯦꯒꯦꯇꯤꯚ ꯏꯝꯄꯦꯛꯁꯤꯁꯨ ꯃꯥꯒꯤ ꯑꯗꯨꯁꯨ ꯑꯗꯨꯝ ꯂꯩꯅꯦꯕ꯫ ꯑꯗꯨꯒ ꯉꯁꯥꯏꯒꯤ ꯃꯁꯤꯅ ꯄꯤꯕ ꯃꯥꯡꯖꯕꯒ ꯃꯁꯤꯅ ꯄꯤꯕ ꯀꯥꯟꯅꯕꯒ ꯀꯔꯝꯕꯅ ꯍꯦꯜꯂꯤ? ꯑꯅꯤꯗꯨꯅꯤ ꯑꯩꯈꯣꯏꯅ ꯀꯣꯁ ꯕꯦꯅꯤꯐꯤꯠ ꯑꯩꯈꯣꯏꯅ ꯍꯣꯠꯅꯔꯤꯁꯦ꯫ ꯑꯅꯤꯃꯛꯇꯤ ꯂꯩꯅꯤ꯫ ꯉꯁꯥꯏꯒꯤ ꯃꯇꯣꯡ ꯉꯥꯛꯇ ꯂꯧꯕꯁꯨ ꯌꯥꯔꯣꯏ, ꯃꯔꯨ ꯉꯥꯛꯇꯁꯨ ꯂꯧꯕ ꯌꯥꯔꯣꯏ꯫ ꯃꯔꯨꯒ ꯃꯇꯣꯡꯒ ꯑꯗꯨꯝ ꯄꯨꯂꯞ ꯄꯤꯔꯛꯀꯅꯦꯕ꯫ ꯑꯗꯨꯅ ꯃꯇꯣꯡꯗꯨ ꯆꯥꯔꯒ ꯑꯩꯈꯣꯏ ꯃꯔꯨꯗꯨ ꯍꯨꯟꯗꯣꯛꯈꯤ ꯇꯥꯕꯅꯤ꯫ ꯃꯔꯨꯗꯨꯁꯨ ꯌꯥꯝ ꯆꯥꯁꯤꯜꯂꯒꯗꯤ ꯄ꯭ꯔꯣꯕ꯭ꯂꯦꯝ ꯂꯥꯛꯀꯅꯦꯕ꯫ ꯑꯗꯨꯅ ꯉꯁꯥꯏꯒꯤ ꯃꯅꯤꯄꯨꯔꯁꯤ ꯑꯂꯨꯗ ꯊꯥꯗꯕ ꯄꯩꯁꯥꯁꯤ ꯌꯥꯝ ꯐꯪꯅ ꯊꯥꯗꯈ꯭ꯔꯕꯅꯦꯕ꯫ ꯑꯩꯈꯣꯏ ꯍꯣꯔꯇꯤꯀꯜꯆꯔ, ꯅꯦꯁꯅꯦꯜ ꯍꯣꯔꯇꯤꯀꯜꯆꯔ ꯃꯤꯁꯟꯗ in terms of crores of rupees ꯑꯩꯅ ꯃꯃꯥꯡꯗ ꯑꯃ ꯌꯦꯡꯖꯈꯤꯕꯅꯤ ꯊꯥꯏꯅ꯫ ꯑꯗ ꯂꯥꯁꯇ ꯑꯂꯨ ꯊꯥꯎ ꯑꯣꯏꯅ ꯉꯁꯥꯏ ꯄꯩꯁꯥ ꯂꯧꯈꯤꯕ ꯖꯒꯥꯗꯣ, ꯑꯗꯨꯗ ꯑꯂꯨ ꯑꯣꯏꯅ ꯄꯨꯊꯣꯔꯛꯇꯦꯕ ꯆꯍꯤ 2-3ꯒꯤ ꯃꯇꯨꯡꯗ꯫ ꯏꯂꯦꯛꯁꯟꯒꯤ ꯀꯦꯟꯗꯤꯗꯦꯠ ꯑꯣꯏꯅ ꯄꯨꯊꯣꯔꯛꯑꯦꯕ꯫ ꯍꯥꯏꯗꯤ ꯊꯥꯕꯅ ꯑꯂꯨ ꯊꯥꯔꯒ ꯊꯣꯔꯛꯄꯅ ꯑꯩꯈꯣꯏ ꯄꯩꯁꯥ ꯄꯥꯏꯕ ꯀꯦꯟꯗꯤꯗꯦꯠ ꯑꯣꯏꯅ ꯀꯔꯣꯔꯄꯇꯤ ꯑꯣꯏꯅ ꯊꯣꯔꯛꯑꯦꯕꯀꯣ꯫ ꯑꯗꯨꯅ ꯉꯁꯥꯏꯒꯤ ꯍꯧꯔꯛꯄꯗ ꯑꯣꯟꯅ ꯇꯩꯅ ꯍꯧꯔꯛꯄ ꯍꯥꯏꯇꯥꯔꯦ꯫ ꯑꯗꯨꯕꯨ ꯉꯁꯥꯏꯒꯤ ꯑꯗꯨꯃꯥꯏꯅ ꯇꯧꯗꯅ ꯑꯩꯈꯣꯏꯅ ꯗꯤꯄꯦꯟꯗꯨ ꯇꯧꯔꯛꯑꯕꯅꯤꯅ, ꯑꯩꯅ ꯍꯦꯛ ꯍꯥꯏꯖꯕꯗ ꯍꯦꯛꯇ ꯍꯥꯏꯖꯅꯤꯡꯉꯦꯕ꯫ ꯌꯣꯡꯆꯥꯛ ꯑꯂꯨꯒꯤ ꯏꯔꯣꯟꯕ ꯍꯥꯏꯁꯤꯒꯤ ꯑꯥꯏꯗꯦꯟꯇꯤꯇꯤ ꯐꯥꯎꯗ ꯑꯩꯈꯣꯏ ꯉꯥꯛꯄꯁꯤ ꯉꯝꯖꯔꯛꯑꯣꯏꯗꯧꯔꯦꯕ꯫ ꯍꯧꯖꯤꯛ ꯑꯂꯨꯅ ꯑꯩꯈꯣꯏ ꯕꯤꯍꯥꯔꯗꯒꯤ, ꯑꯗꯩ ꯌꯣꯡꯆꯥꯛꯅ ꯑꯩꯈꯣꯏ ꯃꯔꯨꯅ ꯀꯩꯅꯣꯗꯒꯤ, ꯃ꯭ꯌꯥꯟꯃꯥꯔꯗꯒꯤ ꯂꯧꯔꯦ, ꯉꯥꯔꯤꯅ ꯑꯟꯙ꯭ꯔꯔꯣꯝꯗꯒꯤ ꯂꯥꯛꯄꯗꯨꯗꯩ ꯁꯨꯡꯉꯒ ꯁ꯭ꯋꯥꯏꯗ ꯑꯩꯈꯣꯏ ꯁꯦꯝꯗꯣꯛ ꯁꯥꯗꯣꯛ ꯄ꯭ꯔꯣꯁꯦꯁ ꯇꯧꯔꯦ꯫ ꯑꯗꯨꯗꯤ ꯌꯣꯡꯆꯥꯛ ꯑꯂꯨ ꯏꯔꯣꯟꯕꯗ ꯐꯥꯎꯗ ꯃꯗꯨꯒꯤ ꯁꯛꯇꯝ ꯉꯥꯛꯄ ꯉꯝꯃꯛꯇ꯭ꯔꯒꯗꯤ ꯑꯩꯈꯣꯏ ꯀꯔꯤ ꯇꯧꯔꯛꯀꯗꯣꯏꯅꯣ ꯍꯥꯏꯗꯣ꯫ ꯑꯗꯨꯅ ꯅꯣꯡꯃꯗ ꯆꯪꯉꯤꯕ ꯑꯂꯨ ꯕꯣꯔꯥ ꯕꯣꯔꯥ ꯃꯌꯥꯝꯗꯨ ꯃꯊꯟꯇ ꯆꯪꯉꯛꯄ ꯌꯥꯔꯣꯏꯕ꯫ ꯃꯗꯨꯒꯤ ꯃꯇꯣꯟꯗꯨꯗ, ꯃꯊꯛꯇꯨꯗꯗꯤ ꯉꯁꯥꯏꯒꯤ ꯂꯣꯡꯒꯤ ꯁꯦꯠꯄ ꯑꯃꯅꯤꯗꯤ ꯌꯥꯎꯔꯛ ꯇꯥꯕꯅꯦꯕ꯫ ꯅꯠꯇ꯭ꯔꯀꯣ? ꯕꯣꯔꯥ ꯃꯇꯣꯟꯗꯨꯗ꯫ ꯑꯗꯨꯅ ꯉꯁꯥꯏꯒꯤ ꯀꯔꯤꯝ ꯌꯥꯎꯗ, ꯁꯥꯔꯇꯤꯐꯤꯀꯦꯠ ꯌꯥꯎꯗ꯭ꯔꯁꯨ, ꯀꯔꯤꯝ ꯌꯥꯎꯗ꯭ꯔꯁꯨ, ꯃꯣꯖꯥ ꯐꯨꯔꯤꯠ ꯑꯃꯒ ꯂꯣꯡꯒꯤ ꯑꯃꯒ ꯇꯧꯔꯒ ꯊꯠ ꯂꯥꯎ ꯀꯨꯝꯊꯈꯤꯕꯗ ꯑꯗꯨꯝ ꯉꯁꯥꯏꯒꯤ ꯀꯥꯈꯠꯈ꯭ꯔꯔꯣꯏꯕ ꯑꯗꯨꯝ꯫ ꯑꯗꯨꯝ ꯊꯥꯗꯔꯝꯃꯒ꯫ ꯑꯗꯩ ꯑꯩꯈꯣꯏ ꯁꯣꯝꯗꯅ ꯀꯃꯥꯏꯅ ꯇꯧꯔꯦ? ꯑꯁ, ꯑꯩꯒꯤ ꯏꯆꯥꯅꯨꯄꯤ ꯑꯍꯨꯝ ꯂꯩ, ꯃꯥ ꯑꯃꯅ ꯀꯣꯔꯤꯌꯥꯗ ꯃꯌꯨꯝ ꯄꯥꯟꯈ꯭ꯔꯦ, ꯑꯃ ꯑꯗ ꯊꯕꯛ ꯇꯧꯕꯅꯤ, ꯑꯃꯅ ꯕꯤꯍꯥꯔꯗ ꯄꯥꯟꯈ꯭ꯔꯦ, ꯑꯃꯅ ꯎꯔꯤꯁꯥꯗ ꯄꯥꯟꯈ꯭ꯔꯦ ꯑꯗꯣ꯫ ꯁꯨꯃꯥꯏꯅ ꯇꯥꯕꯁꯤ ꯌꯥꯝ ꯇꯥꯏꯌꯦꯕ ꯍꯧꯖꯤꯛꯁꯦ꯫ ꯑꯗꯨꯅ ꯑꯩꯈꯣꯏꯒꯤ ꯂꯩꯖꯔꯤꯕ ꯑꯩꯈꯣꯏꯒꯤ ꯑꯉꯥꯡ ꯅꯨꯄꯤ ꯃꯆꯥꯁꯤꯡ ꯀꯔꯤ ꯀꯔꯥꯁꯤꯡ ꯂꯥꯏꯔꯤꯛꯇꯤ ꯍꯩꯖꯤꯜꯂꯨꯔꯒ ꯊꯕꯛ ꯀꯩꯅꯣ ꯑꯣꯏꯗꯕꯁꯤꯡꯁꯦ ꯆꯠꯈꯤꯕꯗꯒꯤ ꯃꯣꯏꯁꯨ ꯍꯜꯂꯛꯇꯕꯒꯤ ꯐꯤꯕꯝꯁꯤ ꯂꯩꯔꯦꯕ ꯍꯧꯖꯤꯛꯁꯤꯐꯥꯎꯕꯀꯣ꯫ ꯑꯗꯨꯅ ꯆꯠꯈ꯭ꯔ ꯆꯠꯈ꯭ꯔ ꯍꯜꯂꯛꯇꯕ, ꯑꯗꯒꯤ ꯃꯣꯏꯒꯤꯅ ꯑꯃꯨꯛ ꯉꯁꯥꯏꯒꯤ ꯆꯪꯈ꯭ꯔ ꯆꯪꯈ꯭ꯔ ꯊꯣꯛꯎ ꯌꯥꯗꯕ꯫ ꯊꯣꯛꯈꯤꯗꯕ꯫ ꯁꯨꯝ ꯑꯣꯟꯊꯣꯛ ꯑꯣꯟꯁꯤꯟꯒꯤ ꯄꯦꯔꯦꯠ ꯑꯃꯗꯧꯅ ꯇꯧꯕꯁꯤꯗꯩꯗ ꯇ꯭ꯔꯦꯟ ꯂꯥꯛꯑꯒꯗꯤ ꯄꯨꯔꯥ ꯄꯨꯔꯤ ꯑꯣꯟꯊꯣꯛꯈꯤꯗꯅ ꯑꯩꯈꯣꯏꯅ ꯍꯌꯦꯡ ꯍꯜꯂꯛꯄ ꯃꯇꯝꯗ ꯑꯩꯈꯣꯏꯒꯤ ꯂꯣꯟꯁꯤꯅ ꯉꯁꯥꯏꯒꯤ ꯑꯩꯈꯣꯏꯒꯤ ꯃꯤ ꯊꯤꯕ ꯐꯪꯉꯣꯏꯗ꯭ꯔꯥ ꯍꯥꯏꯕꯒꯤ, ꯄꯣꯠ ꯂꯩꯕ ꯐꯪꯉꯣꯏꯗ꯭ꯔꯥ ꯍꯥꯏꯕꯒꯤ ꯑꯋꯥꯕꯗꯨ ꯃꯁꯥꯅ ꯇꯥꯅ ꯈꯟꯐꯝ ꯊꯣꯛꯄꯅꯦꯕ꯫ ꯑꯗꯨꯅ ꯄꯨꯝꯅꯃꯛꯁꯦ ꯁꯨꯝ ꯈꯜꯂꯒꯗꯤ ꯂꯩꯕ ꯌꯥꯗꯦꯕ꯫ ꯑꯗꯨꯅ ꯊꯕꯛ ꯍꯧꯕ ꯑꯃ ꯆꯪꯉꯦꯕ꯫ ꯑꯗꯨꯅ ꯍꯧꯖꯤꯛ ꯊꯦꯡꯊꯗ꯭ꯔꯤꯉꯩꯁꯤꯗꯩꯁꯤꯗ ꯑꯩꯈꯣꯏ ꯃꯅꯤꯄꯨꯔꯗ ꯂꯩꯔꯤꯕ ꯋꯥꯈꯜ ꯈꯟꯕ ꯉꯝꯃꯕ ꯀꯥꯡꯕꯨꯁꯤꯡ, ꯑꯗꯨꯒ ꯊꯕꯛꯇ ꯆꯪꯁꯤꯜꯂꯤꯕ ꯀꯥꯡꯕꯨꯁꯤꯡ, ꯁꯝꯅ ꯍꯥꯏꯔꯕꯗ ꯉꯁꯥꯏꯒꯤ ILPꯃꯛꯇꯒꯤ ꯍꯥꯏꯔꯒꯁꯨ, ꯂꯩꯉꯥꯛ ꯉꯥꯛꯇꯅꯗꯤ ꯌꯥꯔꯣꯏꯗꯕꯅꯤꯅ, ꯃꯁꯤꯒꯤꯁꯤꯗꯩꯗ ꯑꯩꯈꯣꯏꯒꯤ ꯀꯣꯑꯣꯔꯗꯤꯅꯦꯇꯦꯗ ꯏꯐꯔꯠ ꯑꯃ ꯆꯪꯉꯦꯕ꯫ ꯁꯤꯚꯤꯜ ꯁꯣꯁꯥꯏꯇꯤ ꯑꯣꯔꯒꯅꯥꯏꯖꯦꯁꯟꯒꯤ, ꯑꯗꯩ NGOꯒꯤ, ꯑꯗꯒꯤ ꯂꯣꯀꯦꯜ ꯂꯦꯚꯦꯜꯒꯤ ꯏꯂꯦꯛꯇꯦꯗꯀꯤ, ꯑꯗꯒꯤ ꯒꯣꯔꯃꯦꯟꯠꯀꯤ ꯃꯔꯤ ꯂꯩꯅꯕ ꯗꯤꯄꯥꯔꯠꯃꯦꯟꯠꯁꯤꯡꯒꯤ, ꯃꯁꯤꯒꯤ ꯑꯄꯨꯟꯕ ꯀꯥꯡꯕꯨ ꯑꯃꯅ ꯃꯗꯨꯋꯥꯏꯗꯨꯗ ꯑꯩꯈꯣꯏꯒꯤ ꯃꯣꯅꯤꯇꯔ ꯇꯧꯕ, ꯏꯚꯥꯂꯨꯑꯦꯠ ꯇꯧꯕ, ꯑꯗꯨꯒꯤ ꯅꯨꯡꯇꯤ ꯅꯨꯃꯤꯠ ꯈꯨꯗꯤꯡꯒꯤ ꯑꯩꯈꯣꯏ ꯌꯥꯝ ꯇ꯭ꯔꯥꯟꯁꯄꯦꯔꯦꯟ ꯑꯣꯏꯅ, ꯑꯦꯀꯥꯎꯟꯇꯦꯕꯜ ꯑꯣꯏꯅ, ꯑꯦꯀꯥꯎꯟꯇꯦꯕꯤꯂꯤꯇꯤ ꯂꯩꯅ ꯊꯕꯛ ꯇꯧꯃꯤꯟꯅꯕ ꯑꯃ ꯆꯪꯉꯦꯕꯀꯣ꯫ ꯑꯗꯨꯅ ꯄ꯭ꯔꯥꯏꯌꯣꯔꯤꯇꯤꯁꯦ ꯑꯩꯈꯣꯏ ꯀꯗꯥꯏꯗ ꯂꯩꯕꯒꯦ ꯍꯥꯏꯕꯁꯦ ꯍꯧꯖꯤꯛꯇꯤ ꯑꯩꯈꯣꯏ ꯈꯟꯃꯤꯟꯅꯕꯒꯤ ꯃꯇꯝꯗꯨ ꯌꯧꯔꯦ꯫ ꯆꯨꯝꯅꯈꯛꯀꯤ ꯑꯩꯈꯣꯏꯒꯤ ꯉꯁꯥꯏꯒꯤ ꯈꯠꯅ ꯈꯠꯅꯔꯒ ꯗꯤꯁꯀꯁꯟ ꯑꯋꯥꯔ ꯅꯠꯇ꯭ꯔꯒꯅ ꯑꯩꯈꯣꯏ ꯃꯅꯨꯡ ꯍꯟꯅ ꯈꯠꯅ ꯈꯠꯅꯔꯒ, ꯈꯠꯅ ꯈꯠꯅꯔꯒ ꯉꯁꯥꯏꯒꯤ ꯏꯔꯣꯏ ꯂꯣꯏꯕꯗ ꯉꯁꯥꯏꯒꯤ ꯄ꯭ꯔꯣꯕ꯭ꯂꯦꯝ ꯁꯨꯝ ꯍꯦꯟꯒꯠꯂꯛꯑꯒꯗꯤ ꯑꯩꯈꯣꯏ ꯀꯗꯥꯏꯗꯅꯣ ꯍꯣꯕ ꯑꯃ ꯂꯩꯔꯦꯕꯀꯣ꯫ ꯍꯥꯏꯗꯤ ꯀꯗꯥꯏꯗꯅꯣ ꯍꯣꯕ ꯂꯩꯔꯗꯤ ꯑꯩꯈꯣꯏꯒꯤ ꯁꯤꯒꯤ ꯑꯩꯈꯣꯏꯅ ꯁꯨꯃꯥꯏꯅ ꯈꯟꯅꯔꯤꯕꯁꯤꯅ ꯁ꯭ꯀꯥꯏ ꯏꯁ ꯂꯤꯃꯤꯠ꯫ ꯑꯗꯨꯝ, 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 ꯑꯗꯨꯝ ꯈꯟꯅ ꯂꯩꯕ, ꯑꯗꯨꯒ ꯊꯕꯛ ꯂꯣꯝꯗ ꯁꯨꯝ ꯂꯥꯛꯇꯕ꯫ ꯑꯗꯨꯅ ꯍꯧꯖꯤꯛꯇꯤ ꯑꯩꯈꯣꯏ ꯉꯁꯥꯏꯒꯤ ꯑꯦꯛꯇꯤꯡꯒꯤ ꯃꯇꯝꯁꯤ ꯑꯩꯈꯣꯏꯅ ꯐꯤꯌꯔꯋꯦꯜ ꯄꯤꯔꯒ ꯑꯦꯛꯁꯟꯒꯤ ꯃꯇꯝ ꯑꯃ ꯂꯧꯕ ꯑꯃ ꯃꯊꯧ ꯇꯥꯔꯦ꯫ ꯑꯗꯨꯅ ꯑꯩꯈꯣꯏ let us stop, ꯑꯩꯈꯣꯏ ꯑꯦꯛꯇꯤꯡꯁꯤꯗꯤ ꯌꯥꯝ ꯅꯨꯡꯉꯥꯏꯗꯅꯀꯣ꯫ ꯑꯗꯣ ꯍꯧꯖꯤꯛꯇꯤ ꯑꯦꯛꯁꯟ ꯑꯣꯏꯅ ꯇꯧꯕꯒꯤ ꯃꯇꯝꯗꯨ ꯑꯣꯏꯔꯦ꯫ ꯅꯠꯇ꯭ꯔꯒꯗꯤ ꯑꯩꯅ ꯍꯥꯏꯖꯕꯗ ꯏꯔꯣꯏ ꯂꯣꯏꯕꯗ ꯃꯔꯝꯗꯝꯃꯛꯇꯗ ꯑꯩꯈꯣꯏꯒꯤ ꯃꯥꯒꯤ ꯄꯣꯛꯅꯐꯝ ꯂꯝꯗꯝꯃꯛꯇꯗ ꯃꯥ ꯔꯤꯐ꯭ꯌꯨꯖꯤ ꯑꯣꯟꯕꯁꯦ ꯀꯩꯁꯨ ꯀꯨꯏꯔꯣꯏ꯫ ꯑꯗꯒꯤ ꯇ꯭ꯔꯦꯟ ꯆꯪꯉꯛꯄ ꯃꯐꯝ ꯈꯨꯗꯤꯡꯃꯛꯇ ꯑꯩꯈꯣꯏꯅ ꯎꯔꯦ, ꯁ꯭ꯂꯝ ꯍꯥꯏꯁꯦ ꯑꯗꯨꯝ ꯊꯣꯛꯂꯛꯑꯦ꯫ ꯑꯗꯣ ꯃꯤꯒꯤ ꯃꯄꯥꯟꯗꯒꯤ ꯂꯥꯛꯑꯒ ꯑꯣꯏꯔꯨꯕꯗꯨꯅ ꯑꯃꯅꯤꯀꯣ꯫ ꯑꯩꯈꯣꯏ ꯁ꯭ꯋꯥꯏꯗ ꯂꯩꯕꯅ ꯑꯗꯨꯝ ꯍꯦꯛꯇ ꯑꯣꯟꯗꯣꯔꯦꯕ꯫ ꯃꯔꯝꯗꯤ ꯑꯩꯈꯣꯏ ꯍꯧꯖꯤꯛꯀꯤ ꯁꯦꯟ ꯊꯨꯝꯒꯤ ꯐꯤꯕꯝꯁꯤꯁꯨ ꯌꯥꯝ ꯐꯠꯇꯦꯕ ꯍꯧꯖꯤꯛꯁꯦ꯫ ꯑꯩꯅ ꯍꯥꯏꯖꯔꯤꯗꯣ, ꯑꯔꯨꯅꯥꯆꯜ ꯄ꯭ꯔꯗꯦꯁꯀꯤ ꯆꯍꯤ 60 ꯁꯨꯔꯕ ꯑꯍꯜ ꯑꯃꯒꯤ ꯃꯥꯒꯤ ꯄꯦꯟꯁꯟ ꯂꯨꯄꯥ 2000ꯅꯦꯕ꯫ ꯔꯨꯄꯤꯁ 2000ꯅꯦꯕ ꯆꯍꯤꯗ꯫ ꯑꯩꯈꯣꯏ ꯁꯤꯅ ꯅꯣꯡꯃꯗ ꯂꯨꯄꯥ 7ꯅꯦꯕ꯫ ꯂꯨꯄꯥ 200ꯗꯤ ꯂꯨꯄꯥ 7 ꯅꯠꯇ꯭ꯔꯣ? ꯍꯥꯏꯗꯤ ꯑꯩꯈꯣꯏ ꯃꯃꯜꯁꯤꯁꯨ ꯌꯥꯝ ꯈꯦꯠꯅꯔꯦꯕꯀꯣ꯫ ꯑꯗꯨꯅ ꯇ꯭ꯔꯦꯟ ꯑꯁꯤ ꯋꯥꯟꯁ ꯆꯪꯁꯤꯜꯂ ꯀꯥꯟꯗꯗꯤ ꯉꯁꯥꯏ ꯀꯃꯥꯏꯅ ꯇꯧꯒꯦꯗ, ꯍꯥꯏꯗꯤ ꯆꯪꯉꯛꯀꯗꯣꯏꯁꯤ ꯃꯔꯨꯑꯣꯏꯅ ꯀꯔꯕꯥꯔꯒꯤ, ꯑꯗꯒꯤ ꯃꯔꯨꯑꯣꯏꯅ ꯕꯤꯖꯤꯅꯦꯁꯀꯤ, ꯑꯗꯒꯤ ꯇ꯭ꯔꯦꯗꯀꯤ, ꯑꯗꯒꯤ ꯁꯤꯒꯤ ꯄꯣꯠꯁꯤ ꯂꯣꯏ ꯌꯥꯎꯔꯛꯀꯗꯣꯔꯤꯕꯅꯦꯕꯀꯣ꯫ ꯑꯗꯨꯅ ꯃꯗꯨꯅ ꯃꯔꯝ ꯑꯣꯏꯗꯨꯅ ꯏꯀꯣꯅꯣꯃꯤꯛꯀꯤ ꯒ꯭ꯔꯣꯠꯇꯤ ꯂꯩꯔꯅꯤ꯫ ꯇꯧꯕꯇꯕꯨ ꯍꯥꯏꯔꯤꯕ ꯒ꯭ꯔꯣꯠꯇꯨꯅ ꯑꯩꯈꯣꯏꯒꯤ ꯂꯣꯀꯦꯜꯒꯤ ꯄꯤꯄꯜꯁꯤꯗꯩꯗ, ꯃꯤꯌꯥꯝꯗ, ꯈꯝ ꯊꯦꯡꯅ ꯋꯥꯔꯕ ꯃꯤꯌꯥꯝꯁꯤꯗ ꯃꯗꯨꯅ ꯑꯩꯈꯣꯏꯒꯤ ꯏꯟꯀ꯭ꯂꯨꯁꯤꯞ ꯑꯣꯏꯕ ꯀꯥꯟꯅꯕ ꯄꯤꯒꯗ꯭ꯔꯥ ꯍꯥꯏꯗꯨꯗꯤ, ꯑꯗꯨꯗꯤ ꯑꯗꯨꯝ ꯀꯣꯏꯁꯟ ꯑꯣꯏꯔꯦꯕ꯫ ꯁꯦ, ꯁꯝꯅ ꯍꯥꯏꯔꯕꯗ ꯑꯩꯈꯣꯏꯒꯤ ꯎꯔꯤꯁꯥꯁꯦ, ꯃꯁꯤ ꯃꯤꯅꯔꯦꯜ ꯔꯤꯁꯣꯔꯁꯦꯁ ꯃꯌꯥꯝ ꯂꯩ꯫ ꯑꯗꯒꯤ ꯃꯣꯏꯁꯤ ꯑꯌꯥꯝꯕꯅ ꯑꯩꯈꯣꯏꯒꯤ ꯄ꯭ꯔꯣꯇꯦꯛꯁꯟꯁꯨ ꯑꯗꯨꯝ ꯂꯩꯔꯤꯕ ꯖꯒꯥ ꯑꯃꯅꯦꯕ꯫ ꯑꯗꯣ ꯍꯥꯏꯔꯤꯕ ꯑꯩꯈꯣꯏꯒꯤ ꯎꯔꯤꯁꯥꯁꯤ ꯇ꯭ꯔꯦꯟꯁꯨ ꯆꯠꯂꯤ, ꯑꯗꯒꯤ ꯑꯩꯈꯣꯏꯒꯤ ꯉꯁꯥꯏꯒꯤ ꯑꯇꯩ ꯑꯇꯩ ꯃꯌꯥꯝ ꯑꯃꯁꯨ ꯑꯩꯈꯣꯏꯒꯤ ꯏꯟꯐ꯭ꯔꯥꯁ꯭ꯇ꯭ꯔꯛꯆꯔ ꯃꯌꯥꯝ ꯈꯔꯁꯨ ꯑꯗꯨꯝ ꯂꯩꯔꯦꯀꯣ꯫ ꯑꯗꯨ ꯃꯤꯌꯥꯝꯗꯨꯗꯤ ꯑꯗꯨꯝ ꯂꯥꯏꯔꯦꯕ꯫ ꯍꯧꯖꯤꯛꯁꯨ ꯑꯗꯨꯝ ꯑꯩꯈꯣꯏꯒꯤ ꯎꯔꯤꯁꯥꯁꯤ ꯄꯠꯇꯅ ꯂꯥꯏꯔꯕ ꯁ꯭ꯇꯦꯠꯁꯤꯡꯒꯤ ꯃꯔꯛꯇ꯫ ꯕꯤꯍꯥꯔꯁꯨ ꯑꯗꯨꯝ ꯆꯦꯟꯅ ꯆꯦꯟꯅ ꯂꯥꯏꯔꯕꯁꯤꯡꯒꯤ ꯃꯔꯛꯇ ꯑꯗꯨꯝ ꯌꯥꯎꯋꯦꯕ꯫ ꯑꯗꯨꯅ ꯆꯦꯟꯕ ꯍꯥꯏꯁꯤꯗꯤ ꯂꯝꯕꯤꯅꯦꯕ꯫ ꯂꯝꯕꯤ ꯑꯣꯏꯍꯧꯗꯅ ꯃꯇꯥꯏ ꯃꯇꯥꯏꯗ ꯂꯩꯍꯧꯔꯤꯁꯤꯡꯅ ꯑꯩꯈꯣꯏꯅ ꯌꯦꯡ ꯌꯦꯡꯗꯅꯀꯣ, ꯃꯌꯥꯝꯅ ꯇꯣꯡꯕꯗꯨ ꯌꯦꯡ ꯌꯦꯡꯗꯅ ꯂꯩꯍꯧꯕꯒꯤ ꯐꯤꯕꯝꯗꯨ ꯇꯥꯗꯅꯕꯒꯤꯗꯃꯛꯇ ꯑꯩꯈꯣꯏꯅ ꯉꯁꯤꯗꯒꯤ ꯑꯩꯈꯣꯏ ꯉꯁꯥꯏꯒꯤ ꯃꯁꯤꯗꯤ ꯋꯥꯈꯜ ꯈꯟꯊꯕ ꯑꯃ ꯆꯪꯉꯦꯕ, ꯔꯤꯊꯤꯡꯀꯤꯡ꯫ ꯑꯗꯨꯒ ꯄꯨꯝꯅꯃꯛꯁꯦ ꯑꯩꯈꯣꯏꯅ ꯉꯁꯥꯏꯒꯤ ꯐ꯭ꯌꯨꯆꯔꯁꯦ ꯃꯁꯤ ꯑꯔꯥꯏꯕ ꯅꯠꯇꯦꯀꯣ ꯍꯥꯏꯁꯦ꯫ ꯑꯗꯨꯅ ꯂꯥꯛꯏꯕ ꯑꯩꯈꯣꯏ ꯂꯣꯏꯁꯤꯜꯂꯛꯀꯗꯕ 93 ꯍꯥꯏꯁꯤ 7% ꯃꯨꯛꯇ ꯉꯥꯏꯁꯤꯜꯂꯛꯑꯦ꯫ ꯃꯇꯝ ꯈꯔꯗꯤ ꯑꯩꯈꯣꯏꯗ ꯂꯩꯍꯧꯔꯤꯗꯅꯀꯣ꯫ ꯑꯗꯨꯅ ꯋꯥꯔꯅꯤꯡꯒꯤ ꯁꯤꯒꯅꯦꯜ ꯑꯃ ꯌꯥꯝ ꯑꯦꯂꯥꯔꯃꯤꯡ ꯑꯣꯏꯕ ꯃꯇꯝꯁꯤꯗꯗꯤ ꯑꯩꯈꯣꯏ ꯇꯨꯝꯗꯅ ꯂꯩꯕꯒꯤ ꯃꯇꯝ ꯅꯠꯇ꯭ꯔꯦ꯫ ꯑꯗꯨꯅ ꯃꯪ ꯇꯝꯗꯅ ꯇꯨꯝꯗꯅ ꯑꯩꯈꯣꯏꯒꯤ ꯊꯣꯡ ꯂꯣꯟꯗꯅ ꯂꯩꯕꯒꯤ ꯃꯇꯝ ꯅꯠꯇ꯭ꯔꯦ꯫ ꯍꯧꯖꯤꯛꯇꯤ ꯃꯤꯀꯞ ꯊꯣꯛꯄ ꯃꯇꯝ ꯑꯣꯏꯔꯦ ꯍꯥꯏꯅ ꯋꯦꯛ ꯑꯞ ꯀꯣꯜ ꯑꯃꯅꯦꯅ ꯑꯗꯨꯝ ꯊꯝꯁꯤ꯫ ꯑꯣꯀꯦ, 93% ꯍꯦꯟꯅ ꯂꯣꯏꯈ꯭ꯔꯦ, 7% ꯈꯛꯇꯪ ꯉꯥꯏꯍꯧꯔꯦ ꯍꯥꯏꯕꯁꯤ ꯃꯁꯤ ꯋꯦꯛ ꯑꯞ ꯀꯣꯜ ꯑꯃꯈꯛꯅꯤ꯫ ꯃꯤꯀꯞ ꯊꯣꯛꯑꯣ ꯍꯥꯏꯕꯅꯤ꯫ ꯃꯅꯤꯄꯨꯔꯒꯤ ꯂꯩꯉꯥꯛꯇ, ꯃꯅꯤꯄꯨꯔꯒꯤ ꯃꯤꯌꯥꯝꯗ ꯑꯩꯈꯣꯏ ꯍꯧꯖꯤꯛ ꯂꯩꯔꯤꯕ ꯃꯑꯣꯡꯁꯤꯗ ꯂꯩꯕ ꯌꯥꯔꯣꯏ ꯍꯥꯏꯕꯒꯤ ꯋꯥꯐꯝꯅꯤ꯫ ꯑꯗꯨꯕꯨ ꯑꯩꯈꯣꯏ ꯀꯥ ꯍꯦꯟꯅ, ꯍꯥꯏꯗꯤ ꯇ꯭ꯔꯦꯟ ꯂꯥꯛꯇꯣꯔꯦ ꯍꯥꯏꯗꯅ ꯑꯩꯈꯣꯏ ꯀꯥ ꯍꯦꯟꯅ ꯅꯨꯡꯁꯥ ꯊꯤꯕ ꯍꯥꯏꯕ ꯇꯥꯔꯦ꯫ ꯀꯥ ꯍꯦꯟꯅ ꯅꯨꯡꯁꯥ ꯊꯤꯕꯅꯤ ꯍꯥꯏꯅ ꯌꯦꯡꯒꯗꯧꯔꯤꯕ꯭ꯔꯥ? ꯐꯣꯔ ꯑꯦꯛꯖꯥꯝꯄꯜ, ꯑꯩꯈꯣꯏꯒꯤ ꯏꯁꯤꯡ ꯆꯥꯎꯔꯛꯄ ꯍꯥꯏꯕꯁꯤ ꯅꯦꯆꯔꯦꯂꯤ ꯅꯣꯡ ꯆꯨꯔꯛꯑꯒ ꯅꯣꯡꯒꯤ ꯏꯁꯤꯡꯁꯦ ꯂꯦꯞꯇꯅ ꯁꯨꯝ ꯆꯨꯁꯜꯂꯛ ꯇꯥꯔꯒꯗꯤ ꯏꯁꯤꯡ ꯆꯥꯎꯔꯛꯄꯅꯤ꯫ ꯃꯗꯨ ꯀꯅꯥꯒꯨꯝꯕ ꯑꯃꯠꯇꯅ, ꯂꯩꯉꯥꯛꯅꯕꯨ ꯑꯣꯏꯔꯣ, ꯃꯤꯑꯣꯏꯅꯕꯨ ꯑꯣꯏꯔꯣ, ꯀꯅꯥꯝꯇꯅ ꯏꯁꯤꯡ ꯆꯥꯎꯍꯟꯕ ꯅꯠꯇꯦ꯫ ꯑꯗꯨꯃꯥꯏꯅ ꯇꯧꯗꯅ ꯇ꯭ꯔꯦꯟ ꯂꯥꯛꯄ ꯍꯥꯏꯕꯁꯤ ꯃꯥꯒꯤ ꯅꯦꯆꯔꯦꯂꯤ ꯂꯥꯛꯐꯝ ꯊꯣꯛꯄ ꯅꯣꯡꯃꯒꯤ ꯀꯌꯥ ꯂꯥꯛꯀꯗꯕ ꯑꯗꯨꯃꯥꯏꯅ ꯇꯧꯗꯅ ꯁꯨꯝ ꯂꯥꯛꯆꯒꯗꯧꯅꯤ꯫ ꯑꯗꯨꯗ ꯃꯤ ꯃꯁꯤꯡ ꯍꯦꯟꯒꯠꯂꯛꯄ ꯍꯥꯏꯕꯁꯤ ꯑꯩꯈꯣꯏꯒꯤ ꯅꯣꯡꯒꯤ ꯏꯁꯤꯡ ꯆꯨꯔꯛꯄ ꯑꯗꯨꯃꯥꯏꯅ, ꯏꯁꯤꯡ ꯆꯥꯎꯔꯛꯄ ꯑꯗꯨꯃꯥꯏꯅ, ꯑꯣꯚꯔꯋꯦꯜꯝ ꯇꯧꯔꯛꯄ ꯑꯗꯨꯃꯥꯏꯅ ꯇꯧꯖꯔꯛꯄꯅꯤ꯫ ꯃꯁꯤ ꯍꯦꯛꯇ ꯊꯤꯡꯕ ꯌꯥꯕ ꯄꯣꯠ ꯅꯠꯇꯦ ꯍꯥꯏꯅ ꯌꯦꯡꯒꯗꯧꯔꯤꯕ꯭ꯔꯥ? ꯑꯗꯨꯅ ꯃꯁꯥꯒꯤ ꯂꯥꯛꯆꯒꯗꯧꯔꯤꯕ ꯄ꯭ꯔꯣꯁꯦꯁꯇꯣ ꯑꯩꯈꯣꯏꯅ ꯑꯣꯚꯔ ꯁꯦꯟꯁꯤꯇꯤꯞ ꯑꯣꯏꯕ ꯅꯠꯇ꯭ꯔꯒ ꯍꯦꯟꯅ ꯈꯟꯖꯜꯂꯨꯕ ꯍꯥꯏꯕ ꯇꯥꯔꯦ, ꯑꯗꯨꯃꯥꯏꯅ ꯌꯦꯡꯕ ꯌꯥꯔꯤꯕ꯭ꯔꯥ? ꯃꯁꯤ ꯊꯣꯏꯗꯣꯛꯅ ꯈꯟꯅꯤꯡꯉꯥꯏ ꯑꯣꯏꯗꯦ꯫ ꯍꯧꯖꯤꯛ ꯑꯣꯖꯥ ꯆꯦꯅꯁꯨ ꯊꯝꯕꯤꯈꯤꯕ, ꯑꯩꯈꯣꯏ ꯇꯣꯉꯥꯟ ꯇꯣꯉꯥꯟꯕ ꯏꯟꯗꯤꯌꯥꯒꯤ ꯂꯝꯁꯤꯡꯗ ꯇ꯭ꯔꯦꯟ ꯂꯥꯛꯏ, ꯑꯗꯨꯒ ꯂꯥꯏꯔꯕ ꯃꯌꯥꯝꯗꯣ ꯂꯩꯇꯕ꯭ꯔꯥꯁꯨ ꯂꯣꯏꯅꯃꯛ ꯂꯩ꯫ ꯃꯁꯤꯗꯤ ꯑꯣꯟꯂꯤ ꯀꯅꯦꯛꯇꯤꯕꯤꯇꯤꯅꯤ꯫ ꯃꯁꯤꯅ ꯃꯔꯝ ꯑꯣꯏꯔꯒ ꯀꯅꯦꯛꯇꯤꯕꯤꯇꯤ ꯍꯦꯟꯒꯠꯍꯟꯒꯅꯤ꯫ ꯍꯣꯏ, ꯗꯦꯕꯂꯞꯃꯦꯟ ꯈꯔꯗꯤ ꯑꯗꯨꯝ ꯄꯨꯔꯛꯀꯅꯤ, ꯑꯗꯨꯕꯨ ꯂꯣꯏꯅꯃꯛꯇ ꯗꯦꯕꯂꯞꯃꯦꯟ ꯄꯨꯔꯛꯀꯅꯤ, ꯂꯣꯏꯅꯃꯛꯇ ꯐꯍꯜꯂꯛꯀꯅꯤ ꯍꯥꯏꯕꯗꯤ ꯌꯥꯔꯣꯏ꯫ ꯑꯗꯨꯃꯥꯏꯅ ꯇꯧꯗꯅ ꯂꯣꯏꯅꯃꯛꯇ ꯆꯩꯊꯦꯡ ꯄꯤꯔꯅꯤ, ꯑꯩꯈꯣꯏ ꯄꯣꯄꯨꯂꯦꯁꯟꯁꯤꯁꯨ ꯂꯣꯏ ꯃꯥꯡꯈ꯭ꯔꯅꯤ ꯍꯥꯏꯅ ꯑꯩꯈꯣꯏꯅ ꯍꯦꯟꯖꯟꯅ ꯅꯨꯡꯁꯥ ꯊꯤꯖꯤꯟꯕꯁꯤ, ꯃꯁꯤ ꯊꯤꯖꯤꯟꯐꯝ ꯊꯣꯛꯇꯦ ꯍꯥꯏꯅ ꯌꯦꯡꯕ ꯌꯥꯕ꯭ꯔꯥ? ꯑꯩ ꯑꯣꯖꯥ ꯙꯅꯕꯤꯔꯗ ꯊꯝꯖꯒꯦ꯫ ꯍꯧꯖꯤꯛꯀꯤ ꯇ꯭ꯔꯦꯟ ꯂꯥꯛꯀꯗꯣꯏꯁꯦ, ꯑꯩꯈꯣꯏꯒꯤ ꯂꯩꯕꯥꯛꯁꯤꯒꯤ ꯂꯨꯆꯤꯡꯕꯁꯤꯡꯅꯁꯨ ꯍꯥꯏ, ꯃꯅꯤꯄꯨꯔꯒꯤꯅꯁꯨ ꯍꯥꯏ, ꯑꯩꯈꯣꯏꯒꯤ ꯏꯀꯣꯅꯣꯃꯤꯛ ꯒ꯭ꯔꯣꯠ, ꯁꯦꯟꯃꯤꯠꯂꯣꯟ ꯐꯒꯠꯍꯟꯕ, ꯁ꯭ꯇꯦꯠ ꯑꯃꯒꯤ, ꯔꯤꯖꯟ ꯑꯃꯒꯤ ꯅꯠꯇ꯭ꯔꯒ ꯂꯩꯕꯥꯛ ꯑꯃꯒꯤ, ꯑꯗꯨꯒ ꯌꯨꯅꯤꯇꯤ, ꯏꯀꯣꯅꯣꯃꯤꯛ ꯒ꯭ꯔꯣꯠ ꯑꯗꯒꯤ ꯌꯨꯅꯤꯇꯤ, ꯍꯥꯏꯔꯤꯕ ꯄꯥꯟꯗꯝꯁꯤꯡꯁꯤꯗꯤ ꯀꯅꯦꯛꯇꯤꯚꯤꯇꯤꯗꯒꯤ ꯂꯥꯛꯇꯣꯏꯅꯦ꯫ ꯀꯅꯦꯛꯇꯤꯚꯤꯇꯤ ꯂꯩꯇ꯭ꯔꯒꯗꯤ ꯑꯩꯈꯣꯏꯅ ꯉꯁꯤ ꯆꯤꯡꯗꯝ ꯑꯃꯠꯇꯅꯤꯒ ꯍꯥꯏꯁꯤꯗꯤ ꯂꯝꯕꯤ ꯊꯣꯡ ꯐꯒꯠꯂꯛꯄꯗꯒꯤꯁꯨ ꯑꯌꯥꯝꯕ ꯍꯥꯏꯔꯛꯄꯅꯦꯕ꯫ ꯃꯇꯝ ꯑꯃꯗ ꯑꯩꯈꯣꯏꯒꯤ ꯃꯦꯇ꯭ꯔꯤꯛ ꯄꯔꯤꯈ꯭ꯌꯥ ꯊꯥꯕ ꯆꯠꯄꯁꯦ ꯑꯩꯈꯣꯏꯅ ꯇꯥꯖꯕꯗ ꯁꯟ ꯒꯥꯔꯤ ꯇꯣꯡꯉꯒ ꯗꯤꯃꯥꯄꯨꯔ ꯐꯥꯎ ꯆꯠꯂꯦ ꯍꯥꯏ꯫ ꯁꯟ ꯒꯥꯔꯤ ꯇꯣꯡꯉꯒ ꯗꯤꯃꯥꯄꯨꯔ ꯐꯥꯎ꯫ ꯑꯗꯨꯒ ꯗꯤꯃꯥꯄꯨꯔꯗꯒꯤ ꯑꯇꯩ ꯑꯇꯩ ꯃꯣꯏꯅ ꯇꯝꯗꯧꯕ ꯁ꯭ꯇꯦꯠꯁꯤꯡ ꯃꯦꯇ꯭ꯔꯤꯛ ꯄꯔꯤꯈ꯭ꯌꯥ ꯊꯥꯕ ꯆꯠꯄꯒꯤꯅꯤꯀꯣ ꯍꯥꯏꯁꯦ꯫ ꯑꯗꯨꯃꯥꯏꯅ ꯇꯧꯕ ꯀꯩꯅꯣꯅꯤ꯫ ꯑꯗꯨꯅ ꯀꯅꯦꯛꯇꯤꯚꯤꯇꯤ ꯏꯁ ꯚꯦꯔꯤ ꯃꯆ꯫ ꯑꯗꯨꯒ ꯀꯅꯦꯛꯇꯤꯚꯤꯇꯤꯗꯨ ꯂꯩꯔꯒꯗꯤ ꯀꯅꯦꯛꯇꯤꯚꯤꯇꯤꯗꯨꯗ ꯌꯨꯝꯐꯝ ꯑꯣꯏꯔꯒ ꯂꯥꯛꯀꯗꯧꯔꯤꯕ ꯗꯤꯕꯂꯞꯃꯦꯟꯁꯤꯡꯗꯨꯗꯤ ꯃꯁꯥꯅ ꯑꯗꯨꯝ ꯒ꯭ꯔꯣꯠ ꯂꯩꯔꯛ ꯇꯥꯕꯅꯤ꯫ ꯂꯂꯣꯟ ꯏꯇꯤꯛ ꯑꯣꯏꯔꯣ, ꯑꯗꯒꯤ ꯑꯦꯅꯤ ꯁꯦꯟ ꯊꯨꯝꯒꯤ ꯃꯔꯤ ꯂꯩꯅꯕ ꯑꯣꯏꯔꯣ, ꯑꯃ ꯑꯣꯏꯔꯣ, ꯏꯟꯐ꯭ꯔꯥꯁ꯭ꯇ꯭ꯔꯛꯆꯔ ꯑꯣꯏꯔꯣ꯫ ꯈꯨꯗꯝ ꯑꯣꯏꯅ ꯑꯩꯈꯣꯏ ꯍꯧꯖꯤꯛ ꯏꯁꯝ ꯁꯝꯅ ꯀꯩꯅꯣꯁꯤ, ꯑꯩꯈꯣꯏꯒꯤ ꯒꯧꯍꯥꯇꯤꯗꯒꯤ ꯑꯗꯨꯒ ꯀꯩꯅꯣꯗꯒꯤ ꯑꯦꯅꯤ ꯖꯒꯥ ꯑꯃꯗꯒꯤ ꯑꯩꯈꯣꯏ ꯃꯅꯤꯄꯨꯔꯗ ꯄꯨꯁꯤꯜꯂꯛꯄ ꯄꯣꯠ ꯆꯩꯁꯤꯡꯁꯤ ꯇ꯭ꯔꯛꯅ ꯄꯨꯔꯛꯄꯗꯨꯒ ꯇ꯭ꯔꯦꯟꯅ ꯄꯨꯔꯛꯄꯗꯨꯒꯗꯤ ꯈꯔ ꯈꯦꯠꯅꯔꯛꯑꯅꯤꯅ꯫ ꯍꯥꯏꯗꯤ ꯃꯥꯒꯤ ꯏꯚꯟ ꯆꯠꯄ ꯐꯥꯎꯗ ꯏꯝꯐꯥꯜꯗꯒꯤ ꯖꯤꯔꯤꯕꯥꯝ ꯄꯨꯡ 10 ꯆꯪꯉꯝꯕꯗꯨ ꯄꯨꯡ 2.5ꯗ ꯌꯧꯗꯣꯏꯅꯤꯗꯅ꯫ ꯃꯃꯜꯁꯨ ꯍꯟꯊꯔꯛꯑꯅꯤ, ꯃꯇꯝꯗꯨꯗ ꯑꯣꯏꯔꯁꯨ ꯐꯪꯉꯦ ꯍꯥꯏꯔꯤꯕ꯫ ꯃꯃꯜ ꯆꯞ ꯃꯥꯟꯅꯔꯦ ꯂꯧꯔ ꯐꯥꯎꯗ, ꯚꯔꯥ ꯆꯞ ꯃꯥꯟꯅꯔꯦ ꯂꯧꯔ ꯐꯥꯎꯗ, ꯇꯥꯏꯝ ꯐꯦꯛꯇꯔꯗꯨꯒꯤ ꯑꯩꯈꯣꯏꯗ ꯑꯥꯗ ꯖꯤꯔꯤꯕꯥꯝ ꯌꯧꯔꯒ ꯅꯨꯃꯤꯠ ꯇꯥꯔ ꯌꯧꯔꯒ ꯀꯔꯤꯝ ꯇꯧꯅꯤꯡꯉꯥꯏ ꯂꯩꯇꯦ꯫ ꯕꯠ ꯁꯤꯗꯒꯤ ꯖꯤꯔꯤꯕꯥꯝ ꯐꯥꯎ ꯄꯨꯡ 2 ꯈꯛꯇꯪ ꯆꯪꯉꯒꯗꯤ, ꯁꯤꯗꯩ ꯄꯨꯡ 10 ꯆꯠꯄꯗꯣ ꯑꯥꯗ 12.5 ꯌꯧꯔꯒꯗꯤ ꯑꯩꯈꯣꯏ ꯊꯕꯛ ꯏꯪꯈꯥꯡ ꯇꯧꯕ ꯑꯗꯨꯝꯕꯒꯤ ꯄꯣꯠ ꯂꯩꯗꯅ꯫ ꯏꯁꯝ ꯁꯝꯅ ꯀꯥꯟꯅꯗꯣꯏꯅꯤ ꯍꯥꯏꯕ꯫ ꯏꯚꯟ ꯍꯜꯂꯛꯀꯦꯁꯨ ꯍꯜꯂꯛꯄ ꯉꯝꯗꯣꯏꯅꯤ꯫ ꯍꯜꯂꯛꯄꯁꯨ ꯉꯝꯗꯣꯏꯅꯤ꯫ ꯑꯗꯨꯒ ꯀꯅꯦꯛꯇꯤꯚꯤꯇꯤꯁꯤꯅ ꯀꯥꯟꯅꯗꯣꯏꯅꯤ꯫ ꯑꯗꯨꯕꯨ ꯑꯩꯈꯣꯏꯅ ꯍꯥꯏꯁꯤ ꯀꯅꯦꯛꯇꯤꯚꯤꯇꯤꯁꯤꯅ ꯀꯥꯟꯅꯕ ꯃꯌꯥꯝ ꯑꯃ ꯄꯤꯔꯒꯁꯨ, ꯏꯚꯟ ꯗꯣ ꯑꯩꯈꯣꯏꯒꯤ ꯍꯧꯖꯤꯛꯀꯤ ꯍꯥꯏꯔꯤꯕ ꯑꯩꯈꯣꯏꯒꯤ ꯃꯅꯤꯄꯨꯔꯒꯤ, ꯑꯗꯒꯤ ꯃꯅꯤꯄꯨꯔꯁꯤ eastern most corner of India ꯑꯗꯨꯃꯥꯏꯅ ꯂꯩꯕꯁꯨ ꯑꯣꯏꯕ, ꯑꯗꯒꯤ ꯀꯩꯅꯣꯁꯨ ꯑꯣꯏꯕ, ꯐꯣꯔꯦꯟ ꯂꯩꯕꯥꯛ ꯈꯔꯁꯨ ꯑꯗꯨꯗꯁꯨ ꯐꯥꯎꯅꯗꯅ ꯂꯩꯕ, ꯑꯗꯒꯤ ꯁꯣꯝ ꯅꯥꯀꯟꯗꯁꯨ ꯑꯩꯈꯣꯏꯒꯤ ꯂꯩꯕꯥꯛꯁꯤꯗ ꯍꯧꯖꯤꯛꯁꯦ ꯑꯩꯈꯣꯏ ꯑꯦꯊꯅꯤꯛ ꯄ꯭ꯔꯣꯕ꯭ꯂꯦꯝ ꯑꯃꯁꯨ, ꯑꯦꯊꯅꯤꯛ ꯏꯁꯨ ꯑꯃꯁꯨ ꯌꯥꯝ ꯆꯥꯎꯅ ꯂꯩꯔꯤꯕ ꯍꯧꯖꯤꯛꯁꯦ꯫ ꯈꯨꯗꯝ ꯑꯣꯏꯅ ꯍꯥꯏꯔꯀꯥꯟꯗ, ꯍꯧꯖꯤꯛ ꯑꯩꯈꯣꯏ UCMꯒꯤꯁꯨ ꯌꯥꯎꯕꯤꯔꯤ, JCLPSꯁꯨ ꯂꯩꯕꯤꯔꯝꯕꯅꯤ꯫ ꯕꯦꯖ ꯏꯌꯥꯔ ꯐꯥꯎꯗ ꯒꯚꯔꯟꯃꯦꯟꯠꯅ ꯑꯃ ꯂꯦꯞꯄꯤ, 1963꯫ 61꯫ 1961꯫ ꯒꯚꯔꯟꯃꯦꯟꯠꯅ 1961 ꯂꯦꯞꯄꯤ꯫ ꯍꯧꯖꯤꯛ ꯐꯥꯎꯗ JCILPSꯅ 51꯫ 51 ꯍꯥꯏ, UCMꯅ 51 ꯍꯥꯏꯕꯤꯔꯝꯒꯅꯤ, ꯂꯩꯕꯥꯛ ꯃꯤꯌꯥꯝꯅ꯫ ꯑꯗꯣ 1951ꯗ ꯕꯦꯖ ꯌꯔ ꯑꯣꯏꯍꯜꯂꯨꯅ ꯍꯥꯏꯕꯁꯤ ꯑꯩꯈꯣꯏꯅ ꯁꯥꯇ꯭ꯔ ꯑꯣꯏꯖꯔꯤꯉꯩ 1979, 80, 81 ꯑꯗꯨꯋꯥꯏꯗꯒꯤ ꯍꯧꯅ ꯑꯩꯈꯣꯏꯒꯤ ꯅꯥꯀꯣꯡꯁꯤꯗ ꯇꯥꯔꯛꯈ꯭ꯔꯕꯅꯦꯕ꯫ ꯕꯦꯖ ꯌꯔ 1951 ꯍꯥꯏꯁꯤ ꯑꯗꯨꯃꯥꯏꯅ ꯂꯥꯛꯄ ꯄꯣꯠꯅꯤ꯫ ꯑꯗꯣ ꯍꯣꯏ, ꯑꯗꯨꯒꯤꯁꯨ ꯁꯤꯒꯅꯤꯐꯤꯀꯦꯟ ꯃꯌꯥꯝ ꯂꯩꯔꯝꯕ ꯌꯥꯏ꯫ ꯑꯗꯨꯕꯨ ꯑꯩꯅ ꯂꯥꯛꯆꯅꯤꯡꯉꯤꯗꯤ ꯑꯩꯈꯣꯏꯒꯤ ꯂꯥꯏꯕꯛ ꯊꯤꯕ ꯍꯥꯏꯒꯗ꯭ꯔꯥ, ꯑꯩꯈꯣꯏꯒꯤ ꯃꯅꯤꯄꯨꯔꯁꯤꯗ, ꯃꯅꯤꯄꯨꯔ ꯃꯤꯌꯥꯝꯒꯤ, ꯃꯅꯤꯄꯨꯔꯒꯤ ꯁ꯭ꯇꯦꯠꯁꯤꯒꯤ ꯆꯤꯡꯇꯝꯒꯤ ꯑꯐꯕ ꯊꯕꯛꯅꯦꯅ, ꯑꯆꯨꯝꯕ ꯊꯕꯛꯅꯦ, ꯑꯐꯕ ꯊꯧꯁꯤꯜꯅꯦꯅ ꯍꯧꯗꯣꯔꯛꯄꯁꯦ, ꯃꯁꯤꯗꯗꯤ ꯌꯥꯝ ꯐꯖꯕ꯫ ꯍꯦꯛꯇ ꯙꯨꯝ ꯙꯥꯝ ꯇꯧꯗꯅ ꯍꯦꯛꯇ ꯃꯥꯟꯕ꯫ ꯀꯨꯏꯁꯜꯂꯀꯥꯟꯗ ꯑꯩꯈꯣꯏꯒꯤ ꯄꯣꯛꯂꯥꯎꯕꯤꯅ ꯂꯣꯏꯁꯤꯟꯕꯒꯤ, ꯕꯣꯝꯅ ꯍꯧꯔꯒ ꯄꯣꯛꯂꯥꯎꯕꯤꯅ ꯂꯣꯏꯁꯤꯟꯕꯒꯤ ꯚꯥꯕꯁꯦ ꯍꯦꯛꯇ ꯇꯧꯕ꯫ ꯃꯌꯥꯝ ꯅꯤꯡꯁꯤꯡꯕꯤꯔꯝꯒꯅꯤ, ILP ꯆꯠꯅꯕ ꯍꯧꯔꯛꯄ ꯑꯗꯨꯋꯥꯏꯗ ꯀꯩꯗꯧꯈꯤꯒꯦꯕ? ꯄꯨꯂꯤꯁ ꯁ꯭ꯇꯦꯁꯟꯁꯤꯡꯒꯤ ꯃꯃꯥꯡꯗ ꯒꯦꯠ ꯄꯥꯟꯈꯤꯑꯕ꯫ ꯗ꯭ꯔꯣꯞ ꯒꯦꯠ ꯍꯥꯏꯀꯣ, ꯃꯣꯏꯅ ꯃꯇꯝꯗ DGPꯅ PHQꯗ ꯑꯣꯔꯗꯔ ꯊꯣꯛꯏ꯫ ꯑꯗꯨꯒ ꯃꯥꯎꯗ, ꯏꯚꯟ ꯃꯣꯏꯔꯥꯡ ꯄꯨꯂꯤꯁ ꯁ꯭ꯇꯦꯁꯟꯁꯦ, ꯕꯣꯔꯗꯔꯁꯨ ꯅꯠꯇꯦ ꯃꯣꯏꯔꯥꯡ ꯍꯥꯏꯁꯦ꯫ ꯆꯨꯔꯆꯥꯟꯄꯨꯔ ꯂꯩꯔꯤ, ꯁꯣꯝꯗ ꯀꯨꯝꯕꯤꯔꯣꯝ ꯆꯠꯈꯤꯗꯣꯔꯤ꯫ ꯑꯗꯣ ꯏꯚꯟ ꯃꯣꯏꯔꯥꯡ ꯄꯨꯂꯤꯁ ꯁ꯭ꯇꯦꯁꯟꯒꯤ ꯃꯃꯥꯡ ꯐꯥꯎꯁꯤꯗ ꯑꯩꯈꯣꯏꯒꯤ ꯊꯝꯅꯥꯄꯣꯛꯄꯤ ꯈꯤꯇꯪ ꯍꯥꯏꯒꯠꯂꯒ ꯊꯝꯅꯥꯄꯣꯛꯄꯤ ꯂꯩꯗꯣꯏꯅꯤ꯫ ꯁꯤꯗ ꯐꯥꯎꯗ ꯒꯦꯠ ꯄꯥꯜꯂꯦꯕ꯫ ꯆꯠꯅꯕ ꯑꯍꯥꯟꯕ ꯍꯧꯔꯛꯄꯗ ꯀꯌꯥꯝ ꯃꯇꯤꯛ ꯆꯦꯛꯁꯤꯟꯈꯤꯒꯦꯗ꯫ ꯍꯥꯏꯗꯤ ꯁꯣꯝ ꯅꯥꯀꯟꯗ ꯆꯨꯔꯆꯥꯟꯄꯨꯔ ꯍꯥꯏꯁꯤ ꯑꯣꯜꯃꯣꯁ ꯕꯣꯔꯗꯔꯤꯡ ꯋꯤꯠ ꯃ꯭ꯌꯥꯟꯃꯥꯔ꯫ ꯃꯗꯨ ꯏꯂꯤꯒꯦꯜ ꯏꯃꯤꯒ꯭ꯔꯦꯟꯠꯁꯤꯡ ꯂꯥꯛꯄꯁꯨ ꯌꯥꯏ ꯍꯥꯏꯅ꯫ ꯆꯨꯔꯆꯥꯟꯄꯨꯔ ꯂꯣꯝꯗꯩꯗꯤ ꯍꯣꯏ, ꯃꯤꯖꯣꯔꯥꯝꯒꯁꯨ ꯐꯥꯎꯅꯔꯤꯀꯣ꯫ ꯃꯤꯖꯣꯔꯥꯝ ꯐꯥꯎꯅꯔꯤ, ꯃꯤꯖꯣꯔꯥꯝꯒ ꯇꯥꯏꯅꯔꯤ, then ꯃ꯭ꯌꯥꯟꯃꯥꯔꯒꯁꯨ ꯇꯥꯏꯅꯔꯤ꯫ ꯑꯗꯣ ꯍꯣꯏ, ꯃꯤꯖꯣꯔꯥꯝꯗꯨꯅ ꯂꯩꯕꯥꯛ ꯃꯅꯨꯡꯒꯤꯅꯦꯅ ꯂꯧꯔꯁꯤ꯫ ꯑꯩꯈꯣꯏꯒꯤ ꯐꯣꯔꯦꯟ ꯂꯩꯕꯥꯛ ꯑꯃꯁꯨ ꯈꯟꯅꯔꯤꯅꯤꯅ, ꯃꯥꯎꯗ ꯅꯠꯇꯕ, NH2ꯒꯤ ꯃꯥꯎꯒꯤ ꯂꯥꯁ ꯃꯅꯤꯄꯨꯔꯒꯤ ꯄꯣꯏꯟꯠꯇ ꯅꯠꯇꯕ, ꯖꯤꯔꯤꯕꯥꯝꯗ ꯅꯠꯇꯕ, ꯃꯣꯔꯦꯗ ꯅꯠꯇꯕ, ꯏꯚꯟ ꯃꯣꯏꯔꯥꯡ ꯄꯨꯂꯤꯁ ꯁ꯭ꯇꯦꯁꯟꯒꯤ ꯒꯦꯠ ꯃꯃꯥꯡꯗ ꯑꯩꯈꯣꯏꯒꯤ ꯃꯣꯏꯒꯤꯗꯣ ꯗ꯭ꯔꯣꯞ ꯒꯦꯠ ꯍꯥꯏ꯫ ꯑꯩꯈꯣꯏꯒꯤ ꯃꯈꯣꯡ ꯑꯅꯤ ꯌꯨꯡꯉꯒ ꯋꯥ ꯑꯁꯥꯡꯕ, ꯎ ꯑꯁꯥꯡꯕ ꯑꯃ ꯇꯧꯔꯒ ꯊꯧꯔꯤ ꯇꯧꯔ ꯆꯤꯡꯊꯕꯤꯁꯦ, ꯌꯣꯠꯂꯤ ꯇꯧꯔ ꯆꯤꯡꯊꯔꯒ ꯅꯨꯡꯗꯥꯡ ꯂꯣꯛ ꯇꯧꯕꯤ, ꯒꯦꯠꯁꯦ ꯍꯥꯡꯗꯕꯤ, ꯑꯗ ꯑꯦꯅꯤ ꯂꯥꯛꯄ, ꯑꯁꯣꯝꯗꯩ ꯍꯥꯏꯒꯠꯂꯛꯄ ꯑꯣꯔ ꯏꯝꯐꯥꯜ ꯂꯣꯝꯗꯩ ꯍꯥꯏꯗꯕꯤꯁꯦ ꯆꯦꯛ ꯇꯧꯕ꯫ ꯅꯣꯏ ꯀꯥꯏ ꯆꯠꯇꯣꯏꯅꯣ? ꯒꯥꯔꯤꯗꯣ ꯂꯥꯟ ꯌꯥꯗ꯭ꯔꯕꯅꯤꯅꯕ꯫ ꯑꯗꯨ ꯐꯥꯎ ꯇꯧꯔꯝꯃꯦꯕ꯫ ꯍꯧꯖꯤꯛ ꯀꯩꯗꯧꯈ꯭ꯔꯒꯦꯕ? ꯍꯧꯖꯤꯛ ꯀꯩꯗꯧꯈ꯭ꯔꯒꯦꯕ? ꯑꯩꯈꯣꯏꯅ ꯂꯥꯛꯅꯤꯡꯉꯤꯗꯤ, ꯗꯦꯠ ꯃꯤꯟꯁ ꯍꯧꯔꯛꯄꯗꯗꯤ ꯑꯩꯈꯣꯏꯒꯤꯁꯤ ꯍꯦꯛꯇ ꯌꯥꯝꯅ ꯐꯖꯕ꯫ ꯑꯗꯣ ꯑꯗꯨꯒꯨꯝꯕꯒꯤ ꯑꯩꯈꯣꯏꯒꯤ ꯀꯣꯝꯊꯣꯛꯄ, ꯀꯣꯝꯊꯣꯔꯛꯄ, ꯑꯗꯒꯤ ꯁꯨꯝ ꯀꯨꯏꯔ ꯀꯨꯏꯔꯒ ꯑꯩꯈꯣꯏꯒꯤ ꯃꯧ ꯑꯅꯧꯕꯤꯅ ꯋꯥꯏ ꯇꯩꯕ ꯁꯨꯝ ꯄꯤꯁꯜꯂꯛꯄꯗꯣ, ꯑꯗꯨꯒꯤ ꯚꯥꯞꯇ ꯁꯨꯝ ꯇꯧꯔꯛꯄꯅꯤꯅ ꯍꯧꯖꯤꯛꯇꯤ ILPꯗ ꯑꯩꯈꯣꯏꯒꯤ ꯔꯤꯅ꯭ꯌꯨ ꯇꯧꯗꯕ ꯃꯌꯥꯝ ꯑꯃ, ꯑꯩꯈꯣꯏꯒꯤ ꯃꯗꯨꯒꯤ ꯊꯣꯔꯛꯄꯒꯤ ꯄꯥꯎꯁꯦ ꯑꯩꯈꯣꯏ ꯌꯥꯝ ꯇꯣꯏꯅ ꯇꯥꯏꯗꯅ꯫ ꯑꯗꯨꯕꯨ ꯂꯥꯏꯕꯛ ꯑꯃꯨꯛ ꯈ꯭ꯋꯥꯏꯗꯒꯤ ꯊꯤꯔꯤ ꯀꯩꯅꯣꯗ, ILP ꯄꯥꯏꯕ ꯃꯤꯁꯤꯡꯁꯤꯅ ꯀꯅꯥ ꯀꯅꯥꯅꯣ ꯂꯩꯔꯤꯁꯤꯡꯁꯦ, ILP ꯄꯥꯏꯕ꯭ꯔꯥ ꯄꯥꯏꯗꯕ꯭ꯔꯥ, ꯔꯤꯅ꯭ꯌꯨ ꯇꯧꯔꯤꯕ꯭ꯔꯥ ꯇꯧꯗꯕ꯭ꯔꯥ ꯀꯥꯏꯁꯦ, ꯁꯤꯁꯨ ꯑꯃꯨꯛ GSA ILPSꯀꯤ ꯋꯤꯃꯦꯟ ꯋꯤꯡ, ꯑꯗꯒꯤ ꯅꯠꯇ꯭ꯔꯒ ꯑꯩꯈꯣꯏ ꯃꯍꯩꯔꯣꯏꯁꯤꯡꯒꯤ ꯂꯨꯞ, ꯃꯤꯌꯥꯝꯒꯤ CSO, ꯃꯤꯌꯥꯝꯅ ꯍꯦꯛ ꯇꯧꯗ꯭ꯔꯤꯈꯩ ꯇꯧꯗꯕꯗꯧꯅ ꯑꯃꯨꯛ ꯇꯧꯕ꯫ ꯇꯁꯦꯡꯅ ꯊꯑꯣꯏꯅ ꯌꯥꯎꯔꯝꯕꯗꯤ ꯌꯥꯏ, ꯁꯤꯇꯤ ꯄꯨꯂꯤꯁꯅ ꯑꯣꯏꯔꯣ, ꯑꯦꯅꯤ ꯄꯨꯂꯤꯁ ꯁ꯭ꯇꯦꯁꯟꯅ ꯁꯤꯒꯨꯝꯕꯒꯤ ꯗ꯭ꯔꯥꯏꯚ ꯑꯃ ꯇꯧꯔꯦ, ꯑꯗꯨ ꯇꯧꯔꯦ, ꯑꯗꯥ ꯇꯧꯔꯦ ꯍꯥꯏꯕꯁꯤ ꯀꯔꯤꯒꯨꯝꯕ ꯀꯥꯟꯗ ꯌꯥꯎꯔꯝꯕꯗꯤ ꯌꯥꯏ꯫ ꯇꯣꯏꯅ ꯊꯦꯡꯅꯗꯦ꯫ ꯇꯣꯏꯅ ꯊꯦꯡꯅꯕꯁꯤꯅ ꯀꯃꯥꯏꯅ ꯊꯦꯡꯅꯩ? UG, ꯑꯩꯈꯣꯏ, ꯁꯣꯔꯤ, CSO ꯃꯌꯥꯝ, ꯑꯗꯒꯤ ꯁꯤꯚꯤꯜ ꯁꯣꯁꯥꯏꯇꯤꯒꯤ ꯂꯨꯞ ꯃꯌꯥꯝ, ꯀꯟꯁꯔꯟ ꯑꯣꯏꯔꯤꯕ GSA ILPSꯀꯤ ꯏꯃꯥ ꯏꯕꯦꯟꯁꯤꯡ, ꯋꯨꯃꯦꯟ ꯋꯤꯡꯒꯤ, ꯑꯗꯒꯤ ꯃꯣꯏꯅ ꯊꯣꯛꯄꯤꯔꯀꯥꯟꯗ ꯇꯧꯔꯛꯑꯀꯥꯟꯗꯗ, ꯉꯁꯥꯏꯒꯤ ꯑꯩꯈꯣꯏꯒꯤ ꯅꯤꯡꯊꯧꯅ ꯉꯥꯏ ꯈꯪꯗꯦ, ꯉꯥꯏ ꯊꯤꯗꯦ ꯍꯥꯏꯔꯒꯗ ꯇꯥꯏ, ꯅꯤꯔꯒꯗ ꯄꯤ ꯑꯗꯣ꯫ ꯑꯗꯨꯒꯤ ꯐꯤꯕꯝꯗ ꯁꯨꯝ ꯇꯧꯕ꯫ ꯑꯗꯨꯒꯤ ꯐꯤꯕꯝꯗ ꯁꯨꯝ ꯇꯧꯕꯅꯤꯅ, ꯃꯁꯤꯒꯤ ꯐꯤꯕꯝꯁꯦ ꯑꯩꯗꯤ ꯃꯁꯤ ꯆꯨꯝꯊꯣꯛꯄ ꯆꯨꯝꯕꯅꯦꯅ ꯈꯜꯂꯤ꯫ ꯇ꯭ꯔꯦꯟ ꯂꯥꯛꯄꯗꯣ ꯑꯩꯈꯣꯏ ꯋꯥꯔꯝꯂꯤ welcome ꯇꯧꯏ꯫ ꯑꯗꯣ ꯇ꯭ꯔꯦꯟ ꯂꯥꯛꯄꯒꯤ ꯑꯩꯈꯣꯏꯒꯤ ꯇ꯭ꯔꯦꯟꯒꯤ ꯊꯕꯛ ꯌꯥꯎꯅ ꯅꯦꯁꯅꯦꯜ ꯄ꯭ꯔꯣꯖꯦꯛ ꯃꯌꯥꯝꯗ ꯃꯅꯤꯄꯨꯔꯒꯤ ꯃꯅꯨꯡꯗ ꯀꯅꯥꯒꯨꯝꯕ ꯑꯃꯅ ꯄꯦꯟꯗꯕ ꯅꯨꯡꯉꯥꯏꯇꯕ ꯂꯩꯔꯀꯥꯟꯗ ꯅꯦꯁꯅꯦꯜ ꯄ꯭ꯔꯣꯖꯦꯛ ꯊꯤꯡꯒꯅꯤ, ꯔꯦꯜ ꯂꯝꯕꯤ ꯊꯤꯡꯖꯤꯜꯂꯅꯤ ꯀꯩꯗꯣ, ꯑꯗꯨꯐꯥꯎ ꯑꯩꯈꯣꯏ ꯅꯨꯡꯉꯥꯏꯇꯦꯕ꯫ ꯃꯔꯝꯗꯤ ꯑꯩꯈꯣꯏꯒꯤ ꯑꯣꯏꯅ ꯆꯥꯎꯈꯠꯀꯗꯧꯔꯤꯕ, ꯑꯩꯈꯣꯏꯒꯤ ꯑꯣꯏꯅ ꯂꯩꯒꯗꯧꯔꯤꯕ ꯄꯣꯠꯇꯨ ꯉꯁꯤ ꯊꯤꯡꯖꯤꯟ ꯇꯥꯔꯒꯗꯤ꯫ 2008ꯇꯒꯤ ꯂꯥꯛꯈꯤꯕꯗꯨ 2023 ꯆꯍꯤ ꯀꯌꯥ ꯆꯪꯍꯜꯂꯦ? ꯃꯣꯏꯅ ꯑꯗꯨꯝꯕ ꯍꯤꯟꯗ꯭ꯔꯦꯟꯁ ꯃꯌꯥꯝ ꯑꯃ ꯊꯣꯛꯑꯦ, ꯂꯥꯏꯕꯛ ꯊꯤꯗꯅ ꯇꯨꯄꯨꯜꯒꯤ ꯂꯦꯟꯁ꯭ꯂꯥꯏꯗ ꯑꯃꯁꯨ ꯇꯧꯈ꯭ꯔꯦ, ꯋꯥꯔꯤꯕꯨ ꯍꯥꯏꯔꯤꯕ꯫ ꯑꯗꯣ ꯑꯗꯨꯐꯥꯎꯗ ꯋꯥꯔꯧꯔꯤꯕ ꯑꯩꯈꯣꯏꯅꯦꯕ꯫ ꯕꯠ ꯂꯥꯛꯑꯀꯥꯟꯗ ꯁ꯭ꯇ꯭ꯔꯤꯝꯂꯥꯏꯟ ꯐꯖꯅ ꯇꯧꯕꯤꯗꯅ, ꯂꯂꯣꯟꯕ ꯂꯥꯛꯄ ꯑꯣꯏꯒꯦꯔꯥ, ꯊꯕꯛ ꯁꯨꯕ ꯂꯥꯛꯄ ꯑꯣꯏꯒꯦꯔꯥ, ꯏꯟꯗꯤꯌꯥ ꯃꯅꯨꯡꯗ ꯂꯥꯛꯄ ꯑꯣꯏꯒꯦꯔꯥ, ꯃꯄꯥꯟꯗꯒꯤ ꯂꯥꯛꯄ ꯑꯣꯏꯒꯦꯔꯥ, ꯂꯥꯛꯄꯤꯌꯣꯕ꯫ ꯃꯣꯏ ꯃꯌꯥꯝ ꯂꯥꯛꯄꯤꯅꯕ ꯅꯠꯇ꯭ꯔꯣ ꯇꯨꯔꯤꯁ ꯗꯦꯁꯇꯤꯅꯦꯁꯟ ꯃꯌꯥꯝ ꯁꯦꯝꯃꯤꯁꯤꯕꯣ? ꯃꯌꯥꯝ ꯃꯅꯤꯄꯨꯔꯁꯤ ꯃꯥꯂꯦꯝꯒꯤ ꯃꯤꯌꯥꯝꯒꯤ ꯃꯤꯠꯌꯦꯡꯐꯝ ꯑꯣꯏꯅꯕ ꯅꯠꯇ꯭ꯔꯣ ꯑꯩꯈꯣꯏꯅ ꯉꯁꯤ ꯁꯦꯝꯒꯠꯂꯤꯕ, ꯂꯥꯛ ꯂꯥꯛ ꯆꯪꯗꯅ ꯁꯦꯝꯒꯠꯂꯤꯕ ꯃꯌꯥꯝꯁꯤꯕꯣ? ꯂꯥꯛꯄꯤꯌꯨ, ꯂꯩꯕꯤꯌꯨ, ꯀꯩꯁꯨ ꯀꯥꯏꯗꯦ꯫ ꯕꯠ ꯂꯩꯐꯝ ꯊꯣꯛꯄ ꯃꯇꯝꯗꯨ ꯂꯩꯕꯤꯌꯨ, ꯍꯟꯕꯤꯈꯣ꯫ ꯑꯗꯨꯒ ꯆꯪꯁꯤꯟꯈꯤꯕꯁꯤꯡꯗꯣ ꯊꯣꯛꯄꯤꯔꯛꯎ꯫ ꯑꯗꯨꯅꯦꯕ ꯑꯩꯈꯣꯏꯅ ꯊꯝꯅꯤꯡꯉꯤꯁꯦ꯫ ꯑꯣꯀꯦ, ꯆꯪꯍꯟꯕꯤꯌꯨ ꯑꯃꯗꯤ ꯍꯜꯍꯟꯕꯤꯈꯣ ꯍꯥꯏꯕꯅꯤ꯫ ꯑꯗꯨꯕꯨ ꯆꯪꯉꯛꯎ ꯑꯗꯨꯒ ꯍꯜꯍꯟꯕꯤꯈꯣ ꯍꯥꯏꯕꯗꯨ ꯃꯈꯣꯏꯅ ꯃꯁꯥꯅ ꯆꯪꯖꯔꯛꯄ, ꯃꯁꯥꯅ ꯈꯪꯅ ꯍꯟꯖꯈꯤꯕꯗꯨꯗꯤ ꯈꯔ ꯃꯈꯩ ꯇꯧꯖꯕ ꯇꯥꯔꯒꯁꯨ, ꯇꯧꯔꯣꯏꯗꯕ ꯃꯌꯥꯝ ꯑꯃ ꯃꯐꯝꯁꯤꯗ ꯂꯩꯁꯤꯜꯂꯒꯗꯤ ꯍꯦꯟꯅ ꯐꯩꯌꯦꯅ ꯈꯜꯂꯛꯄꯁꯤꯗꯅ ꯍꯦꯟꯅ ꯑꯣꯄꯣꯔꯆꯨꯅꯤꯇꯤ, ꯍꯦꯟꯅ ꯀꯟꯚꯤꯅꯤꯌꯦꯟꯠ ꯑꯣꯏꯕ ꯃꯌꯥꯝ ꯑꯃ ꯂꯥꯛꯇꯥꯔꯒꯗꯤ ꯃꯤꯑꯣꯏꯁꯤꯡ ꯑꯗꯨꯒꯤ ꯋꯥꯈꯜꯂꯣꯟ ꯍꯣꯡꯉꯛꯇꯣꯏꯅꯤ꯫ ꯃꯔꯝ ꯑꯗꯨꯅ ꯃꯈꯣꯏ ꯍꯟꯅꯤꯡꯉꯛꯇꯕ, ꯆꯪꯈ꯭ꯔꯒ ꯍꯟꯈꯤꯗꯕ, ꯂꯩꯁꯟꯕ ꯌꯥꯅꯅꯕꯒꯤ ꯏꯂꯤꯒꯦꯜ ꯑꯣꯏꯕ ꯃꯑꯣꯡꯗ ꯅꯠꯇ꯭ꯔꯒ ꯇꯣꯉꯥꯟ ꯇꯣꯉꯥꯟꯕ ꯃꯑꯣꯡꯗ ꯃꯐꯝ ꯑꯁꯤꯗ ꯁꯦꯇꯜ ꯇꯧꯕ ꯌꯥꯅꯕꯒꯤ ꯂꯝꯕꯤꯁꯤꯡ ꯊꯤꯔꯛ ꯇꯥꯔꯒꯗꯤ ꯑꯩꯈꯣꯏꯒꯤ ꯂꯝꯗꯝꯁꯤꯒꯤ ꯀꯜꯆꯔ, ꯂꯝꯗꯝꯁꯤꯒꯤ ꯏꯀꯣꯅꯣꯃꯤ, ꯂꯝꯗꯝ ꯑꯁꯤꯒꯤ ꯄꯣꯂꯤꯇꯤꯗ ꯌꯥꯝ ꯆꯥꯎꯅ ꯑꯍꯣꯡꯕ ꯂꯥꯛꯄ, ꯂꯝꯗꯝ ꯑꯁꯤꯒꯤ ꯃꯤꯌꯥꯝꯅ ꯃꯥꯏꯅꯣꯔꯤꯇꯤ ꯑꯣꯏꯔꯛꯄ ꯌꯥꯕ ꯅꯨꯡꯅꯥꯡꯕ ꯃꯌꯥꯝ ꯃꯈꯜ ꯃꯈꯜꯅꯤ ꯍꯥꯏꯕ ꯇꯥꯔꯦ꯫ ꯑꯗꯨꯕꯨ ꯍꯥꯏꯔꯤꯕ ꯅꯨꯡꯅꯥꯡꯕ ꯃꯌꯥꯝꯁꯤꯡ ꯑꯁꯤ ꯑꯣꯏꯔꯛꯇꯅꯕꯒꯤꯗꯃꯛꯇ ꯍꯧꯖꯤꯛ ꯂꯩꯉꯥꯛꯅ ꯑꯣꯜꯔꯦꯗꯤ 2019ꯒꯤ ꯒꯥꯏꯗꯂꯥꯏꯟꯒꯤ ꯃꯈꯥꯗ 2020ꯒꯤ ꯖꯅꯋꯥꯔꯤ ꯇꯥꯡ 1ꯗꯒꯤ ꯏꯟꯅꯔ ꯂꯥꯏꯟ ꯄꯔꯃꯤꯠ ꯁꯤꯁꯇꯦꯝ ꯆꯠꯅꯔꯤꯕꯁꯤ ꯅꯤꯡꯊꯤꯅ ꯃꯁꯤ ꯆꯠꯅꯕ ꯇꯥꯔꯒꯗꯤ, ꯃꯥꯒꯤ ꯑꯣꯏꯐꯝ ꯊꯣꯛꯄ ꯁ꯭ꯄꯤꯔꯤꯠꯇ ꯆꯠꯅꯕ ꯇꯥꯔꯒꯗꯤ, ꯑꯗꯨꯒ ꯔꯦꯜꯋꯦ ꯂꯥꯏꯟꯁꯤꯅ ꯏꯝꯐꯥꯜ ꯌꯧꯔꯛꯇ꯭ꯔꯤꯉꯩꯁꯤꯗ ꯑꯩꯈꯣꯏꯅ ꯅꯤꯡꯊꯤꯅ ꯄ꯭ꯔꯦꯛꯇꯤꯁ ꯇꯧꯗꯅ ꯌꯥꯝꯅ ꯁ꯭ꯇ꯭ꯔꯣꯡ ꯑꯣꯏꯕ ILP ꯑꯃꯒ ꯂꯣꯏꯅꯅ ꯌꯥꯝ ꯁ꯭ꯇ꯭ꯔꯣꯡ ꯑꯣꯏꯕ ꯂꯦꯟ ꯁꯦꯜ ꯑꯦꯟ ꯀꯩ ꯍꯥꯏꯕ ꯇꯥꯔꯦ, ꯄꯔꯆꯦꯁꯀꯤ ꯑꯩꯈꯣꯏꯒꯤ ꯅꯤꯌꯝꯅꯆꯤꯡꯕ ꯍꯟꯗꯛ ꯑꯩꯈꯣꯏꯒꯤ NOC ꯌꯥꯎꯗ꯭ꯔꯒꯗꯤ, ꯃ꯭ꯌꯨꯅꯤꯁꯤꯄꯥꯂꯤꯇꯤꯒꯤ ꯅꯠꯇ꯭ꯔꯒ ꯒ꯭ꯔꯥꯝ ꯄꯟꯆꯥꯌꯠꯀꯤ NOC ꯌꯥꯎꯗ꯭ꯔꯒꯗꯤ ꯂꯝ ꯂꯩꯕ ꯌꯣꯟꯕ ꯌꯥꯗꯕꯒꯤ ꯋꯥꯐꯝꯅꯆꯤꯡꯕ ꯂꯥꯛꯏꯕ ꯃꯁꯤ ꯅꯤꯡꯊꯤꯅ ꯏꯟ ꯇꯣꯇꯣ ꯄ꯭ꯔꯦꯛꯇꯤꯀꯦꯜꯂꯤ ꯃꯁꯤ ꯄ꯭ꯔꯦꯛꯇꯤꯁ ꯇꯧꯗꯅꯒ ꯂꯩ ꯇꯥꯔꯒꯗꯤ, ILPꯒꯁꯦ ꯅꯤꯡꯊꯤꯅ ꯆꯦꯛ ꯇꯧꯕ, ꯀꯅꯥ ꯀꯅꯥ ꯆꯪꯈ꯭ꯔꯦ, ꯃꯥꯒꯤ ꯃꯇꯝ ꯂꯣꯏꯔꯕ ꯂꯣꯏꯗ꯭ꯔꯤꯕ꯭ꯔꯥ, ꯃꯁꯤꯒꯤ ꯑꯣꯇꯣꯃꯦꯁꯟ SMSꯀ ꯊꯥꯕ, ꯃꯇꯝ ꯆꯥꯅ ꯇꯧꯍꯟꯕ, ꯁꯨꯝꯕ ꯃꯌꯥꯝꯁꯦ ꯅꯤꯡꯊꯤꯅ ꯑꯣꯇꯣꯃꯦꯠ ꯇꯧꯔꯒ ꯂꯩꯖ ꯇꯥꯔꯒꯗꯤ ꯑꯩꯈꯣꯏꯒꯤ ꯇ꯭ꯔꯦꯟꯁꯤ ꯌꯧꯔꯛꯄ ꯃꯇꯝꯗ ꯃꯅꯤꯄꯨꯔ ꯃꯤꯌꯥꯝꯗ ꯈꯔ ꯃꯈꯩꯗꯤ ꯃꯁꯤꯗ ꯂꯩꯔꯤꯕ ꯑꯦꯄ꯭ꯔꯤꯍꯦꯟꯁꯟꯁꯤ ꯍꯟꯊꯗꯧ ꯃꯥꯜꯂꯤ꯫ ꯑꯗꯨꯕꯨ ꯇ꯭ꯔꯦꯟ ꯂꯥꯛꯄ ꯃꯇꯝꯗ ꯂꯝꯗꯝꯁꯤꯒꯤ ꯆꯥꯎꯈꯠ ꯊꯧꯔꯥꯡ ꯃꯌꯥꯝꯗꯤ ꯂꯥꯛꯇꯣꯔꯦ, ꯑꯗꯨꯕꯨ ꯆꯥꯎꯈꯠ ꯊꯧꯔꯥꯡꯁꯤꯒ ꯂꯣꯏꯅꯅ ꯂꯝꯗꯝꯁꯤꯒꯤ ꯃꯤꯌꯥꯝꯁꯨ ꯍꯦꯟꯅ ꯄ꯭ꯔꯣꯁꯄꯔ ꯑꯣꯏꯕ, ꯂꯝꯗꯝꯁꯤꯒꯤ ꯀꯜꯆꯔ ꯑꯥꯏꯗꯦꯟꯇꯤꯇꯤ ꯃꯌꯥꯝꯁꯤ ꯉꯥꯛꯅꯕ ꯊꯝꯖꯕ ꯉꯝꯅꯕꯒꯤꯗꯃꯛꯇꯁꯨ ꯂꯩꯉꯥꯛꯀꯤ ꯌꯥꯝ ꯆꯥꯎꯕ responsibility, at the same time ꯃꯤꯌꯥꯝꯁꯨ ꯄꯨꯟꯅ ꯃꯤꯀꯞ ꯊꯣꯛꯃꯤꯟꯅꯔꯒ ꯂꯩꯉꯥꯛꯀꯤ ꯈꯣꯡꯖꯪꯁꯤ ꯍꯦꯟꯅ ꯅꯠꯇ꯭ꯔꯒ ꯂꯩꯉꯥꯛꯀꯤ ꯄꯣꯂꯤꯁꯤ ꯄ꯭ꯔꯣꯒ꯭ꯔꯥꯝꯁꯤ ꯍꯦꯟꯅ ꯁ꯭ꯇ꯭ꯔꯦꯡꯊꯟ ꯇꯧꯅꯕ ꯍꯣꯠꯅꯕꯁꯨ ꯃꯊꯧ ꯇꯥꯏ ꯍꯥꯏꯕꯒꯤ ꯅꯣꯠꯁꯤꯗ ꯉꯁꯤꯒꯤ ꯃꯅꯨꯡ ꯍꯨꯠꯅꯒꯤ ꯊꯧꯔꯝꯁꯤ ꯃꯇꯥꯡ ꯆꯥꯅ ꯂꯣꯏꯁꯤꯟꯖꯔꯒꯦ꯫ ꯉꯁꯤꯒꯤ ꯊꯧꯔꯝꯁꯤꯗ ꯑꯣꯖꯥ ꯁꯦꯀꯦꯟ, ꯑꯣꯖꯥ ꯆꯤꯡꯂꯦꯟ ꯑꯃꯗꯤ ꯑꯣꯖꯥ ꯙꯅꯕꯤꯔꯅ ꯂꯦꯡꯕꯤꯔꯛꯇꯨꯅ ꯊꯧꯔꯝꯁꯤꯕꯨ ꯊꯋꯥꯏ ꯍꯥꯞꯄꯤꯈꯤꯕ ꯑꯃꯗꯤ ꯃꯄꯨꯡ ꯐꯥꯍꯟꯕꯒꯤꯗꯃꯛꯇ ꯄꯦꯅꯦꯂꯤꯁ ꯑꯍꯨꯝꯃꯛꯄꯨ ꯑꯔꯣꯏꯕꯁꯤꯗ ꯑꯃꯨꯛ ꯍꯟꯅ ꯊꯥꯒꯠꯆꯕ ꯐꯣꯡꯗꯣꯛꯆꯔꯤ꯫ Appreciate your joining. ꯃꯁꯤꯅ ꯉꯁꯤꯒꯤ ꯃꯅꯨꯡ ꯍꯨꯠꯅꯒꯤ ꯊꯧꯔꯝ ꯑꯁꯤꯒꯤ ꯑꯦꯗꯤꯁꯟ ꯑꯁꯤ ꯀꯔꯝ ꯇꯧꯕꯤꯕꯒꯦ ꯑꯩꯈꯣꯏꯗ ꯈꯟꯕꯤꯔꯛꯄ ꯌꯥꯒꯅꯤ꯫ ꯑꯩꯈꯣꯏ ꯃꯦꯜ ID impacttvnews@gmail.com ꯅꯠꯇ꯭ꯔꯒ ꯑꯩꯈꯣꯏꯒꯤ ꯐꯦꯁꯕꯨꯛ ꯄꯦꯖ www.facebook.com/impactvmanipurꯗ ꯖꯣꯏꯟ ꯇꯧꯕꯤꯔꯒ ꯀꯣꯃꯦꯟ ꯑꯃꯗꯤ ꯐꯤꯗꯕꯦꯛ ꯊꯥꯕꯤꯔꯛꯄ ꯌꯥꯒꯅꯤ꯫ Well, ladies and gentlemen, thank you so much for joining us from the other side of the screen. Until next time, this is Raj Ratum signing off. ꯈꯨꯔꯨꯝꯖꯔꯤ꯫ ꯇꯥꯏꯕꯪ ꯃꯄꯨꯗ ꯈꯨꯔꯨꯝꯖꯕꯒ ꯂꯣꯏꯅꯅ ꯄꯥꯎꯖꯦꯟꯖꯔꯤ꯫ ꯃꯥꯂꯦꯝ ꯇꯥꯏꯕꯪꯄꯥꯜ ꯑꯁꯤꯗ ꯑꯩꯈꯣꯏ ꯈ꯭ꯋꯥꯏꯒꯤ ꯏꯔꯛꯇ ꯇꯤꯜꯂꯝꯕ ꯅꯥꯎꯔꯤꯌꯥ ꯄꯥꯈꯪ ꯂꯥꯛꯄ ꯀꯦꯟꯗ꯭ꯔ